ꯈꯨꯔꯨꯝꯖꯔꯤ, ꯄꯨꯝꯅꯃꯛꯄꯨ ꯇꯔꯥꯝꯅ ꯑꯣꯛꯆꯔꯤ꯫ ꯉꯁꯤ ISCOM discussion ꯇꯥꯏꯝꯅ ꯊꯝꯖꯒꯗꯧꯔꯤꯕ ꯇꯣꯄꯤꯛ, ꯁꯦꯀ꯭ꯔꯦꯠ ꯑꯦꯖꯦꯟꯗꯥ, ꯃꯁꯤꯕꯨ ꯈꯟꯅꯅꯕꯒꯤꯗꯃꯛꯇ ꯂꯦꯡꯁꯤꯟꯕꯤꯒꯗꯕ ꯏꯀꯥꯏ ꯈꯨꯝꯅꯖꯔꯕ ꯒꯦꯁꯁꯤꯡ ꯍꯧꯖꯤꯛ ꯍꯧꯖꯤꯛ ꯑꯩꯒꯤ ꯌꯦꯠꯇ ꯑꯅꯤꯃꯛ ꯂꯦꯡꯁꯤꯟꯗꯨꯅ ꯂꯩꯕꯤꯔꯦ꯫ ꯇꯔꯥꯝꯅ ꯑꯣꯛꯆꯒꯦ꯫ ꯑꯍꯥꯟꯕꯃꯛꯇꯗ ꯁꯥꯟꯇ ꯅꯍꯥꯛꯄꯝ, ꯁꯦꯀ꯭ꯔꯦꯇꯔꯤ, UCM꯫ ꯑꯣꯖꯥ ꯁꯥꯟꯇꯕꯨ ꯑꯍꯥꯟꯕꯗ ꯇꯔꯥꯝꯅ ꯑꯣꯛꯆꯔꯤ, ꯏꯀꯥꯏ ꯈꯨꯝꯅꯖꯔꯤ꯫ ꯊꯥꯒꯠꯆꯔꯤ꯫ ꯃꯊꯪꯗ ꯗꯥꯛꯇꯔ ꯀꯤꯔꯟ ꯌꯦꯟꯗ꯭ꯔꯦꯝꯕꯝ, ꯁꯣꯁꯤꯌꯦꯜ ꯑꯦꯛꯇꯤꯚꯤꯁ, ꯑꯣꯖꯥ ꯀꯤꯔꯟꯕꯨꯁꯨ ꯇꯔꯥꯝꯅ ꯑꯣꯛꯆꯔꯤ, ꯏꯀꯥꯏ ꯈꯨꯝꯅꯖꯔꯤ꯫ ꯊꯥꯒꯠꯆꯔꯤ꯫ ꯑꯍꯥꯟꯕꯁꯦ ꯑꯩ ꯁꯥꯟꯇ ꯅꯍꯥꯛꯄꯝ, ꯁꯦꯀ꯭ꯔꯦꯇꯔꯤ, UCMꯗ ꯂꯥꯛꯆꯒꯦ꯫ ꯑꯩꯈꯣꯏꯅ MPCCꯅ ꯁꯤꯟꯕ, ꯑꯩꯈꯣꯏ ꯁꯤꯜꯂꯒ ꯄꯥꯡꯊꯣꯛꯈꯤꯕ ꯊꯧꯔꯝ ꯑꯃꯈꯛ, ꯍꯥꯏꯕꯗꯤ ꯐꯥꯗꯔ ꯑꯣꯐ the nation Mahatma ꯒꯥꯟꯙꯤꯖꯤꯒꯤ 155 ꯁꯨꯔꯕ ꯃꯄꯣꯛ ꯀꯨꯝꯑꯣꯟ ꯑꯃꯗꯤ ꯄ꯭ꯔꯥꯏꯝ ꯃꯤꯅꯤꯁꯇꯔ ꯑꯣꯏꯔꯝꯕ ꯂꯥꯜ ꯕꯍꯥꯗꯨꯔ ꯁꯥꯁꯇ꯭ꯔꯤꯒꯤ 120ꯁꯨꯕ ꯃꯄꯣꯛ ꯀꯨꯝꯑꯣꯟ ꯊꯧꯔꯝꯗ CLPꯒꯤ ꯂꯤꯗꯔ, ꯍꯥꯟꯅꯒꯤ ꯆꯤꯐ ꯃꯤꯅꯤꯁꯇꯔ ꯑꯣꯏꯕꯤꯔꯝꯕ, ꯐꯣꯔꯃꯔ ꯆꯤꯐ ꯃꯤꯅꯤꯁꯇꯔ ꯑꯣ ꯏꯕꯣꯕꯤꯅ ꯃꯅꯤꯄꯨꯔꯗ ꯊꯣꯛꯂꯤꯕ ꯍꯥꯠꯅ ꯁꯨꯅꯕꯒꯤ ꯏꯔꯥꯡ ꯑꯁꯤ ꯊꯥ 17 ꯐꯥꯔꯛꯂꯕ ꯐꯥꯎꯕ ꯋꯥꯔꯣꯏꯁꯤꯟ ꯑꯃ ꯄꯨꯔꯛꯄ ꯉꯝꯗ꯭ꯔꯤꯕ ꯑꯁꯤ ꯏꯟꯗꯤꯌꯥ ꯑꯃꯁꯨꯡ ꯃꯅꯤꯄꯨꯔ ꯂꯩꯉꯥꯛꯀꯤ ꯑꯔꯣꯟꯕ ꯑꯦꯖꯦꯟꯗꯥ ꯂꯩꯕ꯭ꯔꯥ? ꯃꯗꯨꯒꯤ ꯃꯈꯥꯗ ꯃꯅꯤꯄꯨꯔꯒꯤ ꯃꯤꯌꯥꯝ ꯀꯌꯥꯝ ꯀꯨꯏꯅ ꯋꯥꯍꯟꯈꯤꯒꯗꯧꯔꯤꯕꯅꯣ ꯍꯥꯏꯕ ꯍꯤꯔꯝꯁꯤꯗ ꯊꯝꯖꯕ ꯇꯣꯄꯤꯛꯅꯤ꯫ ꯑꯗꯨꯅ ꯑꯩꯈꯣꯏꯅ ꯉꯁꯤ ꯊꯝꯖꯔꯤꯕ ꯁꯦꯀ꯭ꯔꯦꯠ ꯑꯦꯖꯦꯟꯗꯥ ꯑꯍꯥꯟꯕꯒꯤ ꯑꯣꯏꯅ ꯀꯃꯥꯏꯅ ꯊꯝꯕꯤꯅꯤ? ꯀꯃꯥꯏꯅ? ꯁꯦꯀ꯭ꯔꯦꯠ ꯑꯦꯖꯦꯟꯗꯥ ꯀꯣꯏꯁꯟ ꯑꯣꯏꯅ ꯍꯪꯕꯤꯔꯛꯑꯗꯤ ꯐꯗꯝꯅꯦ꯫ ꯑꯩꯒꯤ ꯑꯣꯄꯤꯅꯤꯌꯟ ꯑꯣꯏꯅ ꯍꯥꯟꯅ ꯂꯧꯕꯁꯦ ꯈꯤꯇꯪ ꯀꯩ ꯍꯥꯏꯅꯤꯀꯣ, ꯀꯩ ꯍꯥꯏꯅꯤ, ꯑꯩꯈꯣꯏꯅ ꯁꯔꯀꯥꯔꯒꯤ ꯃꯊꯛꯇ ꯉꯥꯡꯁꯤꯟꯕ ꯈꯣꯠꯆꯟꯕ ꯍꯥꯏꯅ ꯑꯃꯨꯛ ꯆꯠꯈ꯭ꯔꯗꯤ ꯁꯨꯝ ꯅꯨꯡꯉꯥꯏꯇꯦꯗꯅꯀꯣ꯫ CLP ꯂꯤꯗꯔꯅ ꯊꯝꯃꯛꯏꯕ ꯋꯥꯐꯝꯁꯦ ꯃꯁꯤ ꯀꯔꯝꯍꯥꯏꯅ ꯐꯣꯡꯗꯣꯛꯄꯤꯅꯤꯡꯒꯦ? CLP ꯂꯤꯗꯔꯅ ꯊꯝꯃꯛꯏꯕ ꯋꯥꯐꯝꯗꯨ ꯃꯌꯥꯝ ꯂꯣꯏꯅ ꯑꯗꯨꯝ ꯈꯜꯂꯤꯕ ꯆꯞ ꯃꯥꯟꯅꯅ ꯈꯜꯂꯦ ꯍꯥꯏꯇꯥꯔꯦꯀꯣ꯫ ꯀꯩꯒꯤꯅꯣ ꯍꯥꯏꯗꯤ ꯊꯥ 16 ꯐꯥꯔꯛꯑꯕ, ꯌꯥꯝ ꯌꯥꯝꯈ꯭ꯔꯦ ꯁꯤꯗ ꯍꯥꯏꯕ ꯌꯥꯔꯤꯁꯦꯀꯣ꯫ ꯀꯩꯒꯤꯅꯣ ꯍꯥꯏꯗꯤ ꯁꯦ ꯉꯔꯥꯡ ꯅꯍꯥꯟ ꯑꯥꯔꯃꯤ ꯆꯤꯐꯀꯤ ꯁ꯭ꯇꯦꯠꯃꯦꯟ ꯀꯣ, ꯑꯩꯈꯣꯏ UCMꯅ ꯉꯔꯥꯡꯁꯨ ꯑꯩꯈꯣꯏ ꯄ꯭ꯔꯁꯤꯗꯦꯟꯠꯅ ꯍꯥꯏꯗꯨꯅꯤ, ꯉꯁꯥꯏꯒꯤ ꯑꯥꯔꯃꯤ ꯆꯤꯐꯁꯤꯅ ꯂꯥꯛꯑꯝꯕ ꯃꯣꯏꯗ ꯏꯟꯐꯣꯔꯃꯦꯁꯟ ꯐ꯭ꯂꯣꯁꯦ ꯈꯔ ꯋꯥꯠꯄ ꯃꯥꯜꯂꯦ꯫ ꯑꯗꯨꯅ ꯉꯁꯥꯏꯒꯤ ꯏꯟꯇꯦꯜꯁꯤꯗ ꯀꯃꯥꯏꯅ ꯂꯩꯒꯦꯗ ꯑꯩꯈꯣꯏꯒꯤ ꯄꯣꯂꯤꯇꯤꯀꯦꯜꯂꯤ ꯉꯥꯡꯕ ꯌꯥꯗꯕ ꯒ꯭ꯔꯨꯞ ꯑꯃꯅꯁꯨ ꯑꯗꯨꯝ ꯄꯣꯂꯤꯇꯤꯀꯦꯜꯂꯤ ꯉꯥꯡꯈꯠꯂꯛꯑꯦꯕ ꯍꯧꯖꯤꯛ ꯏꯟꯗꯤꯌꯥꯒꯤ ꯁꯤꯅꯣ ꯀꯩꯅꯣꯁꯤꯗꯀꯣ, ꯑꯦꯁꯤꯌꯥ ꯍꯧꯖꯤꯛ ꯂꯩꯔꯤꯕ ꯏꯁꯨꯁꯤꯗꯀꯣ꯫ ꯀꯃꯥꯏꯅ ꯇꯧꯒꯦ ꯍꯥꯏ ꯀꯥꯟꯗ ꯑꯩꯈꯣꯏꯒꯤ ꯀꯩꯅꯣꯁꯤꯅ ꯑꯥꯔꯃꯤ ꯆꯤꯐ ꯀꯥꯏꯁꯤꯗꯤ ꯌꯥꯝ ꯉꯥꯡꯕ ꯌꯥꯗꯦꯕ꯫ ꯄꯣꯂꯤꯇꯤꯀꯦꯜꯂꯤ ꯃꯥ ꯌꯥꯝ ꯉꯥꯡꯉꯣꯏꯗꯕꯅꯤ꯫ ꯄꯣꯂꯤꯇꯤꯀꯦꯜ ꯁ꯭ꯇꯦꯠꯃꯦꯟ ꯄꯤꯕꯁꯦ ꯑꯥꯔꯃꯤ ꯆꯤꯐꯀꯤ ꯃꯊꯧ ꯅꯠꯇꯦꯕꯀꯣ꯫ ꯃꯥꯗꯤ ꯖꯁ ꯖꯦꯅꯔꯦꯜꯂꯤ ꯁꯦꯀ꯭ꯌꯨꯔꯤꯇꯤ, ꯑꯗꯨꯁꯨ ꯌꯥꯝ ꯉꯥꯡꯕ ꯌꯥꯗꯦ꯫ ꯃꯔꯝꯗꯤ ꯃꯥꯅ ꯆꯤꯐ ꯑꯣꯐ ꯑꯥꯔꯃꯤ ꯁ꯭ꯇꯥꯐꯅꯤꯅ ꯃꯥꯒꯤ ꯂꯤꯛ ꯑꯣꯏꯕ ꯑꯣꯏꯗꯕ ꯍꯥꯏꯕ ꯂꯩꯀꯣ꯫ ꯁꯤ ꯌꯦꯡꯗꯣꯏꯁꯤ ꯀꯩꯅꯣ ꯍꯥꯏ ꯀꯥꯟꯗ ꯑꯩꯈꯣꯏ ꯁꯤꯗ ꯉꯁꯥꯏꯒꯤ ꯑꯁꯥꯝ ꯔꯥꯏꯐꯜꯒ ꯑꯩꯈꯣꯏꯒ ꯀꯣꯟꯐ꯭ꯂꯤꯛ ꯂꯩꯔꯝꯕꯗꯒꯤ ꯍꯧꯖꯤꯛ ꯑꯥꯔꯃꯤꯒ ꯑꯃꯨꯛ ꯑꯣꯟꯈꯠꯂꯛꯑꯦ꯫ ꯑꯣꯟꯈꯠꯂꯛꯄꯁꯤ ꯀꯅꯥꯅ ꯀꯅꯥꯗ ꯀꯔꯤ ꯉꯥꯡꯍꯜꯂꯤꯅꯣ, ꯒꯣꯔꯃꯦꯟꯅ ꯀꯔꯤ ꯉꯥꯡꯉꯤ, ꯑꯗꯒꯤ ꯉꯥꯡꯉꯤꯕ ꯁ꯭ꯇꯦꯠꯃꯦꯟꯁꯤꯡꯁꯦ ꯑꯃꯠꯇ ꯃꯥꯟꯅꯔꯛꯇꯕꯁꯦꯀꯣ꯫ ꯑꯩꯈꯣꯏꯒꯤ ꯁ꯭ꯇꯦꯠꯀꯤ ꯍꯣꯝꯁꯤꯅ ꯑꯃꯨꯛ ꯀꯩꯅꯣꯗ, ꯑꯩꯈꯣꯏꯒꯤ ꯀꯩꯅꯣꯗ, NIAꯗ ꯗ꯭ꯔꯣꯟ ꯕꯣꯝꯕꯤꯡꯒꯤ ꯃꯇꯥꯡꯗ ꯁꯤꯟꯅꯔꯅꯤ ꯈꯣꯠꯂꯅꯤꯅ ꯍꯥꯏ, ꯃꯣꯏꯅ ꯑꯃꯨꯛ ꯗ꯭ꯔꯣꯟ ꯕꯣꯝꯕꯤꯡ ꯇꯧꯗꯦ ꯑꯃꯨꯛ ꯍꯥꯏ꯫ ꯑꯗꯒꯤ ꯁꯣꯝ ꯅꯥꯀꯟꯗ ꯃꯤꯗꯤꯌꯝ ꯔꯦꯟꯖ ꯔꯣꯀꯦꯠ ꯁꯤꯖꯤꯟꯅꯔꯦꯅ ꯑꯃꯨꯛ ꯇꯧꯏ, ꯑꯗꯩ ꯃꯣꯏꯅ ꯑꯃꯨꯛ ꯔꯣꯀꯦꯠ ꯁꯤꯖꯤꯟꯅꯕ ꯂꯩꯇꯦ ꯑꯃꯨꯛ ꯍꯥꯏ꯫ ꯑꯗꯣ ꯉꯁꯥꯏꯒꯤ ꯁ꯭ꯇꯦꯠ ꯒꯣꯔꯃꯦꯟꯁꯤꯒ ꯁꯦꯟꯇꯔꯁꯤꯒ ꯈꯔ ꯅꯥꯛꯄꯥꯛ ꯇꯥꯕꯒꯤ ꯃꯑꯣꯡ ꯑꯃ ꯍꯥꯏꯇꯥꯔꯦꯀꯣ, ꯅꯥꯛꯄꯥꯛ ꯇꯥꯕꯒꯤ ꯃꯑꯣꯡ ꯑꯃ ꯃꯥꯟꯕ ꯑꯃ ꯎꯏ꯫ ꯑꯗꯨꯕꯨ ꯇꯧꯕꯕꯨ ꯑꯩꯈꯣꯏꯒꯤ ꯁ꯭ꯇꯦꯠ ꯒꯣꯔꯃꯦꯟꯁꯦ, ꯑꯩꯅ ꯈꯟꯕꯗ ꯃꯅꯤꯄꯨꯔ ꯍꯥꯏꯔꯤꯕ ꯁ꯭ꯇꯦꯠꯁꯤꯒꯤ ꯁꯔꯀꯥꯔꯁꯦ, ꯀꯩꯅꯣꯁꯤꯅ, ꯁꯦꯟꯇ꯭ꯔꯦꯜ ꯒꯣꯔꯃꯦꯟꯁꯤꯅ ꯃꯋꯥꯁꯦ ꯏꯔꯧ ꯂꯧꯗꯕ ꯃꯥꯜꯂꯦ꯫ ꯍꯥꯏꯕꯗꯤ ꯀꯩꯒꯤꯅꯣ ꯍꯥꯏꯀꯥꯟꯗ ꯃꯁꯤ ꯀꯩꯅꯣꯒꯤ ꯅꯠꯇꯦ, BJP ꯂꯩꯉꯥꯛꯀꯤ ꯋꯥꯁꯨ ꯅꯠꯇꯦ, ꯀꯣꯡꯒ꯭ꯔꯦꯁ ꯄꯥꯜꯂꯤꯉꯩꯗꯁꯨꯅꯦ꯫ ꯍꯧꯖꯤꯛꯁꯨ UNCꯒꯤ ꯍꯧꯖꯤꯛ ꯇ꯭ꯔꯤꯄꯥꯔꯇꯥꯏꯠ ꯇꯣꯛ ꯆꯠꯊꯔꯤ꯫ ꯇ꯭ꯔꯤꯄꯥꯔꯇꯥꯏꯠ ꯉꯥꯛꯇꯅꯦ ꯑꯩꯈꯣꯏꯁꯨ ꯆꯠꯊꯔꯤꯁꯦ꯫ ꯑꯩꯈꯣꯏ ꯒꯣꯔꯃꯦꯟꯒ ꯃꯣꯏꯒ ꯋꯥꯔꯤ ꯁꯥꯟꯅꯔꯒ ꯁꯦꯇꯜꯃꯦꯟ ꯄꯨꯔꯛꯄ ꯌꯥꯕ ꯑꯦꯅꯤ ꯒ꯭ꯔꯨꯞ ꯅꯠꯇ꯭ꯔꯒ ꯑꯦꯅꯤ ꯀꯝꯃꯨꯅꯤꯇꯤ ꯑꯝꯇ ꯂꯩꯇꯦ ꯁꯤꯗꯩꯗꯀꯣ꯫ ꯍꯧꯖꯤꯛ ꯑꯩꯈꯣꯏ ꯃꯅꯤꯄꯨꯔꯗ ꯑꯦꯅꯤꯊꯤꯡ ꯆꯠꯊꯕꯁꯦ ꯇ꯭ꯔꯤꯄꯥꯔꯇꯥꯏꯠꯅꯤ꯫ ꯑꯩꯈꯣꯏꯒꯤ ꯒꯣꯔꯃꯦꯟꯁꯤꯒ ꯑꯦꯅꯤ ꯒ꯭ꯔꯨꯞꯀ, UNC ꯑꯣꯏꯒꯦꯔꯥ, ꯑꯦꯅꯤꯕꯗꯤ ꯑꯣꯏꯁꯅꯨ, ꯇ꯭ꯔꯤꯄꯥꯔꯇꯥꯏꯠ ꯉꯥꯛꯇꯅꯦ꯫ ꯑꯗꯨꯅ ꯉꯁꯥꯏꯒꯤ ꯀꯥꯡꯂꯨꯞ ꯑꯃ, ꯒ꯭ꯔꯨꯞ ꯑꯃꯒ ꯋꯥꯔꯤ ꯁꯥꯕ ꯃꯇꯝꯗ, ꯒ꯭ꯔꯨꯞ ꯑꯃꯒ ꯋꯥꯔꯤ ꯁꯥꯕꯗ ꯑꯩꯈꯣꯏ ꯂꯩꯉꯥꯛꯁꯤꯒꯤ ꯑꯣꯅꯔ ꯑꯦꯟ ꯗꯤꯒꯅꯤꯇꯤꯁꯦ ꯀꯗꯥꯏꯗ ꯂꯩꯔꯒ ꯋꯥꯔꯤ ꯁꯥꯔꯤꯅꯣ ꯍꯥꯏꯕ ꯄꯣꯠꯇꯨꯅꯤ ꯂꯥꯛꯀꯗꯣꯏꯁꯦ꯫ ꯑꯗꯩ ꯉꯁꯤ ꯉꯔꯥꯡ ꯑꯉꯥꯡ ꯑꯅꯤ ꯊꯥꯗꯣꯛꯈꯤꯕꯒꯤ ꯊꯧꯗꯣꯛꯁꯦꯀꯣ, ꯁꯤꯒꯤ ꯑꯉꯥꯡ ꯑꯅꯤ ꯊꯥꯗꯣꯛꯈꯤꯕꯒꯤ ꯊꯧꯗꯣꯛꯁꯤꯗꯁꯨ ꯑꯗꯨꯝ ꯌꯦꯡꯉꯀꯥꯟꯗꯀꯣ, ꯁꯤꯗꯁꯨ ꯁꯨꯝ ꯀꯩꯅꯣ ꯑꯣꯏꯔꯦ ꯍꯥꯏꯇꯥꯔꯦ, ꯑꯗꯨꯝ ꯑꯩꯈꯣꯏꯒꯤ ꯀꯩꯅꯣ ꯑꯣꯏꯔꯦ, ꯀꯩ ꯍꯥꯏꯅꯤꯀꯣ, ꯁꯤꯗꯁꯨ ꯑꯗꯨꯝ ꯃꯣꯏꯒꯤ ꯀꯣꯇꯨꯒꯤ ꯁ꯭ꯇꯦꯠꯃꯦꯟ ꯑꯃ ꯍꯧꯖꯤꯛꯀꯤ ꯚꯥꯏꯔꯦꯜ ꯌꯥꯝ ꯀꯟꯅ ꯆꯠꯂꯤꯁꯦ, ꯃꯁꯤꯗꯁꯨ ꯃꯣꯏꯅ ꯎꯠꯂꯤ, ꯃꯣꯏꯅ ꯍꯥꯏꯗꯣ DGꯒ ꯍꯥꯟꯅ ꯋꯥꯔꯤ ꯁꯥꯟꯅꯔꯦ꯫ ꯑꯗꯣ DGꯒ ꯋꯥꯔꯤ ꯁꯥꯟꯅꯕꯗ ꯃꯥꯅ ꯁ꯭ꯇꯦꯠꯀꯤ DGꯅꯤꯅ ꯃꯥꯅ ꯁꯣꯜꯕ ꯇꯧꯕ ꯉꯝꯗꯕꯅꯤꯅ, ꯀꯩꯅꯣ, ꯁꯦꯟꯇꯔ ꯏꯟꯇꯔꯚꯦꯟꯁꯟ ꯇꯧꯔꯀꯥꯟꯗ ꯑꯩꯈꯣꯏ ꯉꯁꯤꯒꯤ ꯁꯣꯂꯨꯁꯟꯁꯦ ꯄꯨꯔꯛꯈꯤꯕꯅꯦ ꯍꯥꯏꯕꯅꯦ꯫ ꯑꯗꯨꯅ ꯁ꯭ꯇꯦꯠꯀꯤ ꯒꯣꯔꯃꯦꯟꯁꯤꯒꯤ ꯗꯤꯒꯅꯤꯇꯤ ꯑꯦꯟ ꯑꯣꯅꯔꯁꯦ, ꯃꯁꯤ ꯌꯥꯝ ꯀ꯭ꯋꯦꯁꯅꯦꯕꯜ ꯑꯣꯏꯌꯦꯅ ꯑꯍꯥꯟꯕꯩ ꯔꯥꯎꯟꯁꯦ ꯁꯨꯃꯥꯏꯅ ꯊꯝꯖꯒꯦ꯫ ꯌꯥꯝ ꯅꯨꯡꯉꯥꯏꯖꯩ꯫ ꯃꯊꯪꯁꯦ ꯑꯩ ꯑꯣꯖꯥ ꯀꯤꯔꯟꯗ ꯂꯥꯛꯆꯒꯦ, ꯁꯣꯁꯤꯌꯦꯜ ꯑꯦꯛꯇꯤꯚꯤꯁꯇ ꯂꯥꯛꯆꯒꯦ꯫ ꯑꯣꯖꯥ, ꯍꯥꯏꯔꯤꯕ ꯑꯩꯈꯣꯏ MPCCꯅ ꯁꯤꯟꯈꯤꯕ, ꯑꯩꯈꯣꯏ ꯄꯥꯡꯊꯣꯛꯈꯤꯕ ꯊꯧꯔꯝ, ꯍꯥꯏꯗꯤ ꯐꯥꯗꯔ ꯑꯣꯐ the nation Mahatma ꯒꯥꯟꯙꯤꯒꯤ 155ꯔꯛ ꯁꯨꯕ ꯃꯄꯣꯛ ꯀꯨꯝꯑꯣꯟ ꯑꯃꯗꯤ ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔ ꯑꯣꯏꯕꯤꯔꯝꯕ ꯂꯥꯜ ꯕꯍꯥꯗꯨꯔ ꯁꯥꯁꯇ꯭ꯔꯤꯒꯤ 120ꯁꯨꯕ ꯃꯄꯣꯛ ꯀꯨꯝꯑꯣꯟꯒꯤ ꯊꯧꯔꯝꯗ ꯑꯩꯈꯣꯏꯒꯤ ꯍꯥꯟꯅꯒꯤ ꯆꯤꯐ ꯃꯤꯅꯤꯁꯇꯔ ꯑꯣꯏꯔꯝꯕ CLP ꯂꯤꯗꯔꯒꯤ ꯋꯥꯐꯝꯁꯦ, ꯃꯁꯤ ꯍꯥꯏꯗꯤ ꯑꯩꯈꯣꯏ ꯑꯔꯣꯟꯕ ꯑꯦꯖꯦꯟꯗꯥ ꯑꯃ, ꯍꯥꯏꯗꯤ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛ ꯑꯅꯤꯒꯤ ꯑꯔꯣꯟꯕ ꯑꯦꯖꯦꯟꯗꯥ ꯑꯃ ꯂꯩꯔꯕ꯭ꯔꯥ ꯍꯥꯏꯕꯁꯤ ꯑꯣꯖꯥꯒꯤꯗꯤ ꯑꯍꯥꯟꯕ ꯑꯣꯏꯅ ꯀꯃꯥꯏꯅ ꯐꯣꯡꯗꯣꯛꯄꯤꯅꯤ, ꯀꯃꯥꯏꯅ ꯍꯥꯏꯕꯤ? ꯇꯁꯦꯡꯅ ꯖꯟꯁꯤꯠ ꯑꯩꯈꯣꯏꯒꯤ ꯀꯩꯅꯣꯅꯁꯨ, ꯑꯩꯈꯣꯏ ꯅꯥꯎ ꯁꯥꯟꯗ ꯍꯧꯖꯤꯛ ꯁꯦꯝ ꯖꯟꯁꯤꯠꯁꯤꯅꯁꯨ ꯐꯖꯕ ꯋꯥꯐꯝ ꯃꯌꯥꯝ ꯊꯝꯕꯤꯈ꯭ꯔꯦ꯫ ꯑꯗꯨꯒ ꯇꯁꯦꯡꯅ ꯑꯩꯗꯤ ꯄꯣꯂꯤꯇꯤꯀꯦꯜ ꯄꯥꯔꯇꯤ ꯑꯣꯔ ꯄꯣꯂꯤꯇꯤꯀꯦꯜ ꯂꯤꯗꯔꯁꯤꯡꯒꯤ ꯑꯣꯄꯣꯖꯤꯁꯟꯒꯤ ꯑꯣꯏꯔꯁꯨ ꯃꯣꯏꯅ ꯑꯩꯈꯣꯏꯅ ꯇꯣꯄꯤꯛ ꯑꯃ ꯃꯣꯏꯅ ꯄꯤꯈꯤꯕ ꯁ꯭ꯇꯦꯠꯃꯦꯟꯗ ꯅꯩꯅꯕꯁꯦ ꯑꯩ ꯊꯣꯏꯅ ꯄꯥꯝꯗꯕꯅꯤ꯫ ꯑꯔꯣꯟꯕ ꯑꯦꯖꯦꯟꯗꯥ ꯍꯥꯏꯔꯛꯄ ꯇꯥꯔꯒꯗꯤ ꯇꯁꯦꯡꯅ ꯃꯈꯣꯏꯒꯤ ꯃꯇꯝꯗ ꯀꯔꯤ ꯑꯔꯣꯟꯕ ꯊꯝꯈꯤꯒꯦ ꯍꯥꯏꯕꯁꯦ ꯃꯈꯣꯏꯗ ꯑꯣꯏꯅ ꯑꯣꯟꯁꯤꯜꯂꯒ ꯑꯩꯈꯣꯏꯅ ꯍꯪꯕ ꯃꯊꯧ ꯇꯥꯏ꯫ ꯃꯔꯝꯗꯤ ꯀꯩꯒꯤꯅꯣꯗ, after all, he was also Chief Minister of the state, ꯃꯃꯥꯡꯒꯤ ꯐꯣꯔꯃꯔ ꯆꯤꯐ ꯃꯤꯅꯤꯁꯇꯔꯅꯤ꯫ ꯃꯈꯣꯏꯅ ꯍꯧꯖꯤꯛ ꯍꯥꯏꯔꯤꯕ ꯋꯥꯐꯝꯁꯤꯡꯁꯦ ꯑꯩꯈꯣꯏ ꯍꯨꯔꯥꯟꯕ ꯅꯀꯣꯛ ꯅꯥꯄꯤ ꯄꯛꯑꯦꯁꯦ ꯇꯧꯕ ꯐꯤꯕꯝꯗ ꯑꯗꯨꯝ ꯇꯧꯋꯦ꯫ ꯑꯩꯈꯣꯏꯅ ꯂꯩꯕꯥꯛ ꯑꯃꯒꯤ ꯁꯥꯁꯟ ꯇꯧꯔꯤꯕꯁꯤꯡꯁꯤꯒꯤ ꯃꯊꯛꯇ ꯑꯩꯈꯣꯏ ꯍꯧꯖꯤꯛ ꯍꯨꯟꯕ ꯅꯠꯇ꯭ꯔꯒ ꯉꯥꯡꯕ, ꯑꯣꯄꯣꯖꯤꯁꯟ ꯑꯣꯏꯔꯒꯁꯨ ꯔꯨꯂꯤꯡ ꯑꯣꯏꯔꯁꯨ ꯃꯇꯝ ꯅꯠꯇꯦ ꯁꯤ ꯑꯩꯈꯣꯏ ꯇꯣꯏꯅ ꯍꯥꯏꯖꯕꯅꯤꯅ, ꯁꯤꯒꯨꯝꯕ ꯋꯥꯐꯝꯁꯤꯡꯁꯦ ꯑꯩꯒꯤ ꯑꯣꯏꯅ ꯊꯣꯏꯅꯁꯨ ꯑꯣꯄꯤꯅꯤꯌꯟ ꯄꯤꯕꯗꯤ ꯄꯥꯝꯗꯕꯅꯤ꯫ ꯑꯗꯨꯕꯨ ꯈꯟꯅꯔꯤꯕ ꯑꯦꯖꯦꯟꯗꯥ, ꯑꯩꯈꯣꯏꯅ ꯉꯁꯤꯒꯤ ꯇꯣꯄꯤꯛ ꯁꯦꯀ꯭ꯔꯦꯠ ꯑꯦꯖꯦꯟꯗꯥ ꯍꯥꯏꯕꯁꯤꯗ ꯂꯥꯛꯄ ꯇꯥꯔꯒꯗꯤ, ꯍꯧꯖꯤꯛ ꯑꯩꯈꯣꯏꯒꯤ ꯁꯥꯟꯇꯅ ꯍꯥꯏꯈꯤꯕ ꯄꯣꯠꯇꯨꯅꯤ꯫ ꯑꯗꯨ ꯑꯣꯏꯇꯥꯔꯒꯗꯤ ꯑꯩꯈꯣꯏ ꯃꯈꯣꯏ ꯑꯅꯤ ꯊꯥꯗꯣꯛꯄꯒꯤ ꯃꯇꯥꯡꯁꯦ ꯌꯥꯝꯅ ꯀꯟꯇ꯭ꯔꯣꯚꯔꯁꯤꯌꯦꯜ ꯑꯣꯏꯕ, ꯌꯥꯝꯅ ꯀꯟꯇ꯭ꯔꯥꯗꯤꯛꯁꯟ, ꯀꯟꯐ꯭ꯌꯨꯖꯟ ꯑꯣꯏꯕ ꯄ꯭ꯔꯖꯥ ꯃꯤꯌꯥꯝꯗ ꯍꯧꯖꯤꯛꯐꯥꯎ ꯁ꯭ꯇꯤꯜ ꯂꯩꯌꯦꯕ꯫ ꯁ꯭ꯇꯦꯠ ꯒꯚꯔꯟꯃꯦꯟꯠꯁꯤ ꯍꯧꯖꯤꯛ ꯑꯥꯔꯇꯤꯀꯜ 355ꯁꯤ ꯆꯠꯅꯩ ꯆꯠꯅꯗꯦ ꯍꯥꯏꯅ ꯍꯧꯖꯤꯛ ꯃꯌꯥꯝ ꯂꯥꯎꯅꯔꯤꯕ ꯄꯣꯠꯁꯤꯗ ꯆꯠꯅꯔꯦ ꯍꯥꯏꯕꯒꯤ ꯑꯩꯈꯣꯏꯒꯤ ꯏꯃꯔꯖꯦꯟꯁꯤꯒꯤ ꯄ꯭ꯔꯣꯕꯤꯖꯟ ꯃꯅꯨꯡꯗ ꯌꯥꯎꯔꯤꯕ 355ꯁꯦ ꯑꯩꯈꯣꯏ ꯇꯁꯦꯡꯅ ꯍꯥꯏꯔꯒꯗꯤ 352 ꯑꯣꯏꯒꯦꯔꯥ, 355 ꯑꯣꯏꯒꯦꯔꯥ, 356 ꯐꯪ ꯆꯠꯅꯗ꯭ꯔꯒꯁꯨ ꯃꯌꯥꯝꯁꯤꯡꯁꯦ ꯆꯠꯅꯔꯦ ꯍꯥꯏꯕꯒꯤ ꯆꯞ ꯆꯥꯕ ꯄꯣꯠꯇꯨꯅꯦꯕ ꯍꯧꯖꯤꯛ ꯃꯣꯏꯅ ꯀꯣꯇꯨꯒꯤ ꯄꯤꯔꯛꯏꯕ ꯋꯥꯉꯥꯡꯂꯣꯏꯗꯅ ꯍꯥꯏꯔꯤꯕ ꯄꯣꯠꯇꯨꯅ ꯊꯝꯃꯩ꯫ ꯃꯔꯝꯗꯤ ꯀꯩꯅꯣꯗ ꯁ꯭ꯇꯦꯠꯀꯤ ꯁꯕꯖꯦꯛꯁꯦ ꯁ꯭ꯇꯦꯠꯅ ꯆꯞ ꯆꯥꯅ ꯇꯧꯖꯕ ꯉꯝꯗꯕ ꯄꯣꯠ ꯑꯃꯗ ꯂꯩꯕꯗꯧꯅ ꯑꯗꯨꯝ ꯎꯏ꯫ ꯑꯗꯨꯒ ꯃꯈꯣꯏ ꯑꯍꯨꯝ ꯑꯩꯈꯣꯏꯒꯤ ꯄꯩꯈꯥ ꯊꯥꯕꯒꯤ ꯄꯣꯠꯇꯨ ꯆꯠꯈ꯭ꯔꯀꯥꯟꯗ ꯆꯞ ꯃꯥꯟꯅꯕ ꯒꯥꯔꯤ ꯑꯃꯗ ꯆꯠꯃꯤꯟꯅꯈꯤꯕ ꯄꯣꯠꯇ ꯀꯃꯥꯏꯅ ꯑꯃꯈꯛꯇꯪ ꯑꯁꯥꯝ ꯔꯥꯏꯐꯜꯅ ꯔꯦꯁꯀ꯭ꯌꯨ ꯇꯧꯔꯤꯕꯁꯦ, that was a big question starting from that. ꯑꯗꯨꯒ ꯍꯧꯖꯤꯛ ꯑꯩꯈꯣꯏꯅ ꯍꯥꯏꯕ ꯇꯥꯔꯒꯗꯤ ꯑꯅꯤꯗꯨ ꯑꯩꯈꯣꯏ ꯁꯤꯒꯤ ꯖꯒꯥꯗ ꯂꯩꯔꯦ ꯍꯥꯏꯕꯁꯤ ꯏꯚꯟ ꯃꯅꯤꯄꯨꯔꯒꯤ DGP ꯅꯠꯇ꯭ꯔꯒ SP ꯃꯌꯥꯝ ꯆꯠꯂꯒ ꯉꯥꯡꯅꯔꯦ ꯈꯣꯠꯂꯦ ꯍꯥꯏꯕ ꯄꯣꯠ ꯃꯌꯥꯝꯗꯨꯗ ꯀꯔꯤ ꯃꯔꯝꯒꯤꯗꯃꯛꯇ ꯃꯈꯣꯏꯒꯤ ꯃꯊꯛꯇ ꯑꯩꯈꯣꯏꯅ ꯀꯣꯝꯕꯤꯡ ꯑꯣꯄꯔꯦꯁꯟ ꯅꯠꯇ꯭ꯔꯒ ꯃꯈꯣꯏ ꯃꯊꯛꯇ ꯑꯣꯄꯔꯦꯁꯟ ꯆꯠꯊꯕ ꯉꯝꯗꯕꯅꯣ ꯍꯥꯏꯕꯁꯦ ꯁ꯭ꯋꯥꯏꯗ ꯋꯥꯍꯪ ꯑꯃ ꯑꯣꯏ ꯁꯦꯀ꯭ꯔꯦꯠ ꯑꯦꯖꯦꯟꯗꯥꯁꯤꯒꯤ꯫ ꯑꯗꯨꯒꯤ ꯃꯊꯛꯇ ꯑꯃꯨꯛ ꯑꯩꯈꯣꯏ ꯀꯨꯀꯤ ꯄ꯭ꯔꯤꯖꯅꯔ 11ꯁꯤꯗꯤ ꯍꯥꯟꯅ ꯑꯣꯜꯔꯦꯗꯤ ꯃꯈꯣꯏ ꯊꯥꯗꯣꯛꯄꯒꯤ ꯁꯦꯡꯁꯟ ꯇꯧꯔꯒ ꯂꯩꯔꯕ, ꯑꯗꯨꯒ ꯑꯩꯈꯣꯏꯗꯤ ꯀꯩꯅꯣꯗ ꯑꯩꯈꯣꯏꯒꯤ ꯔꯤꯂꯤꯐ ꯀꯦꯝꯗ ꯂꯩꯔꯕ ꯀꯥꯡꯕꯨꯅꯦꯅ ꯑꯩꯈꯣꯏꯅ ꯁꯨꯃꯥꯏꯅ ꯐꯪꯖꯕ ꯄꯥꯎ ꯑꯃꯗ ꯂꯩ꯫ ꯑꯗꯨ ꯑꯣꯏꯕ ꯇꯥꯔꯒꯗꯤ ꯃꯈꯣꯏꯅ ꯍꯥꯏꯔꯤꯕ ꯄꯣꯠꯁꯤꯡꯗꯨ ꯀꯣꯇꯨꯅ, ITLFꯅ ꯅꯠꯇ꯭ꯔꯒ ꯑꯩꯈꯣꯏ ꯀꯨꯀꯤꯒꯤ ꯐꯨꯔꯨꯞꯁꯤꯅ ꯇꯁꯦꯡꯅ ꯍꯥꯏꯕ ꯇꯥꯔꯒꯗꯤ ꯃꯅꯤꯄꯨꯔꯗ ꯃꯆꯦꯠ ꯇꯥꯅ ꯊꯨꯒꯥꯏꯕ ꯄꯥꯝꯃꯤ, ꯑꯗꯨꯒ ꯃꯈꯣꯏꯁꯤ ꯍꯦꯕꯤꯆꯨꯋꯦꯜ ꯂꯥꯏꯌꯔꯁꯅꯦꯅ ꯑꯩꯅ ꯇꯣꯏꯅ ꯍꯥꯏꯕꯗꯣ ꯁ꯭ꯋꯥꯏꯗꯁꯨ ꯃꯄꯥꯟ ꯊꯣꯛꯑꯦ꯫ ꯃꯔꯝꯗꯤ ꯀꯩꯒꯤꯅꯣ ꯍꯥꯏ ꯀꯥꯟꯗ ꯃꯈꯣꯏꯒꯤ ꯑꯗꯨꯃꯥꯏꯅ ꯐꯥꯖꯤꯜ ꯂꯩꯔꯕ ꯄꯣꯠꯇꯨꯗ ꯃꯈꯣꯏꯅ ꯀꯔꯤ ꯗ꯭ꯔꯃꯥꯅꯣ ꯇꯧꯅꯤꯡꯉꯤꯁꯦ? ꯄ꯭ꯔꯖꯥ ꯃꯤꯌꯥꯝꯗ ꯀꯔꯤꯅꯣ ꯃꯈꯣꯏꯅ ꯎꯠꯅꯤꯡꯉꯤꯁꯦ? ꯃꯅꯤꯄꯨꯔ ꯒꯚꯔꯟꯃꯦꯟꯠ ꯅꯠꯇ꯭ꯔꯒ ꯁꯦꯟꯇ꯭ꯔꯦꯜ ꯒꯚꯔꯟꯃꯦꯟꯠꯁꯤ ꯃꯈꯣꯏꯅ ꯉꯝꯃꯒ ꯆꯠꯂꯤ, ꯃꯅꯤꯄꯨꯔ ꯁ꯭ꯇꯦꯠ ꯒꯚꯔꯟꯃꯦꯟꯠꯁꯤ ꯀꯤꯔꯦ ꯀꯥꯏꯅ ꯍꯥꯏꯍꯟꯅꯤꯡꯕꯒꯤ ꯄꯣꯠ ꯑꯃ ꯃꯥꯟꯕ ꯑꯃꯈꯛ ꯁ꯭ꯋꯥꯏꯗ ꯂꯩꯕ ꯑꯃꯈꯛ ꯃꯈꯣꯏꯒꯤ ꯊꯧꯑꯣꯡꯁꯤꯅ ꯎꯕ ꯑꯃꯈꯛ ꯐꯪꯉꯦ꯫ ꯑꯩꯒꯤ ꯑꯣꯄꯤꯅꯤꯌꯟꯅꯤ, ꯆꯨꯝꯕ ꯅꯠꯇ꯭ꯔ ꯂꯥꯟꯕ ꯌꯥꯏ꯫ ꯑꯗꯨꯒ ꯑꯩꯈꯣꯏ ꯍꯧꯖꯤꯛꯀꯤ ꯃꯩꯇꯩꯒꯤ ꯅꯍꯥ ꯑꯅꯤ, ꯑꯩꯈꯣꯏꯒꯤ ꯊꯧꯆꯣꯝ ꯊꯣꯏꯊꯣꯏꯕ ꯑꯃꯗꯤ ꯑꯣꯏꯅꯥꯝ ꯊꯣꯏꯊꯣꯏ ꯑꯅꯤꯁꯤ ꯑꯩꯈꯣꯏ ꯀꯥꯡꯄꯣꯛꯄꯤ ꯄꯨꯂꯤꯁꯇ ꯁꯤꯟꯅꯔꯛꯇ꯭ꯔꯤꯉꯩ ꯃꯃꯥꯡꯗ ꯅꯨꯃꯤꯠꯇꯨꯒꯤ ꯊꯥꯗꯣꯛꯀꯗꯕ, ꯉꯁꯤ ꯑꯌꯨꯛ ꯄꯨꯡ 6ꯇꯅꯤ ꯃꯈꯣꯏ ꯊꯥꯗꯣꯛꯑꯦ ꯍꯥꯏꯔꯤꯁꯦꯀꯣ, ꯑꯩꯈꯣꯏꯅ ꯐꯪꯕ ꯔꯤꯄꯣꯔꯠꯀꯤ ꯃꯇꯨꯡ ꯏꯟꯅ꯫ ꯑꯗꯨꯒ ꯄꯨꯡ 8 ꯑꯗꯨꯋꯥꯏꯗ ꯂꯣꯏꯅ ꯚꯥꯏꯔꯦꯜ ꯆꯠꯂꯦ, ꯃꯣꯏ ꯊꯥꯗꯣꯔꯛꯄꯒꯤ ꯃꯈꯣꯏꯒꯤ ꯁ꯭ꯇꯦꯠꯃꯦꯟ, ꯃꯈꯣꯏꯅ ꯂꯧꯕꯒꯤ ꯀꯣꯇꯨꯅꯒ ꯍꯦꯛꯇ ꯄ꯭ꯔꯦꯁꯅ ꯃꯤ ꯑꯃꯗ ꯍꯦꯛꯇ ꯏꯟꯇꯔꯚ꯭ꯌꯨ ꯂꯧꯕꯒꯤ ꯇꯥꯏꯞꯇ ꯂꯧꯔꯒ ꯊꯥꯗꯣꯔꯛꯄ ꯄꯣꯠ, ꯑꯗꯩꯗ ꯃꯌꯥꯝ ꯑꯃ, ꯄꯨꯂꯤꯁ ꯃꯌꯥꯝ ꯑꯃ, ꯑꯗꯒꯤ ꯑꯥꯔꯃꯤ ꯃꯌꯥꯝ ꯑꯃ ꯆꯥꯏꯔꯒ ꯂꯩꯕꯀꯣ, ꯃꯣꯏꯅ ꯀꯨꯁꯤꯔꯥꯁꯤ ꯇꯧꯋꯦ ꯍꯥꯏꯕꯗ ꯑꯗꯨꯋꯥꯏꯗ ꯄꯣꯠ ꯈꯔ ꯎꯔꯦ꯫ ꯃꯈꯣꯏꯅ ꯇꯧꯔꯤꯕ ꯄꯣꯠꯁꯤ ꯀꯩꯅꯣ ꯑꯩꯈꯣꯏ ꯈꯪꯗꯦ꯫ ꯑꯗꯨꯒ ꯁꯤꯟꯅꯔꯛꯇ꯭ꯔꯤꯉꯩ ꯃꯃꯥꯡꯗ ꯄꯨꯡ 2 ꯑꯗꯨꯋꯥꯏꯗ ꯁꯝꯄꯔꯃꯅꯥ ꯄꯨꯂꯤꯁ ꯁ꯭ꯇꯦꯁꯟꯗ ꯍꯥꯏꯔꯤꯕ ꯃꯤꯑꯣꯏ 11, ꯃꯈꯣꯏ ꯇꯤ ꯃꯥꯔꯛ ꯍꯥꯎꯀꯤꯞꯀ ꯃꯣꯏꯅ ꯑꯇꯣꯞꯄ ꯃꯤ ꯑꯃꯒ ꯌꯥꯎꯋꯦ ꯍꯥꯏ, ꯑꯗꯨꯕꯨꯗꯤ ꯃꯣꯏ ꯊꯥꯗꯣꯛꯇ꯭ꯔꯦ, NIA case ꯂꯩꯕꯅꯤꯅ ꯍꯥꯏꯔꯒ, ꯁ꯭ꯋꯥꯏꯗ ꯄꯨꯡ 2 ꯃꯃꯥꯡꯗ ꯁꯤꯟꯅꯊꯣꯛꯑ ꯃꯇꯨꯡꯗ ꯃꯈꯣꯏꯒꯤ ꯃꯤ 11ꯁꯦ ꯄꯔꯦꯡ ꯂꯦꯞꯄꯒ ꯐꯣꯇꯣ ꯑꯃ ꯌꯥꯎꯋꯤ꯫ ꯁꯤꯒꯤ ꯃꯇꯨꯡꯗ ꯑꯩꯈꯣꯏ 27 ꯁꯦꯞꯇꯦꯝꯕꯔ 2024ꯗꯒꯤ ꯊꯧꯕꯥꯜꯗꯒꯤ ꯃꯈꯣꯏ ꯑꯍꯨꯝ ꯃꯥꯡꯈꯤꯕ ꯄꯣꯠꯁꯦ, ꯊꯧꯕꯥꯜ ꯗꯤꯁꯇ꯭ꯔꯤꯛ ꯌꯥꯎꯕ ꯃꯣꯏ ꯑꯍꯨꯝ ꯃꯥꯡꯈꯤꯕ ꯄꯣꯠꯁꯤ ꯉꯁꯤ ꯄꯤꯔꯛꯄꯅꯦꯕ꯫ ꯑꯩꯈꯣꯏꯗꯤ ꯃꯈꯣꯏꯁꯤ ꯍꯤꯡꯅ ꯐꯪꯅꯦꯅ ꯊꯥꯖꯕ ꯄꯣꯠ ꯂꯩꯇꯦꯕ꯫ ꯍꯧꯖꯤꯛ ꯃꯈꯣꯏ ꯊꯥꯗꯣꯛꯇ꯭ꯔꯤꯉꯩ ꯃꯃꯥꯡꯗꯗꯤ ꯑꯩꯈꯣꯏꯅ ꯃꯈꯣꯏꯒꯤ ꯃꯔꯝꯗ ꯉꯥꯡꯕ ꯈꯣꯠꯄꯁꯤ ꯌꯥꯝꯅ ꯅꯨꯡꯉꯥꯏꯇꯕ ꯄꯣꯠ ꯑꯃ ꯐꯥꯎꯔꯝꯃꯤ꯫ ꯀꯔꯤ ꯃꯔꯝꯒꯤꯅꯣꯕ ꯃꯈꯣꯏ ꯑꯍꯨꯝꯗꯨꯗ ꯆꯠꯂꯤꯕꯗꯣ? ꯀꯔꯤꯒꯤꯅꯣꯕ? ꯃꯈꯣꯏ ꯋꯥꯈꯜ ꯌꯥꯎꯗꯕ ꯃꯈꯣꯏꯒꯨꯝꯕ ꯃꯤꯁꯤꯡꯁꯦ, ꯅꯍꯥ ꯃꯌꯥꯝꯁꯤꯅ ꯊꯣꯛꯂꯛꯑꯀꯥꯟꯗ ꯂꯩꯕꯥꯛ ꯉꯁꯤ ꯇꯁꯦꯡꯅ ꯁ꯭ꯇ꯭ꯔꯥꯏꯛ ꯕꯟ ꯇꯧꯕꯒꯤ ꯐꯤꯕꯝꯗ ꯉꯔꯥꯡ ꯃꯩ ꯊꯥꯗꯅ ꯈꯣꯠꯇꯅ ꯇꯧꯍꯜꯂꯤꯗꯣ, ꯃꯈꯣꯏ ꯑꯍꯨꯝꯅ ꯊꯣꯛꯂꯤꯗꯣ ꯀꯔꯤ ꯗ꯭ꯔꯃꯥꯅꯣ ꯃꯈꯣꯏ ꯑꯍꯨꯝꯅ ꯇꯧꯍꯜꯂꯤ ꯄꯣꯠꯇꯣ? ꯁ꯭ꯋꯥꯏꯗ ꯁꯤꯚꯤꯜ ꯁꯣꯁꯥꯏꯇꯤ ꯑꯣꯔꯒꯅꯥꯏꯖꯦꯁꯟ ꯂꯩꯔꯤꯕ ꯑꯩꯈꯣꯏ ꯏꯅꯥꯎ ꯁꯥꯟꯇ ꯍꯣꯏ ꯀꯩꯀꯥ ꯃꯌꯥꯝꯁꯤ ꯍꯧꯖꯤꯛ ꯄ꯭ꯔꯖꯥ ꯃꯤꯌꯥꯝꯅ ꯀꯔꯤ ꯎꯔꯝꯒꯗꯒꯦ? ꯌꯥꯎꯗ꯭ꯔꯒꯅ ꯀꯔꯤ ꯎꯗꯣꯏꯅꯣꯕ? ꯋꯥꯈꯜ ꯈꯟꯊꯃꯤꯟꯅꯕ ꯃꯇꯝ ꯌꯧꯔꯦ, ꯑꯩꯈꯣꯏ ꯆꯨꯡꯁꯤꯟꯅꯕ ꯃꯇꯝ ꯌꯧꯔꯦ ꯍꯥꯏꯕꯁꯦ ꯑꯩꯈꯣꯏꯅ ꯉꯁꯤꯐꯥꯎ ꯂꯥꯎꯔꯤꯕꯗ ꯇꯤꯚꯤꯗ ꯉꯥꯡꯉꯤꯁꯦ ꯋꯥꯔꯦꯝ ꯉꯥꯡꯕ, ꯋꯥꯆꯣꯏ ꯉꯥꯡꯕꯗꯧꯅ ꯎꯏꯌꯦꯕ꯫ ꯑꯗꯨꯒ ꯃꯌꯥꯝꯅ ꯃꯤꯗꯤꯌꯥꯗ ꯀꯣꯠ ꯇꯧꯔꯀꯥꯟꯗ ꯏꯟꯗꯤꯌꯥꯒꯤ ꯃꯅꯨꯡꯗ ꯂꯩꯕ ꯁ꯭ꯇꯦꯠ ꯑꯃ ꯑꯣꯏꯅ ꯃꯅꯤꯄꯨꯔ ꯁ꯭ꯇꯦꯠ ꯃꯅꯨꯡꯗ ꯏꯁꯥꯒꯤ ꯂꯩꯖꯕ ꯖꯒꯥꯁꯦ ꯑꯩꯈꯣꯏ ꯔꯤꯐ꯭ꯌꯨꯖꯤꯗ ꯑꯃꯨꯛ ꯂꯩꯔꯦ, ꯑꯩꯈꯣꯏ ꯆꯦꯛꯁꯤꯟꯅ ꯂꯩꯕ ꯈꯣꯡꯐꯝ ꯆꯦꯠꯅ ꯑꯩꯈꯣꯏ ꯃꯩꯇꯩ ꯐꯨꯔꯨꯞꯁꯤꯡꯁꯦ ꯃꯁꯤ ꯂꯦꯞꯃꯤꯟꯅꯕ ꯃꯊꯧ ꯇꯥꯏ꯫ ꯑꯇꯣꯞꯄ ꯐꯨꯔꯨꯞꯅ ꯉꯁꯤꯗꯤ ꯃꯩꯇꯩꯒ ꯀꯨꯀꯤꯒ ꯌꯥꯅꯕꯅꯦꯅ ꯎꯍꯜꯂꯤꯕ ꯄꯣꯠꯁꯦ ꯃꯁꯤꯁꯨ ꯂꯥꯟꯕꯅꯤ꯫ ꯂꯥꯟꯕ ꯇꯥꯔꯒꯁꯨ ꯒꯚꯔꯟꯃꯦꯟꯠ ꯑꯣꯐ ꯏꯟꯗꯤꯌꯥꯒꯤ ꯃꯊꯛꯇ, ꯃꯅꯤꯄꯨꯔ ꯒꯚꯔꯟꯃꯦꯟꯠ ꯃꯊꯛꯇ ꯇꯧꯕ ꯄꯣꯠꯇꯨꯗ ꯑꯩꯈꯣꯏ ꯁ꯭ꯋꯥꯏꯗ ꯕꯂꯤꯒꯤ ꯍꯥꯃꯦꯡ ꯑꯣꯏꯍꯟꯕꯒꯤ ꯐꯤꯕꯝꯗ ꯉꯁꯤ ꯎꯍꯜꯂꯦꯕ꯫ ꯎꯍꯟꯕꯩ ꯃꯊꯛꯇꯨꯗ ꯑꯗꯨꯝꯕ ꯋꯥꯈꯜ ꯌꯥꯎꯗꯕ ꯑꯉꯥꯡ ꯃꯆꯥ ꯃꯁꯨ ꯃꯌꯥꯝꯁꯤꯡꯗꯨꯅ ꯑꯃꯨꯛ ꯃꯇꯦꯡ ꯄꯥꯡꯁꯤꯜꯂꯦ꯫ ꯄꯥꯡꯁꯤꯜꯂꯦ ꯍꯥꯏꯕ ꯃꯤꯟꯁ ꯃꯈꯣꯏ ꯐꯥꯔꯦ, ꯂꯩꯕꯥꯛ ꯏꯔꯥꯡ ꯊꯣꯛꯑꯦ, ꯂꯝꯕꯤ ꯊꯤꯡꯉꯦ, ꯃꯩ ꯊꯥꯔꯦ, ꯑꯗꯒꯤ ꯁꯣꯝ ꯅꯥꯀꯟ ꯂꯝꯕꯤ ꯆꯠꯄ ꯌꯥꯗ꯭ꯔꯦ, ꯈꯠꯅꯔꯦ꯫ ꯑꯩꯈꯣꯏ ꯃꯁꯦꯟ ꯈꯠꯅꯅꯕ ꯄꯣꯠꯁꯦ ꯃꯈꯣꯏ ꯑꯍꯨꯝꯒꯤ ꯑꯆꯧꯕ ꯈꯨꯠ ꯌꯥꯎꯔꯤꯕ ꯀꯩꯒꯤ ꯃꯔꯝꯒꯤꯅꯣ? ꯃꯈꯣꯏ ꯑꯍꯨꯝꯅ ꯇꯧꯍꯜꯂꯤꯁꯤ ꯀꯩꯒꯤꯅꯣ ꯍꯥꯏꯕ ꯀꯣꯏꯁꯟ ꯂꯥꯛꯑꯦ ꯍꯧꯖꯤꯛꯇꯤ꯫ ꯍꯤꯡꯅ ꯊꯥꯗꯣꯔꯛꯑꯕꯅꯤꯅ ꯍꯥꯏꯕꯅꯤ ꯑꯩꯈꯣꯏꯅ ꯍꯥꯏꯔꯤꯁꯤꯀꯣ꯫ ꯑꯩꯈꯣꯏꯅ ꯃꯁꯤꯗ ꯃꯈꯣꯏꯒꯤ ꯀꯩꯅꯣꯒꯤ ꯋꯥ ꯅꯠꯇꯦ꯫ ꯁꯤꯒꯨꯝꯕ ꯄꯣꯠ ꯃꯌꯥꯝꯁꯦ ꯃꯃꯥꯡꯗ ꯑꯩꯈꯣꯏꯒꯤ ꯅꯨꯄꯤ ꯃꯆꯥ ꯑꯃ, ꯅꯨꯄꯥ ꯃꯆꯥ ꯑꯃꯒ ꯑꯁꯣꯝꯗ ꯊꯧꯖꯤꯜꯂꯨꯕꯒꯤ ꯃꯣꯏꯗ ꯀꯣꯏꯕ ꯆꯠꯄ ꯂꯥꯡꯕꯗ ꯃꯥꯡꯕꯅꯦ ꯍꯥꯏꯕꯗꯤ ꯌꯥꯏꯑꯕ꯫ ꯐꯣꯔ ꯑꯦꯛꯖꯥꯝꯄꯜ, ꯃꯈꯣꯏꯗꯤ ꯑꯦꯛꯖꯥꯝꯒꯤ ꯊꯥꯔꯒ ꯔꯤꯀ꯭ꯔꯨꯠꯃꯦꯟꯒꯤ ꯆꯠꯂꯤꯅꯦꯕ꯫ ꯑꯗꯨꯃꯥꯏꯅ ꯃꯈꯣꯏ ꯍꯧꯖꯤꯛ ꯃꯈꯨꯠꯇ ꯁ꯭ꯃꯥꯔꯠ ꯐꯣꯟ ꯄꯥꯏꯔꯤ, ꯃꯈꯣꯏ ꯑꯗꯨ ꯇꯧꯔꯒ ꯍꯪꯉꯒ ꯆꯠꯄ ꯀꯌꯥꯝꯅ ꯂꯨꯕ ꯄꯣꯠꯅꯣꯕ? ꯆꯠꯂꯤꯕ ꯖꯒꯥꯁꯦ ꯀꯗꯥꯏꯗꯅꯣ ꯃꯣꯏ ꯈꯪꯕ ꯀꯩꯗꯧꯒꯦꯕ? ꯍꯥꯟꯅ ꯈꯪꯗꯣꯛꯄ ꯀꯩꯗꯧꯕ? ꯑꯃꯗꯤ ꯍꯥꯟꯅꯁꯨ ꯆꯠꯂꯨꯔꯦ ꯍꯥꯏ꯫ ꯆꯠꯂꯨꯔꯤ ꯃꯤꯗꯨꯅꯦ ꯑꯃꯨꯛ ꯊꯥꯗꯣꯔꯛꯏꯁꯦ꯫ ꯆꯠꯇꯕ ꯑꯅꯤꯗꯨꯅꯦ ꯑꯃꯨꯛ ꯐꯥꯍꯧꯔꯤꯁꯦ꯫ Then ꯑꯗꯨꯋꯥꯏꯗ ꯁ꯭ꯋꯥꯏꯗ ꯀꯔꯤ ꯃꯔꯝꯒꯤꯗꯃꯛꯇ ꯑꯁꯥꯝ ꯔꯥꯏꯐꯜ ꯅꯠꯇ꯭ꯔꯒ ꯑꯥꯔꯃꯤ ꯅꯠꯇ꯭ꯔꯒ ꯄꯦꯔꯥꯃꯤꯂꯤꯇꯔꯤ ꯐꯣꯔꯁꯦꯁ ꯂꯩꯔꯤ ꯃꯌꯥꯝꯅ ꯀꯔꯤꯒꯤ ꯀꯣꯝꯕꯤꯡ ꯑꯣꯄꯔꯦꯁꯟ ꯈꯨꯗꯛꯇ ꯃꯈꯣꯏ ꯔꯦꯁꯀ꯭ꯌꯨ ꯇꯧꯅꯕ ꯑꯣꯄꯔꯦꯁꯟ ꯀꯔꯤꯒꯤ ꯇꯧꯗꯦ? ꯁ꯭ꯋꯥꯏꯗ ꯑꯩꯈꯣꯏ ꯍꯧꯖꯤꯛ ꯀꯨꯀꯤ ꯃꯆꯥ ꯑꯃ ꯐꯥꯖꯤꯜꯂꯒ ꯗꯤꯃꯥꯟ ꯇꯧꯒꯦꯕ ꯏꯝꯐꯥꯜ ꯃꯅꯨꯡꯗ ꯌꯥꯒꯗ꯭ꯔꯕ? ꯃꯅꯤꯄꯨꯔꯒꯤ ꯑꯔꯩꯕ state force, central paramilitary force, any force, AR ꯑꯣꯏꯒꯦꯔꯥ, ꯑꯥꯔꯃꯤ ꯑꯣꯏꯒꯦꯔꯥ, BSF ꯑꯣꯏꯒꯦꯔꯥ, CRPF ꯑꯣꯏꯒꯦꯔꯥ, ꯂꯣꯏꯅ ꯊꯣꯛꯂꯀꯥꯟꯗ ꯍꯥꯏꯔꯤꯕ ꯖꯒꯥꯗꯣ ꯔꯦꯗ ꯇꯧꯔꯒ ꯐꯥꯔꯀꯥꯟꯗ ꯂꯩꯔꯝꯕ ꯈꯨꯗꯤꯡꯃꯛꯇ ꯑꯣꯏꯅ ꯐꯥꯔꯒ ꯕꯨꯛ ꯁꯣꯏꯗꯅ ꯇꯧꯒꯅꯦꯕ꯫ ꯀꯔꯤꯒꯤꯅꯣꯕ ꯁ꯭ꯋꯥꯏꯗ? Creating differences among the people residing in the same state, ꯂꯣꯏꯅ ꯆꯞ ꯃꯥꯟꯅ ꯂꯩꯃꯤꯟꯅꯕ ꯖꯒꯥꯁꯦ ꯀꯔꯤꯒꯤꯅꯣ ꯁꯨꯃꯥꯏꯅ ꯑꯣꯜꯂꯤꯕ ꯍꯥꯏꯕꯁꯦ? ꯑꯗꯨꯒꯤ ꯉꯁꯤ ꯈꯟꯅꯔꯤꯕ ꯁꯦꯀ꯭ꯔꯦꯠ ꯑꯦꯖꯦꯟꯗꯥꯁꯦ ꯃꯅꯨꯡꯗ ꯌꯥꯎꯋꯦꯕ꯫ ꯍꯧꯖꯤꯛ ꯑꯩꯈꯣꯏꯅ ꯍꯥꯏ, ꯃꯤꯖꯣꯔꯥꯝꯗ ꯑꯩꯈꯣꯏꯅ ꯑꯦꯛꯖꯥꯝꯄꯜ ꯄꯤꯖꯕꯗꯨꯅꯦꯕ꯫ ꯃꯤꯖꯣꯔꯥꯝꯒꯤ ꯑꯣꯏꯅꯗꯤ ꯂꯩꯔꯤꯕ ꯄꯣꯂꯤꯇꯤꯀꯦꯜ ꯄꯥꯔꯇꯤ ꯂꯤꯗꯔꯁ ꯃꯌꯥꯝ ꯑꯣꯔ ꯒꯣꯔꯃꯦꯟ ꯐꯣꯔꯃꯦꯁꯟ ꯇꯧꯔꯕ ꯃꯇꯨꯡꯗꯁꯨ ꯃꯅꯥ ꯄꯥꯏꯔꯒ ꯍꯧꯒꯠꯂꯨ ꯂꯦꯡꯈꯠꯂꯨ ꯇꯧꯕꯩ ꯇꯥꯏꯞꯇ ꯃꯤꯖꯣ ꯌꯨꯠ ꯐ꯭ꯔꯟꯠꯅꯒ ꯑꯗꯨꯝ ꯇꯧꯕ ꯉꯝꯃꯦꯕ꯫ ꯃꯤꯖꯣꯒꯤ ꯌꯨꯠꯀꯤ ꯃꯣꯏꯒꯤ ꯂꯩꯔꯤꯕ ꯑꯣꯔꯒꯅꯥꯏꯖꯦꯁꯟ CSOꯅ꯫ ꯑꯩꯈꯣꯏ ꯃꯅꯤꯄꯨꯔꯗ ꯉꯁꯤ ꯀꯔꯤꯒꯤ CSOꯁꯤꯡꯒ ꯄ꯭ꯔꯖꯥꯁꯤꯡꯒ ꯂꯩꯉꯥꯛꯁꯤꯡꯒ ꯂꯩꯉꯥꯛꯀꯤꯗ ꯑꯣꯄꯣꯖꯤꯁꯟ ꯂꯩꯔꯤꯕ ꯀꯥꯔꯛꯏꯕ ꯏꯂꯦꯛꯇꯦꯗꯁꯤꯡꯒ ꯀꯔꯤꯒꯤ ꯄꯨꯛꯆꯦꯜ ꯈꯣꯏꯖꯦꯜ ꯇꯤꯟꯅꯅ ꯆꯠꯄ ꯉꯝꯗꯕꯅꯣꯕ? ꯑꯩꯈꯣꯏ ꯃꯁꯦꯟ ꯆꯤꯡꯊꯅ ꯂꯩꯗꯣꯏ ꯃꯇꯥꯡꯁꯦ ꯀꯔꯤꯒꯤꯅꯣꯕ ꯁ꯭ꯋꯥꯏꯗ? ꯑꯩꯈꯣꯏ ꯍꯧꯖꯤꯛ ꯒꯣꯔꯃꯦꯟ ꯍꯨꯝꯐꯝ ꯊꯣꯛꯄ꯭ꯔꯕ? ꯌꯦꯁ, ꯑꯩꯈꯣꯏ ꯍꯧꯖꯤꯛ ꯒꯣꯔꯃꯦꯟꯅ ꯃꯗꯨ ꯐꯒꯦꯔꯥ ꯐꯔꯣꯏꯔꯥ ꯆꯨꯝꯒꯦꯔꯥ ꯂꯥꯟꯒꯦꯔꯥ, ꯀꯩꯅꯣ, ꯀꯔꯝꯕ ꯃꯈꯣꯡꯒꯤ ꯃꯈꯜꯒꯤ ꯁꯦꯀ꯭ꯔꯦꯠ ꯑꯦꯖꯦꯟꯗꯥ ꯊꯝꯕꯅꯣ, ꯍꯤꯗꯟ ꯑꯦꯖꯦꯟꯗꯥ ꯂꯩꯕꯅꯣ ꯍꯥꯏꯕꯗꯨ ꯎꯗ꯭ꯔꯁꯨ, ꯃꯈꯣꯏ ꯑꯅꯤ ꯐꯥꯎꯗꯤ ꯍꯤꯡꯅ ꯔꯦꯁꯀ꯭ꯌꯨ ꯇꯧꯕꯤꯔꯦ ꯍꯟꯗꯛ ꯃꯇꯥꯡꯁꯦ ꯍꯥꯏꯕꯗꯤ ꯅꯨꯡꯉꯥꯏꯕ ꯑꯃꯗꯤ ꯐꯥꯎꯏꯀꯣ꯫ ꯃꯁꯤ ꯑꯩꯈꯣꯏ ꯂꯩꯉꯥꯛꯇ ꯆꯩꯕꯒꯤ ꯋꯥꯐꯝ ꯅꯠꯇꯦ꯫ First and foremost duty of an elected person or MLAꯁꯤꯡꯒꯤ ꯄ꯭ꯔꯖꯥ ꯃꯤꯍꯨꯠ ꯑꯃꯅ ꯀꯔꯤꯅꯣ? To protect the dignity of the house and to protect life and property of people, life and property ꯑꯗꯨ ꯑꯣꯏꯔꯦ ꯅꯠꯇ꯭ꯔꯣ ꯍꯧꯖꯤꯛ ꯑꯩꯈꯣꯏ ꯃꯣꯏꯒꯤ ꯂꯩꯔꯤꯕ ꯃꯊꯧꯗꯥꯡꯁꯦ? ꯑꯗꯣ ꯉꯁꯤꯗꯤ ꯄ꯭ꯔꯣꯄꯔꯇꯤ ꯃꯌꯥꯝ ꯑꯃ ꯃꯥꯡꯉꯦ, ꯂꯥꯏꯐ ꯃꯌꯥꯝ ꯃꯥꯡꯉꯦ, ꯉꯁꯤ ꯂꯥꯏꯐ ꯀꯜꯂꯦ, ꯒꯣꯔꯃꯦꯟꯒꯤ ꯗ꯭ꯌꯨꯇꯤ ꯇꯧꯕ ꯍꯧꯔꯦꯅ ꯑꯩꯈꯣꯏ ꯁ꯭ꯋꯥꯏꯗ ꯍꯥꯏꯒꯗ꯭ꯔꯥ? ꯒꯣꯔꯃꯦꯟꯅ ꯉꯁꯤ ꯑꯗꯨꯝꯕ ꯑꯣꯄꯣꯖꯤꯁꯟ ꯌꯥꯎꯅ ꯔꯨꯂꯤꯡꯅ ꯅꯍꯥꯟ ꯃꯁꯤꯒꯤ ꯊꯣꯛꯈ꯭ꯔꯕ ꯊꯧꯗꯣꯛꯁꯤ ꯃꯇꯨꯡꯗ, ꯉꯔꯥꯡ ꯃꯊꯛ ꯅꯍꯥꯟ ꯑꯣꯏꯔꯝꯒꯅꯤ, ꯑꯣꯜ ꯄꯣꯂꯤꯇꯤꯀꯦꯜ ꯄꯥꯔꯇꯤꯁꯀꯤ ꯃꯤꯐꯝꯂ, ꯔꯨꯂꯤꯡꯒ ꯑꯣꯄꯣꯖꯤꯁꯟ ꯈꯛꯇꯪ ꯐꯝꯕ꯭ꯔꯥ, ꯐꯝꯃꯒ ꯁꯤꯗꯩꯁꯤꯗ ꯃꯌꯥꯝ ꯑꯃ ꯇꯧꯕ, ꯁ꯭ꯇꯦꯠꯃꯦꯟ ꯃꯌꯥꯝ ꯄꯤꯔꯛꯄ, ꯐꯝꯃꯤꯟꯅꯉꯥꯏ ꯀꯔꯤ ꯍꯥꯏꯅꯕꯅꯣ ꯈꯪ ꯊꯣꯛꯂꯛꯑꯒ ꯃꯥꯏ ꯃꯥꯏ ꯑꯄꯥꯝꯕ ꯁ꯭ꯇꯦꯠꯃꯦꯟ ꯄꯤꯅꯕ, ꯁꯨꯃꯥꯏꯅ ꯁꯨꯝ ꯇꯧ ꯂꯩꯔꯦ꯫ ꯑꯩꯈꯣꯏ ꯀꯥꯏ ꯌꯥꯗꯣꯏꯅꯣ, ꯑꯣꯖꯥ ꯔꯟꯖꯤꯠ? ꯁ꯭ꯋꯥꯏꯁꯤꯗ ꯑꯩꯈꯣꯏꯅ ꯍꯥꯏꯕꯗꯤ, ꯑꯩꯈꯣꯏ ꯄ꯭ꯔꯖꯥ ꯃꯤꯌꯥꯝ ꯚꯥꯞ ꯇꯥꯍꯟꯒꯦ ꯍꯥꯏꯔꯒꯗꯤ, ꯑꯣꯄꯣꯖꯤꯁꯟꯗ ꯂꯩꯕꯤꯔꯤꯕ ꯃꯣꯏꯁꯨ, ꯔꯨꯂꯤꯡꯗ ꯂꯩꯕꯤꯔꯤꯕ ꯃꯣꯏꯁꯨ ꯆꯞ ꯃꯥꯟꯅꯅ ꯀꯣꯛ ꯆꯨꯡꯁꯤꯟꯕꯤꯔꯀꯥꯟꯗ ꯃꯁꯤꯒꯤ ꯄꯣꯠꯁꯦ ꯂꯣꯏꯁꯤꯟꯈꯤꯅꯕ, ꯑꯗꯨꯒ ꯃꯁꯤꯗꯩꯁꯤꯗ ꯀꯥꯇꯨ ꯀꯥꯔꯟ ꯇꯧꯔꯤꯕ ꯍꯣꯁꯇꯦꯖ ꯑꯣꯏꯅ ꯐꯥꯖꯤꯜꯂꯀꯥꯟꯗ ꯂꯥꯟ ꯐꯥꯒꯦ ꯊꯝꯕꯩ ꯇꯥꯏꯞꯇ, ꯑꯩꯈꯣꯏꯅ ꯑꯦꯛꯁꯆꯦꯟꯖ ꯇꯧꯅꯕꯩ ꯇꯥꯏꯞꯇ, ꯀꯟꯇ꯭ꯔꯤ ꯑꯃ ꯀꯟꯇ꯭ꯔꯤ ꯑꯃꯒ ꯑꯩꯈꯣꯏꯒꯤ ꯂꯥꯟꯗ ꯃꯤ ꯐꯥꯔꯒ ꯑꯦꯛꯁꯆꯦꯟꯖ ꯇꯧꯅꯕꯩ ꯇꯥꯏꯞ ꯇꯧꯕ ꯃꯥꯟꯕ ꯑꯃ ꯏꯟꯗꯤꯌꯥꯒꯤ ꯁ꯭ꯇꯦꯠ ꯃꯅꯨꯡꯗ ꯃꯅꯤꯄꯨꯔꯗ ꯉꯁꯤ ꯊꯣꯛꯍꯟꯕ ꯍꯥꯏꯕꯁꯦ, ꯀꯨꯀꯤ ꯐꯨꯔꯨꯞ ꯑꯗꯨꯁꯨ ꯃꯄꯥꯟꯗꯒꯤ ꯆꯪꯁꯤꯜꯂꯛꯄ ꯅꯥꯔꯀꯣ ꯇꯦꯔꯣꯔꯤꯁꯅ ꯍꯥꯏꯕ, ꯑꯩꯈꯣꯏꯅ ꯏꯂꯤꯒꯦꯜ ꯏꯃꯤꯒ꯭ꯔꯦꯟꯠꯁꯅ ꯍꯥꯏꯕ ꯀꯥꯡꯕꯨ ꯑꯃꯈꯛꯅ ꯇꯧꯔꯛꯄ ꯄꯣꯠꯁꯤꯗꯤ ꯒꯚꯔꯟꯃꯦꯟꯠ ꯑꯣꯐ ꯏꯟꯗꯤꯌꯥꯒꯤ ꯈ꯭ꯋꯥꯏꯗꯒꯤ ꯃꯥꯂꯦꯝꯒꯤ ꯊꯥꯛꯇ ꯃꯔꯤꯁꯨꯕ ꯂꯦꯚꯦꯜꯗ ꯂꯩꯕꯅꯤ, ꯊꯥꯛꯇ ꯈꯨꯀꯟ ꯄꯥꯡꯒꯟꯕꯗ ꯍꯥꯏ ꯂꯩꯕ ꯏꯟꯗꯤꯌꯟ ꯑꯥꯔꯃꯤꯒꯤ ꯃꯃꯥꯏꯗ ꯑꯃꯨꯕ ꯀꯥꯂꯤ ꯇꯩꯁꯟꯕꯒ ꯆꯞ ꯃꯥꯟꯅꯗ꯭ꯔꯣ, ꯀꯣꯇꯨꯒꯨꯝꯕ ꯑꯃꯅ? ꯁꯤꯒꯤ ꯄꯣꯠꯁꯤ ꯇꯧꯔꯀꯥꯟꯗ ꯇꯨꯃꯤꯟ ꯂꯩꯒꯗ꯭ꯔꯥ? ꯁ꯭ꯋꯥꯏꯗ ꯑꯥꯔꯃꯤꯒꯤ ꯖꯦꯅꯔꯦꯜꯗꯨꯅ ꯅꯍꯥꯟ ꯄꯤꯔꯤꯕ ꯁ꯭ꯇꯦꯠꯃꯦꯟꯗꯨ ꯀꯥꯏ ꯖꯦꯅꯔꯦꯜ ꯁ꯭ꯇꯦꯠꯃꯦꯟꯅꯣ? ꯃꯈꯣꯏꯅ ꯄꯣꯂꯤꯇꯤꯀꯦꯜ ꯄꯥꯔꯇꯤ ꯄꯣꯂꯤꯇꯤꯁꯤꯌꯟꯁꯤꯡꯅ ꯊꯝꯒꯗꯕ ꯋꯥꯐꯝ ꯃꯥꯟꯕ ꯄꯣꯠ ꯃꯌꯥꯝ ꯑꯃ ꯊꯝꯃꯛꯏ ꯄꯣꯠꯇꯨ, ꯃꯗꯨꯕꯨ ꯊꯝꯕ ꯌꯥꯕ ꯄꯣꯠꯂꯥ? ꯄ꯭ꯔꯖꯥ ꯑꯩꯈꯣꯏꯁꯤ ꯌꯥꯝ ꯄꯪꯕ ꯑꯣꯏꯅ ꯎꯔꯕ ꯖꯥꯠꯂꯥ? ꯑꯗꯨꯒ ꯃꯤꯗꯤꯌꯥ ꯅꯠꯇ꯭ꯔꯒ ꯁꯣꯁꯤꯌꯦꯜ ꯃꯤꯗꯤꯌꯥ ꯊꯥꯒꯠꯂꯛꯏꯕ ꯕꯣꯝ ꯇꯣꯞ ꯃꯌꯥꯝꯁꯤꯕꯨ, ꯅꯣꯡꯃꯩ ꯃꯔꯨ ꯃꯌꯥꯝ ꯅꯠꯇ꯭ꯔꯒ ꯅꯣꯡꯃꯩ ꯃꯌꯥꯝꯁꯤꯕꯨ ꯉꯁꯤ ꯑꯩꯈꯣꯏꯅ ꯃꯣꯏꯅ ꯐꯥꯒꯤ ꯐꯥꯒꯥꯟꯗꯧꯅ ꯑꯥꯊ꯭ꯔꯍꯜꯂꯤꯗꯨꯕꯨ, ꯃꯈꯣꯏꯗꯤ ꯌꯨꯅꯤꯐꯣꯔꯝꯗ ꯂꯩꯕꯅꯤ, ꯃꯈꯣꯏꯗꯤ ꯄꯋꯥꯔ ꯄꯥꯏꯕꯅꯤ, ꯃꯈꯣꯏꯅ ꯃꯤ ꯐꯥꯒꯦ ꯄꯨꯟꯒꯦ ꯌꯥꯏ꯫ ꯑꯗꯒꯤ ꯍꯧꯖꯤꯛꯇꯤ ꯑꯩꯈꯣꯏꯒꯤ ꯀꯩꯅꯣꯒꯤ ꯗꯤꯁꯇ꯭ꯔꯤꯛ ꯇꯔꯦꯠꯇꯒꯤ ꯑꯩꯈꯣꯏꯒꯤ ꯄꯨꯂꯤꯁ ꯁ꯭ꯇꯦꯁꯟ 19ꯗꯒꯤ ꯑꯩꯈꯣꯏ ꯑꯐꯁꯄꯥ ꯂꯧꯊꯣꯛꯈ꯭ꯔꯦ꯫ ꯑꯗꯨꯒ ꯆꯤꯡꯒꯤ ꯂꯝꯗ ꯂꯩꯕꯅꯤꯅ ꯖꯒꯥꯁꯤꯡꯁꯦ ꯃꯈꯣꯏꯅ ꯑꯣꯠꯈꯥꯏꯕ ꯊꯤꯡꯒꯥꯏꯕ, ꯃꯅꯤꯄꯨꯔꯗ ꯃꯃꯥꯡꯗ ꯑꯩꯈꯣꯏꯒꯤ ꯑꯐꯁꯄꯥꯒꯤ ꯑꯥꯔꯝ ꯐꯣꯔꯁꯦꯁ ꯐ꯭ꯌꯨꯆꯔ ꯄꯋꯥꯔ 1958ꯀꯤ ꯃꯔꯨꯝꯗ ꯐꯥꯀꯥꯞ ꯇꯧꯗꯅ, ꯑꯗꯒꯤ ꯁꯣꯝ ꯅꯥꯀꯟꯗ ꯁꯦꯝꯖꯤꯟ ꯁꯥꯖꯤꯟꯕ ꯈꯨꯐꯥꯒꯤ ꯈꯨꯠꯁꯦꯝ ꯈꯨꯐꯥ ꯇꯧꯗꯅ ꯇꯧꯕ ꯃꯌꯥꯝꯁꯤꯡꯗꯣ ꯉꯁꯤ ꯀꯔꯤꯒꯤ ꯃꯈꯣꯏ ꯆꯤꯡꯗ ꯇꯧꯗꯒꯦꯕ? ꯚꯦꯂꯤꯗ ꯑꯣꯠꯈꯤꯕ ꯃꯌꯥꯝꯁꯤꯡꯁꯦ, ꯁ꯭ꯋꯥꯏꯗ ꯇꯧꯈꯤꯕ ꯃꯌꯥꯝꯁꯤꯡꯁꯦ, ꯑꯩꯈꯣꯏ ꯆꯤꯡꯗ ꯍꯧꯖꯤꯛ ꯑꯐꯁꯄꯥ ꯂꯩꯕꯒꯤ ꯀꯩꯁꯨ ꯆꯤꯡꯗ ꯊꯣꯏꯅ ꯅꯣꯡꯃꯩ ꯐꯣꯡ ꯐꯣꯡ ꯄꯥꯏꯔ ꯆꯠꯂꯤ ꯃꯌꯥꯝꯁꯤꯅ ꯌꯥꯝ ꯀꯤꯗꯅ ꯆꯠꯂꯤ꯫ ꯁ꯭ꯋꯥꯏ ꯚꯦꯂꯤꯗ ꯁ꯭ꯋꯥꯏ ꯇꯦꯛꯇꯥ ꯇꯦꯛꯇꯥ ꯀꯟꯇ꯭ꯔꯤ ꯃꯦꯠ ꯅꯣꯡꯃꯩ ꯑꯣꯏꯕ ꯌꯥꯟꯇ ꯅꯣꯡꯃꯩ ꯏꯆꯝ ꯆꯝ ꯄꯥꯏꯕ ꯑꯣꯏꯔꯒꯁꯨ ꯁ꯭ꯋꯥꯏꯗ ꯐꯥꯕ ꯄꯨꯟꯕ ꯇꯥꯟꯅꯕꯒꯤ ꯐꯤꯕꯝꯗ ꯇꯧꯕ ꯃꯥꯟꯕꯁꯦ, ꯃꯁ꯭ꯋꯥꯏꯁꯤꯗ ꯑꯩꯈꯣꯏꯅ ꯃꯁ꯭ꯋꯥꯏꯁꯤꯗ ꯑꯩꯈꯣꯏ ꯌꯥꯝ ꯍꯥꯏꯅꯤꯡꯕꯗꯤ ꯃꯌꯥꯝ ꯂꯩ꯫ ꯃꯁꯤ ꯅꯨꯡꯉꯥꯏꯇꯕ ꯄꯣꯠ ꯑꯃꯁꯨ ꯉꯁꯤꯗꯤ ꯐꯥꯎꯏ꯫ ꯑꯗꯨꯅ ꯁꯨꯝꯕ ꯍꯟꯗꯛꯀꯤ ꯔꯦꯁꯀ꯭ꯌꯨ ꯇꯧꯕꯒꯤ ꯍꯟꯗꯛꯀꯤ ꯄꯣꯠꯁꯦ, ꯃꯁꯤ ꯗ꯭ꯔꯃꯥ ꯂꯤꯂꯥꯗ ꯇꯧꯕ ꯌꯥꯝ ꯃꯥꯟꯕ, ꯑꯗꯨꯒ ꯑꯩꯈꯣꯏꯒꯤ ꯏꯟꯇꯔꯅꯦꯁꯅꯦꯜꯒꯤ ꯂꯦꯚꯦꯜꯗ ꯀꯟꯇ꯭ꯔꯤ ꯑꯃ ꯀꯟꯇ꯭ꯔꯤ ꯀꯟꯇ꯭ꯔꯤ ꯑꯃꯒꯤ ꯑꯩꯈꯣꯏ ꯂꯥꯟ ꯁꯣꯛꯅꯔꯀꯥꯟꯗ ꯄ꯭ꯔꯤꯖꯅꯔ ꯑꯣꯐ ꯋꯥꯔ ꯑꯣꯏꯅ ꯊꯝꯃꯀꯥꯟꯗ ꯇꯧꯕꯒꯤ ꯄꯣꯠ ꯃꯥꯟꯕ ꯍꯥꯏꯔꯛꯄ, ꯑꯗꯒꯤ ꯃꯈꯣꯏ ꯀꯣꯇꯨꯒꯤ ꯁ꯭ꯇꯦꯠꯃꯦꯟꯗ ꯑꯩꯈꯣꯏꯒꯤ ꯂꯥꯛꯏꯕ ꯑꯩꯈꯣꯏꯒꯤ ꯏꯆꯤꯟ ꯏꯅꯥꯎ ꯏꯝꯐꯥꯜ ꯃꯅꯤꯄꯨꯔꯗꯒꯤ ꯂꯥꯛꯄ ꯀꯥ ꯍꯥꯏꯅꯤ꯫ ꯑꯗꯨꯒꯤ ꯗꯥꯏꯂꯣꯛꯇꯣ ꯀꯩꯅꯣ? ꯃꯣꯏꯗꯤ ꯀꯔꯝꯕ ꯀꯟꯇ꯭ꯔꯤ ꯑꯣꯏꯅ ꯂꯩꯔꯕ ꯖꯥꯠꯅꯣ? ꯃꯣꯏ ꯁꯦꯀ꯭ꯔꯦꯠ ꯑꯦꯗꯃꯤꯅꯤꯁꯇ꯭ꯔꯦꯁꯟ, ꯁꯦꯀ꯭ꯔꯦꯠ ꯁ꯭ꯇꯦꯠꯀ ꯇꯦꯔꯤꯇꯣꯔꯤꯒ ꯃꯣꯏꯒꯤ ꯖꯦꯂꯤꯡꯒꯝ ꯄ꯭ꯔꯣꯖꯦꯛ ꯃꯅꯨꯡꯗ ꯌꯥꯎꯔꯕ ꯖꯥꯠꯂ? ꯅꯪ ꯀꯣꯇꯨꯒꯤ ꯁ꯭ꯇꯦꯠꯃꯦꯟꯗꯣ ꯃꯨꯟꯅ ꯑꯝꯇ ꯇꯥꯕꯤꯌꯨꯅꯦ꯫ ꯃꯣꯏ ꯚꯤꯗꯤꯑꯣꯗꯨꯗ ꯍꯥꯟꯅ ꯌꯦꯡꯕꯅꯤ꯫ ꯏꯝꯐꯥꯜ ꯃꯅꯤꯄꯨꯔꯗꯒꯤ ꯂꯥꯛꯄ ꯍꯥꯏꯅꯤ ꯁ꯭ꯇꯦꯠꯃꯦꯟꯗꯨꯗ꯫ ꯑꯗꯨꯒꯤ ꯁꯤꯒꯤ ꯋꯥꯐꯝꯁꯤꯕꯨ ꯑꯩꯈꯣꯏꯒꯤ ꯂꯩꯃꯤꯟꯅꯔꯤꯕ ꯄꯨꯟꯅ ꯀꯥꯏ, ꯑꯗꯒꯤ ꯄꯤꯔꯛꯏꯕ ꯄꯣꯠꯇꯨꯗ ꯅꯍꯥꯟꯗꯤ ꯀꯞꯄ ꯀꯥꯟꯗ ꯑꯩꯈꯣꯏꯒꯤ ꯊꯋꯥꯏꯗꯗꯤ ꯀꯟꯕꯤꯌꯨ, ꯃꯈꯣꯏ ꯀꯨꯀꯤꯒꯤ ꯀꯩꯅꯣ ꯄ꯭ꯔꯤꯖꯅꯔꯁꯤꯡꯁꯦ ꯊꯥꯗꯣꯛꯄꯤꯌꯨ, ꯃꯈꯣꯏ ꯑꯅꯤꯅ ꯄꯤꯔꯝꯃꯦ꯫ ꯉꯁꯤꯅ ꯅꯣꯛꯑꯀꯥꯟꯗ ꯑꯁ ꯌꯥꯝ ꯅꯨꯡꯉꯥꯏꯅ ꯀꯩꯅꯣꯅ ꯍꯦꯛꯇ ꯄꯣꯛꯃꯤꯟꯅꯕ ꯏꯆꯤꯜ ꯏꯅꯥꯎ ꯏꯊꯛ ꯊꯣꯡꯕ ꯑꯃꯅ ꯊꯝꯕꯗꯧꯅ ꯊꯝꯕꯤ ꯀꯥꯏ ꯁ꯭ꯇꯦꯠꯃꯦꯟ ꯑꯅꯤ ꯊꯣꯛꯅ ꯄꯤꯕ, ꯃꯔꯩ ꯑꯅꯤ ꯂꯣꯡꯕ, ꯃꯣꯏ ꯑꯅꯤꯗꯨꯁꯨ ꯌꯥꯝ ꯅꯨꯡꯉꯥꯏꯇꯕ ꯄꯣꯠ ꯑꯃ ꯐꯥꯎꯋꯦꯕ꯫ ꯇꯁꯦꯡ ꯇꯁꯦꯡꯅ ꯃꯈꯣꯏꯗ ꯇꯧꯕ, ꯇꯣꯔꯆꯔ ꯇꯧꯈꯤꯕ, ꯑꯣꯠ ꯅꯩꯕ, ꯃꯈꯣꯏꯗ ꯄꯤꯕ ꯄꯣꯠꯀꯤ ꯃꯇꯥꯡ ꯁ꯭ꯇꯦꯠꯃꯦꯟ ꯐꯥꯎꯗ ꯄꯤꯕ ꯉꯝꯗꯕꯗꯣ, ꯍꯣꯁꯇꯦꯖ ꯑꯣꯏꯅ ꯐꯥꯖꯤꯜꯂꯒ ꯊꯝꯃꯒ, ꯂꯥꯟꯐꯥ ꯑꯣꯏꯅ ꯊꯝꯃꯀꯥꯟꯗ, ꯍꯣꯁꯇꯦꯖ ꯍꯥꯏꯕꯁꯦ ꯀꯗꯥꯏꯅꯣ ꯍꯥꯏ ꯀꯥꯟꯗ, ꯃꯥꯅ ꯑꯅꯤꯡꯕ ꯑꯄꯥꯝꯕꯗꯤ ꯍꯥꯏꯕ ꯌꯥꯍꯟꯗꯕ, ꯒꯟ ꯄꯣꯏꯟꯠꯇ ꯅꯠꯇ꯭ꯔꯒ ꯇꯣꯔꯆꯔ ꯇꯧꯔꯝꯗ꯭ꯔ ꯐꯨꯕ ꯅꯩꯔ ꯃꯇꯨꯡꯗ, ꯍꯥꯏꯍꯟꯅꯤꯡꯉꯤꯕ, ꯑꯩꯅ ꯍꯥꯏꯍꯟꯅꯤꯡꯕ ꯄꯣꯠꯇꯣ ꯃꯥꯅ ꯍꯥꯏꯕ ꯄꯣꯠ ꯃꯥꯟꯕ ꯄꯣꯠ ꯑꯃꯗ ꯃꯣꯏꯅ ꯉꯁꯤ ꯍꯥꯏꯔꯤꯑꯕ꯫ ꯃꯃꯥꯡꯗ ꯑꯃ ꯊꯥꯗꯣꯔꯛꯄ ꯄꯣꯠꯇꯨꯁꯨ ꯌꯥꯝ ꯊꯤꯅ ꯐꯨꯔꯒ ꯊꯥꯗꯣꯔꯛꯄ ꯃꯥꯟꯕ ꯄꯣꯠ ꯑꯃꯈꯛ ꯄꯣꯠ ꯍꯥꯏꯔꯤꯑꯕ꯫ ꯁ꯭ꯋꯥꯏꯗ ꯐꯨ ꯆꯩꯗꯦ ꯈꯣꯠꯇꯦ꯫ ꯑꯗꯨ ꯑꯣꯏꯇꯥꯔꯒꯗꯤ ꯃꯅꯤꯄꯨꯔꯒꯤ ꯉꯁꯤ ꯃꯊ꯭ꯋꯥꯏ ꯈꯨꯕꯥꯛꯇ ꯍꯥꯞꯄ ꯀꯥꯟꯗ ꯃꯅꯤꯄꯨꯔ ꯄ꯭ꯔꯖꯥ ꯃꯤꯌꯥꯝ ꯀꯟꯗꯕ ꯌꯥꯗꯦꯅ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯣꯏꯒꯦꯔꯥ, ꯈꯨꯜ ꯉꯥꯛꯄ ꯍꯥꯏꯒꯦꯔꯥ, ꯑꯔꯥꯝꯕꯥꯏ ꯇꯦꯡꯒꯣꯜ ꯍꯥꯏꯒꯦꯔꯥ, ꯅꯠꯇ꯭ꯔꯒ ꯃꯩꯔꯥ ꯄꯥꯏꯕꯤ ꯍꯥꯏꯒꯗ꯭ꯔꯥ, ꯀ꯭ꯂꯕ ꯁꯪꯁꯊꯥꯟ ꯑꯣꯔꯒꯅꯥꯏꯖꯦꯁꯟ ꯃꯌꯥꯝꯅ ꯇꯧꯔꯤꯕ ꯃꯨꯚꯃꯦꯟ ꯃꯌꯥꯝꯁꯦ ꯃꯣꯏ ꯑꯗꯨꯝꯕ ꯒ꯭ꯌꯥꯟ ꯃꯦꯟ ꯇꯥꯗꯕ, ꯋꯥꯈꯜ ꯌꯥꯎꯗꯕ ꯃꯤ ꯑꯃꯅꯤ ꯑꯃꯅꯤ ꯁꯨꯝ ꯊꯣꯛꯂꯛꯑꯀꯥꯟꯗ ꯂꯩꯕꯥꯛꯀꯤ ꯑꯗꯨꯒꯨꯝꯕ ꯑꯦꯗꯃꯤꯅꯤꯁꯇ꯭ꯔꯦꯁꯟꯗꯁꯨ ꯃꯊꯣꯡ ꯃꯔꯝ ꯍꯨꯛꯇꯕ ꯃꯥꯅ ꯎꯍꯟꯕ, ꯂꯩꯕꯥꯛꯀꯤ ꯑꯗꯨꯒꯨꯝꯕ ꯊꯕꯛ ꯇꯧꯔꯤꯕ ꯃꯌꯥꯝꯗꯨꯁꯨ ꯂꯩꯕꯥꯛꯀꯤ ꯊꯕꯛ ꯇꯧꯔꯤꯕꯁꯤꯡꯗꯨ ꯄꯨꯛꯅꯤꯡ ꯆꯪꯗꯅ ꯇꯧꯕ ꯉꯝꯗꯕ ꯃꯑꯣꯡ ꯇꯥꯍꯟꯕ, ꯑꯗꯒꯤ ꯃꯈꯣꯏꯒꯨꯝꯕ ꯒ꯭ꯌꯥꯟ ꯃꯦꯟ ꯇꯥꯗꯕ ꯋꯥꯈꯜ ꯌꯥꯎꯗꯕ ꯈꯔ ꯑꯗꯨꯝ ꯊꯣꯛꯍꯜꯂꯀꯥꯟꯗ ꯂꯩꯕꯥꯛ ꯃꯤꯌꯥꯝ ꯃꯌꯥꯝꯁꯦ ꯁ꯭ꯇ꯭ꯔꯤꯠꯇ ꯄꯨꯊꯣꯛꯑꯀꯥꯟꯗ ꯀꯧꯊꯣꯛꯑꯀꯥꯟꯗ ꯃꯩ ꯊꯥꯕ, ꯑꯗꯒꯤ ꯕ꯭ꯂꯣꯀꯦꯠ ꯇꯧꯕ, ꯂꯩꯉꯥꯛꯀꯤ ꯑꯦꯒꯦꯟꯁꯇ ꯉꯥꯡꯕ, ꯂꯩꯉꯥꯛꯀꯤ ꯑꯗꯨꯃꯥꯏꯅ ꯇꯧꯅꯕ ꯄꯣꯠꯇ ꯃꯥꯜꯂꯒ ꯑꯩꯈꯣꯏ ꯃꯁꯦꯟ ꯂꯩꯅꯀꯥꯟꯗ ꯑꯩꯈꯣꯏꯒꯤ ꯑꯣꯏꯕ ꯂꯤꯗꯔ ꯑꯃ ꯊꯝꯕꯒꯤ ꯅꯠꯇ꯭ꯔꯒ ꯂꯤꯗꯔ ꯑꯃꯅ ꯍꯥꯏꯔꯒ ꯆꯠꯄꯒꯤ ꯄꯣꯠꯐꯥꯎ ꯇꯥꯗꯕ ꯄꯣꯠꯇ ꯂꯥꯛꯍꯟꯕꯒꯤ ꯄꯣꯠ ꯑꯃ ꯂꯥꯛꯄꯁꯦ, ꯁꯤꯒꯤ ꯄꯣꯠꯁꯤꯗ ꯈꯜꯂꯨꯔꯒꯗꯤ ꯉꯁꯤꯒꯤ ꯁꯦꯀ꯭ꯔꯦꯠ ꯑꯦꯖꯦꯟꯗꯥ ꯅꯩꯅꯕꯁꯦ ꯑꯩꯈꯣꯏꯅ ꯇꯁꯦꯡꯅ ꯂꯩꯉꯥꯛꯀꯤ ꯑꯦꯒꯦꯟꯁꯇ ꯅꯠꯇ꯭ꯔꯒ ꯂꯩꯉꯥꯛꯀꯤ ꯔꯨꯂꯤꯡꯒꯤ ꯑꯣꯄꯣꯖꯤꯁꯟ ꯂꯩꯔꯤꯕ ꯀꯥꯡꯕꯨ ꯑꯦꯒꯦꯟꯁꯇ ꯉꯥꯡꯕ ꯋꯥꯐꯝ ꯅꯠꯇꯦ꯫ ꯄ꯭ꯔꯖꯥ ꯃꯣꯏꯅ ꯑꯁꯦꯡꯕ ꯑꯆꯨꯝꯕꯗꯨꯗꯤ ꯁ꯭ꯋꯥꯏꯗ ꯉꯥꯡꯅꯕ ꯆꯨꯝꯃꯤ꯫ ꯑꯁꯦꯡꯕ ꯑꯆꯨꯝꯕ ꯉꯥꯡꯍꯟꯒꯦ ꯍꯥꯏ ꯇꯥꯔꯒꯗꯤ ꯍꯣꯁꯇꯦꯖ ꯑꯣꯏꯅ ꯂꯩꯔꯨꯔꯕ ꯃꯈꯣꯏ ꯑꯅꯤꯗꯣ ꯃꯈꯣꯏꯒꯤ ꯁ꯭ꯇꯦꯠꯃꯦꯟꯁꯦ ꯑꯝꯇꯪ ꯄꯨꯊꯣꯛꯑꯒ ꯄ꯭ꯔꯦꯁ ꯃꯤꯗꯤꯌꯥ ꯃꯌꯥꯝꯅ ꯃꯈꯣꯏꯒꯤ ꯏꯟꯇꯔꯚ꯭ꯌꯨ ꯂꯧꯕ ꯁ꯭ꯋꯥꯏꯗ꯫ ꯒꯚꯔꯟꯃꯦꯟꯠꯁꯨ ꯌꯥꯎꯅ, ꯑꯣꯄꯣꯖꯤꯁꯟ ꯌꯥꯎꯅ, ꯃꯌꯥꯝꯗꯨꯒꯤ ꯃꯃꯥꯡꯗ ꯐꯝꯃꯒ, ꯏꯂꯦꯛꯇꯦꯗ ꯃꯃꯥꯡꯗ ꯑꯃꯨꯛꯇꯪ ꯁꯤꯟꯕꯤꯕ ꯀꯩꯗꯧꯒꯦ ꯑꯩ ꯍꯥꯏꯕꯁꯦ, both the ruling and opposition party of Manipur state government ꯑꯅꯤꯃꯛꯇ ꯑꯩ ꯁꯨꯃꯥꯏꯅ ꯇꯧꯖꯒꯦ, ꯑꯗꯨꯒ ꯒꯚꯔꯟꯃꯦꯟꯠ ꯇꯧꯕ ꯉꯝꯗ꯭ꯔꯒꯅ ꯃꯅꯤꯄꯨꯔꯗ ꯂꯩꯕꯤꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯅꯠꯇ꯭ꯔꯒꯅ ꯈꯨꯜ ꯉꯥꯛꯄꯁꯤꯡꯅ ꯅꯠꯇ꯭ꯔꯒꯅ ꯑꯔꯥꯝꯕꯥꯏ ꯇꯦꯡꯒꯣꯜ ꯑꯣꯏꯔꯁꯨ ꯍꯥꯏꯔꯤꯕ ꯑꯉꯥꯡ ꯑꯍꯨꯝ ꯑꯗꯣ ꯑꯃꯨꯛꯇꯪ ꯆꯞ ꯃꯥꯟꯅꯅ ꯄꯨꯊꯣꯛꯑꯀꯥꯟꯗ ꯑꯍꯥꯟꯕꯒꯤ ꯁ꯭ꯇꯦꯠꯃꯦꯟꯗꯨꯒ ꯑꯅꯤꯁꯨꯕꯒꯤ ꯄꯨꯟꯅ ꯁ꯭ꯇꯦꯠꯃꯦꯟꯗꯨꯒ ꯃꯣꯏ ꯑꯍꯨꯝꯒꯤ ꯁ꯭ꯇꯦꯠꯃꯦꯟꯁꯦ ꯄ꯭ꯔꯖꯥ ꯃꯤꯌꯥꯝꯗ ꯊꯝꯍꯟꯗ꯭ꯔꯒꯗꯤ ꯃꯈꯣꯏꯗꯨꯁꯨ ꯇꯁꯦꯡꯅ ꯍꯥꯏꯔꯒꯗꯤ ꯀꯣꯟꯁꯄꯤꯔꯦꯁꯤꯗ ꯌꯥꯎꯕ ꯌꯥꯎꯔꯝꯃꯗꯤ ꯀꯅꯥꯅ ꯈꯪꯅꯤ? ꯌꯥꯝ ꯅꯨꯡꯉꯥꯏꯖꯩ ꯑꯣꯖꯥ, ꯑꯍꯥꯟꯕꯒꯤ ꯊꯝꯕꯤꯔꯤꯕ ꯋꯥꯐꯝ꯫ ꯃꯊꯪꯁꯦ ꯑꯩ ꯀꯩꯅꯣ ꯂꯥꯛꯆꯒꯦ, ꯑꯣꯖꯥ ꯁꯥꯟꯇꯗ ꯂꯥꯛꯆꯒꯦ꯫ ꯑꯣꯖꯥ ꯁꯥꯟꯇ, ꯑꯩꯈꯣꯏꯒꯤ ꯍꯧꯖꯤꯛ ꯑꯣꯏꯔꯤꯕ, ꯆꯠꯊꯔꯤꯕ ꯃꯅꯤꯄꯨꯔ ꯑꯟꯔꯦꯁ, ꯃꯅꯤꯄꯨꯔ ꯑꯟꯔꯦꯁꯁꯤ ꯑꯩꯈꯣꯏ ꯍꯧꯔꯛꯄꯒꯤ ꯋꯥꯔꯤ ꯑꯃ ꯍꯥꯏꯇꯥꯔꯒꯗꯤ, ꯑꯣꯅꯔꯦꯕꯜ ꯆꯤꯐ ꯃꯤꯅꯤꯁꯇꯔꯒꯤ ꯋꯥꯔ ꯑꯣꯟ ꯗ꯭ꯔꯒ, ꯑꯗꯨꯒ ꯄ꯭ꯔꯣꯇꯦꯛꯁꯟ ꯑꯣꯐ ꯐꯣꯔꯦꯁ ꯂꯦꯟ, ꯑꯗꯨꯒ ꯑꯩꯈꯣꯏ ꯏꯁꯨ ꯑꯣꯐ ꯏꯂꯤꯒꯦꯜ ꯏꯃꯤꯒ꯭ꯔꯦꯟ, ꯑꯗꯨꯒ ꯄꯣꯄꯤ ꯀꯜꯇꯤꯚꯦꯁꯟ, ꯄꯣꯄꯤ ꯐꯥꯔꯃꯤꯡ ꯇꯧꯕꯁꯤ ꯊꯤꯡꯅꯅꯕ ꯍꯣꯠꯅꯕ, ꯃꯁꯤ ꯄꯨꯝꯅꯃꯛꯁꯤꯡ ꯑꯁꯤ ꯍꯧꯒꯠꯂꯛꯄꯗꯗꯤ ꯃꯁꯤ ꯑꯦꯖꯦꯟꯗꯥ ꯑꯃ ꯑꯣꯏꯅ ꯂꯥꯛꯈꯤꯕꯒꯤ ꯃꯃꯤꯗꯣ ꯑꯩꯈꯣꯏꯅ ꯎꯈꯤ꯫ ꯃꯗꯨꯗꯒꯤ ꯋꯥꯍꯧꯗꯣꯛ ꯑꯣꯏꯔꯒ ꯍꯥꯏꯔꯤꯕ ꯊꯕꯛꯁꯤꯡꯁꯨ ꯃꯈꯣꯏꯅ ꯇꯧꯕ ꯌꯥꯗꯦ ꯍꯥꯏꯕꯒꯤꯗꯃꯛꯇ, ꯃꯈꯣꯏꯒꯤ ꯃꯥꯌꯣꯛꯇ ꯂꯩ ꯍꯥꯏꯕꯒꯤꯗꯃꯛꯇ ꯑꯩꯈꯣꯏꯒꯤ ꯏꯁꯨꯁꯤ ꯂꯥꯛꯄꯗꯧꯅ, ꯔꯤꯂꯦ ꯑꯃꯗꯒꯤ ꯍꯧꯔꯒ ꯂꯥꯛꯈꯤꯕꯗꯧꯅ ꯇꯧꯕꯁꯤ ꯃꯌꯥꯝꯅ ꯑꯗꯨꯝ ꯎꯅꯔꯤ꯫ ꯑꯗꯨꯅ ꯂꯩꯅꯔꯤꯕ ꯁꯤꯆꯨꯋꯦꯁꯟꯁꯤ ꯍꯧꯖꯤꯛꯇꯤ ꯊꯥ 17 ꯍꯥꯏꯖꯤꯜꯂꯛꯑꯕꯅꯤꯅ, ꯁꯤꯒꯤ ꯊꯥ 17 ꯍꯥꯏꯖꯤꯜꯂꯛꯄꯁꯤꯡꯗ ꯒꯦꯁ ꯑꯅꯤꯃꯛꯅ ꯍꯧꯖꯤꯛ ꯊꯝꯕꯤꯕꯗꯨꯁꯨ ꯌꯥꯎꯔꯦ, ꯑꯗꯨꯒ ꯃꯦꯗꯤꯌꯥꯁꯤꯡꯗꯁꯨ ꯍꯥꯟꯅꯅ ꯐꯣꯡꯗꯣꯛꯄ ꯂꯩꯔꯦ꯫ ꯃꯗꯨꯗꯤ ꯀꯩꯅꯣ ꯍꯥꯏꯀꯥꯟꯗ, ꯏꯟꯗꯤꯌꯥꯒꯤ ꯑꯩꯈꯣꯏꯒꯤ ꯁꯦꯟꯇ꯭ꯔꯦꯜ ꯐꯣꯔꯁꯇ ꯂꯩꯕꯤꯔꯝꯕ, ꯑꯆꯧꯕ ꯑꯣꯏꯕꯤꯔꯝꯕ, ꯔꯤꯇꯥꯌꯔ ꯇꯧꯕꯗꯒꯤꯅ ꯍꯧꯖꯤꯛ ꯐꯥꯎꯕꯗ ꯄꯨꯔꯤꯕ ꯑꯩꯈꯣꯏꯒꯤ ꯃꯤꯑꯣꯏꯁꯤꯡꯅ ꯐꯣꯡꯗꯣꯔꯛꯄ ꯋꯥꯐꯝ, ꯄꯟꯅꯔꯛꯈꯤꯕ ꯋꯥꯐꯝꯗꯨ ꯀꯗꯥꯏꯗ ꯀꯔꯤ ꯇꯧꯔꯒ ꯁꯦꯝꯖꯤꯟ ꯁꯥꯖꯤꯟꯕ ꯋꯥꯍꯩ ꯑꯣꯏꯕ꯭ꯔꯥ ꯑꯣꯏꯗꯕ꯭ꯔꯥ ꯍꯥꯏꯕꯗꯨ ꯃꯌꯥꯝꯅ ꯅꯩꯅꯔꯒ ꯂꯩꯔꯕ, ꯈꯪꯅꯔꯕ ꯋꯥꯐꯝ ꯑꯃ ꯑꯣꯏꯈ꯭ꯔꯦ꯫ ꯑꯗꯨꯅ ꯑꯗꯨꯒꯨꯝꯕꯗ ꯌꯨꯝꯐꯝ ꯑꯣꯏꯔꯀꯥꯟꯗ ꯑꯦꯖꯦꯟꯗꯥ ꯑꯃꯒꯤ ꯃꯊꯪꯗ ꯑꯦꯖꯦꯟꯗꯥ ꯑꯃ ꯄꯨꯁꯜꯂꯛꯄ, ꯑꯦꯖꯦꯟꯗꯥ ꯑꯃꯒꯤ ꯃꯊꯪꯗ ꯑꯦꯖꯦꯟꯗꯥ ꯑꯃ ꯄꯨꯁꯜꯂꯛꯄ, ꯑꯗꯨꯒ ꯁꯤꯒꯤ ꯋꯥꯔꯣꯏꯁꯤꯟꯁꯤꯗꯤ ꯄꯨꯁꯜꯂꯛꯄ ꯁꯨꯡꯉꯝ ꯉꯝꯗꯕꯒꯤ ꯃꯃꯤ ꯑꯃ ꯂꯥꯛꯄꯁꯦ, ꯃꯁ꯭ꯋꯥꯏꯁꯤꯗꯅꯤ ꯑꯩꯈꯣꯏꯅ ꯁꯦꯀ꯭ꯔꯦꯠ ꯑꯦꯖꯦꯟꯗꯥ ꯀꯥꯏꯅ ꯍꯥꯏꯒꯠꯂꯛꯏꯁꯦ꯫ ꯃꯁ꯭ꯋꯥꯏ ꯃꯇꯥꯡꯁꯤꯗ ꯀꯃꯥꯏꯅ ꯊꯝꯕꯤ? ꯁꯦꯀ꯭ꯔꯦꯠ ꯑꯦꯖꯦꯟꯗꯥ ꯑꯣꯏꯕ ꯑꯣꯏꯗꯕꯒꯤ ꯋꯥ ꯅꯠꯇꯦ꯫ ꯂꯥꯟꯁꯦ ꯃꯦꯒꯤ ꯗꯦꯠ 3ꯁꯦ, ꯁꯤꯗ ꯂꯥꯟꯁꯦ ꯃꯦꯒꯤ ꯗꯦꯠ 3ꯗ ꯍꯧꯕ ꯅꯠꯇꯦ꯫ ꯃꯦꯒꯤ ꯗꯦꯠ 3ꯒꯤ ꯃꯃꯥꯡ ꯃꯃꯥꯡꯗꯁꯨ ꯀꯨꯀꯤꯅ ꯉꯁꯥꯏꯒꯤ ꯏꯊꯅꯤꯛ ꯀꯩꯅꯣꯁꯦ, ꯕꯤꯖꯤꯅꯦꯁ ꯁꯦꯛꯇꯔꯗ ꯏꯊꯅꯤꯁꯥꯏꯖ ꯇꯧꯕ, ꯑꯗꯒꯤ ꯀꯩꯅꯣ, ꯀꯣꯔꯄꯣꯔꯦꯠ ꯁꯦꯛꯇꯔꯗ ꯏꯊꯅꯤꯁꯥꯏꯖ ꯇꯧꯕ, ꯒꯚꯔꯟꯃꯦꯟꯠꯇ ꯏꯊꯅꯤꯁꯥꯏꯖ ꯇꯧꯕꯁꯦ ꯃꯣꯏꯒꯤꯗꯤ ꯑꯦꯖꯦꯟꯗꯥ ꯑꯣꯏꯅ ꯍꯥꯟꯅ ꯂꯥꯛꯈ꯭ꯔꯕꯅꯦ꯫ ꯂꯥꯛꯈ꯭ꯔꯕꯅꯦ ꯍꯥꯏꯗꯤꯀꯣ, ꯃꯣꯔꯦꯗ JCILPꯅ ILP ꯀꯟꯅ ꯇꯧꯔꯤꯉꯩ ꯃꯅꯨꯡꯗꯣ, ILP ꯀꯟꯅ ꯇꯧꯔꯤꯉꯩꯗ ꯃꯣꯔꯦꯗ ꯃꯩꯇꯩꯒꯤ ꯌꯨꯝ ꯃꯌꯥꯝ ꯑꯃ ꯃꯣꯏ ꯊꯨꯒꯥꯏꯀꯣ꯫ ꯑꯗꯨ ꯃꯇꯝꯗ UCM ꯍꯣꯏ ꯀꯩ ꯍꯣꯏ ꯆꯠꯇꯅ ꯃꯌꯥꯝ ꯆꯠꯂꯒ ꯈꯨꯠ ꯁꯣꯛꯅꯔꯒ ꯂꯣꯏꯁꯤꯜꯂꯦ꯫ ꯑꯩꯈꯣꯏꯅ ꯍꯜꯂꯛꯈꯤꯕ ꯉꯥꯛꯇꯅꯦ, ꯃꯩꯇꯩꯅ ꯍꯟꯈꯤꯕ ꯉꯥꯛꯇꯅꯦ꯫ ꯑꯗꯣ ꯉꯁꯤ ꯃꯌꯥꯝꯅ CSOꯗ ꯀꯟꯅ ꯀꯟꯅ ꯉꯥꯡꯉꯤꯁꯤꯁꯨ ꯑꯩꯈꯣꯏꯅ ꯀꯨꯏꯅ ꯍꯟꯃꯟꯕꯒꯤ ꯁꯥꯎꯗꯅ ꯅꯣꯏ ꯀꯩꯗꯧꯔꯤꯒꯦ ꯈꯣꯠꯂꯤꯒꯦꯅ ꯉꯥꯡꯉꯤꯁꯦ ꯌꯥꯏꯑꯕ, ꯂꯣꯏꯅꯃꯛ ꯌꯥꯏꯑꯕꯀꯣ꯫ ꯑꯗꯒꯤ ꯉꯁꯥꯏꯒꯤ ꯁꯤ ꯈꯛꯇ ꯅꯠꯇꯦ, ILP bill pass ꯇꯧꯕ, ꯑꯣꯀ꯭ꯔꯝ ꯏꯕꯣꯕꯤ ꯆꯤꯐ ꯃꯤꯅꯤꯁꯇꯔ ꯑꯣꯏꯕ ꯃꯇꯝꯗ ILP pass ꯇꯧꯕ ꯕꯤꯜꯁꯤ ꯁꯕꯃꯤꯠ ꯇꯧꯕꯒꯤ ꯅꯨꯡꯗꯥꯡꯁꯤꯗ ꯆꯨꯔꯆꯥꯟꯄꯨꯔꯗ ꯁꯤꯔꯤꯕ ꯃꯤ ꯃꯌꯥꯝꯗꯣ ꯑꯥꯗ ꯁꯤꯕꯗꯣ ꯀꯃꯥꯏꯅ ꯁꯤꯔꯤꯅꯣ? ꯐꯦꯛ ꯄ꯭ꯔꯣꯄꯒꯦꯟꯗꯥ ꯁꯤꯅꯤ꯫ ꯃꯣꯏꯒꯤ ꯉꯁꯥꯏꯒꯤ ꯁꯉꯥꯏꯄ꯭ꯔꯧꯒꯤ ꯑꯁꯤꯒꯤ ꯃꯃꯥꯡ ꯖꯒꯥ ꯑꯁꯤꯐꯥꯎ, ꯀ꯭ꯋꯥꯏꯊꯦꯜ ꯑꯁ꯭ꯋꯥꯏꯐꯥꯎ, ꯀꯩꯅꯣ, ꯄꯦꯄꯔ ꯆꯥꯏꯔꯛꯏꯅꯤ ꯃꯣꯏꯅ, ꯄꯥꯏꯊꯦ ꯃꯔꯣꯟꯗ ꯏꯕ ꯄꯦꯄꯔ ꯆꯥꯏꯔꯛꯏꯅꯤ꯫ ꯁꯤ ꯑꯩꯈꯣꯏ ILPꯁꯦ ꯄꯥꯁ ꯇꯧꯈꯤ ꯇꯥꯔꯗꯤ ꯁ꯭ꯋꯥꯏꯗ ꯂꯩꯕ ꯌꯥꯔꯔꯣꯏ, ꯁꯤ ꯇꯧꯕ ꯌꯥꯔꯔꯣꯏ, ꯑꯩꯈꯣꯏ ꯕꯤꯖꯤꯅꯦꯁ ꯇꯧꯕ ꯌꯥꯔꯔꯣꯏ ꯍꯥꯏꯅ ꯃꯣꯏꯒꯤ ꯁꯦꯄꯔꯦꯁꯟꯒꯤ ꯏꯊꯅꯤꯁꯥꯏꯁ ꯇꯧꯕꯒꯤ ꯑꯦꯖꯦꯟꯗꯥꯁꯦ ꯉꯁꯤ ꯉꯔꯥꯡ ꯂꯥꯛꯄ ꯅꯠꯇꯦꯕ꯫ ꯑꯗ ꯁꯤꯗ ꯑꯣꯅꯔꯦꯕꯜ ꯆꯤꯐ ꯃꯤꯅꯤꯁꯇꯔꯁꯤꯅ ꯃꯥꯅ ꯐꯣꯔꯦꯁꯀꯤ ꯑꯣꯏꯕ ꯔꯤꯖꯥꯔꯚ ꯀꯣ, then ꯑꯩꯈꯣꯏꯒꯤ ꯍꯧꯖꯤꯛ ꯂꯩꯔꯤꯕ ꯑꯩꯈꯣꯏ ꯁꯔꯀꯥꯔꯁꯤꯁꯨ ꯃꯇꯥꯡ ꯃꯇꯝ ꯆꯥꯅ ꯊꯕꯛꯁꯦ ꯇꯧꯗꯦꯕ꯫ ꯃꯥꯒꯤ ꯋꯥ ꯅꯠꯇꯦ꯫ ꯑꯣꯅꯔꯦꯕꯜ ꯆꯤꯐ ꯃꯤꯅꯤꯁꯇꯔ ꯕꯤꯔꯦꯟꯒꯤ ꯋꯥ ꯅꯠꯇꯦ꯫ ꯏꯕꯣꯕꯤꯒꯤ ꯋꯥꯁꯨ ꯅꯠꯇꯦ꯫ ꯑꯣꯀ꯭ꯔꯝ ꯏꯕꯣꯕꯤꯒꯤ ꯋꯥꯁꯨ ꯅꯠꯇꯦ꯫ ꯃꯣꯏ ꯃꯃꯥꯡ ꯃꯃꯥꯡꯗ ꯂꯩꯔꯝꯕꯁꯤꯡꯁꯨ ꯇꯧꯗꯦꯕ꯫ ꯕꯣꯔꯗꯔꯁꯤ ꯐꯦꯟꯁꯤꯡ ꯇꯧꯒꯦ ꯍꯥꯏꯔꯗꯤ ꯅꯍꯥꯟꯅ ꯃꯣꯏ ꯄ꯭ꯔꯄꯣꯁ ꯇꯧ ꯌꯥꯔꯕꯅꯦ, ꯇꯧꯗꯦꯕ꯫ ꯑꯣꯄꯟ ꯕꯣꯔꯗꯔ ꯑꯣꯏꯅ ꯑꯗꯨꯝ ꯊꯝꯃꯦꯕꯀꯣ꯫ ꯑꯗꯒꯤ ꯑꯩꯈꯣꯏ ꯍꯧꯖꯤꯛ ꯂꯥꯛꯏꯕ ꯒꯦꯝꯁꯤꯗꯤ ꯑꯇꯩ ꯀꯔꯤꯝ ꯅꯠꯇꯦꯕ꯫ ꯍꯧꯖꯤꯛ ꯇꯧꯅꯔꯤꯕ ꯄꯣꯠꯁꯤꯗꯤ ꯄꯣꯂꯤꯇꯤꯀꯦꯜ ꯗꯣꯃꯤꯅꯦꯟꯁ ꯇꯥꯟꯅꯔꯛꯄꯅꯦꯕ꯫ ꯃꯁꯤ ꯄꯣꯂꯤꯇꯤꯀꯦꯜ ꯗꯣꯃꯤꯅꯦꯟꯁꯁꯤ ꯃꯃꯥꯡꯗ ꯑꯩꯈꯣꯏꯒꯤ ꯃꯥꯎ ꯃꯔꯥꯝ ꯄꯨꯔꯨꯜ ꯄꯥꯎꯃꯥꯇꯥꯗ ꯄꯣꯄꯨꯂꯦꯁꯟ ꯃꯁꯤꯡ ꯊꯤꯕꯗ ꯃꯁꯤꯡ ꯈꯪꯍꯦꯟ ꯍꯦꯟꯒꯠꯈꯤꯕꯒꯤ ꯋꯥꯔꯤ ꯂꯩ꯫ ꯑꯗꯒꯤ ꯍꯧꯖꯤꯛ ꯀꯨꯀꯤꯁꯤꯡꯒꯤꯁꯨ ꯑꯃꯨꯛ ꯀꯩꯅꯣꯁꯤꯡꯁꯦ ꯁꯤꯖꯤꯟꯅꯔꯒ, ADCꯒ ꯍꯤꯜ ꯀꯥꯎꯟꯁꯤꯜꯁꯤꯡꯁꯦ ꯁꯤꯖꯤꯟꯅꯔꯒ ꯑꯥꯙꯥꯔ ꯀꯥꯔꯗ ꯃꯌꯥꯝ ꯁꯥꯖꯤꯜꯂꯒ ꯇꯧꯕꯒꯤ ꯋꯥꯔꯤ ꯂꯩ꯫ ꯀꯔꯤꯒꯨꯝꯕ ꯁꯤꯒꯤ ꯂꯥꯟꯁꯦ, ꯆꯤꯐ ꯃꯤꯅꯤꯁꯇꯔ ꯑꯥꯙꯥꯔ ꯀꯥꯔꯗꯇꯨꯗꯪ ꯑꯣꯏꯒꯗ꯭ꯔꯥ, ꯑꯗꯨꯒ ꯚꯣꯇꯔꯒꯤ ꯀꯥꯔꯗ? ꯍꯧꯖꯤꯛꯀꯤ ꯍꯥꯏꯁꯦ ꯑꯥꯙꯥꯔ ꯀꯥꯔꯗ ꯌꯥꯎꯗ꯭ꯔꯗꯤ ꯚꯣꯇꯔ ꯀꯥꯔꯗ ꯀꯃꯥꯏꯅ ꯁꯦꯝꯅꯤ? ꯑꯗꯨꯅ ꯍꯧꯖꯤꯛꯁꯦ ꯐꯦꯃꯤꯂꯤ ꯇ꯭ꯔꯤ ꯇꯧꯔꯒ ꯏꯟꯈꯥꯏꯔꯛꯄ ꯃꯇꯝꯗ ꯍꯧꯖꯤꯛ ꯁꯦꯟꯁꯁ ꯑꯃꯨꯛꯀ ꯇꯧꯁꯦꯕꯀꯣ꯫ ꯑꯣꯟꯂꯤ ꯕꯥꯏꯑꯣꯃꯦꯇ꯭ꯔꯤꯛ ꯇꯧꯁꯤ, ꯑꯗꯒꯤ ꯐꯦꯃꯤꯂꯤ ꯇ꯭ꯔꯤ ꯇꯧꯀꯥꯟꯗꯗꯤ ꯃꯣꯏ ꯂꯣꯏ ꯌꯥꯝ ꯊꯤꯅ ꯁꯣꯛꯀꯅꯦꯕ꯫ ꯑꯗꯣ ꯁꯤꯒꯤ ꯁꯣꯛꯀꯅꯤ ꯍꯥꯏꯕꯁꯦ ꯃꯣꯏꯗ ꯍꯥꯟꯅꯗꯒꯤ ꯄ꯭ꯔꯤ ꯄ꯭ꯂꯥꯟ, ꯃꯣꯏꯗꯤ ꯄ꯭ꯔꯤ ꯄ꯭ꯔꯤꯄꯦꯔꯦꯁꯟ ꯂꯣꯏ ꯂꯩꯌꯦꯕ꯫ ꯁꯤꯀ꯭ꯔꯦꯠ ꯑꯦꯖꯦꯟꯗꯥ ꯍꯥꯏꯁꯦ ꯒꯚꯔꯟꯃꯦꯟꯠꯀꯤ ꯋꯥ ꯅꯠꯇꯦꯕ꯫ ꯒꯚꯔꯟꯃꯦꯟꯠꯇꯤ ꯃꯇꯝ ꯃꯇꯝꯒꯤ ꯃꯇꯨꯡ ꯏꯟꯅ ꯂꯥꯜꯂ ꯂꯥꯜꯂꯒ ꯃꯥꯏ ꯃꯥꯏ ꯃꯇꯝꯗꯣ ꯍꯧꯔ ꯍꯧꯔꯒ ꯁꯨꯝ ꯆꯠꯈꯤꯑꯕ꯫ ꯑꯗꯨꯕꯨ ꯂꯩꯍꯧꯔꯤꯗꯤ ꯄ꯭ꯔꯖꯥꯒ ꯑꯩꯈꯣꯏꯒ ꯊꯦꯡꯅꯗꯕꯗꯤ ꯆꯨꯔꯆꯥꯟꯄꯨꯔꯗ ꯄꯣꯄꯨꯂꯦꯁꯟꯁꯨ ꯌꯥꯝ ꯍꯦꯟꯒꯠꯂꯛꯑꯦ, ꯑꯗꯒꯤ ꯐ꯭ꯔꯦꯖꯣꯜꯗ ꯀꯔꯤꯗ, ꯐ꯭ꯔꯦꯖꯣꯜꯗ ꯀꯩꯁꯨ ꯌꯥꯝ ꯀꯥ ꯍꯦꯟꯅ ꯀꯩꯁꯨ ꯍꯦꯟꯒꯠꯂꯝꯃꯣꯏ꯫ ꯑꯩꯈꯣꯏ ꯐ꯭ꯔꯦꯖꯣꯜ ꯆꯠꯂꯨꯕ ꯀꯩꯁꯨ ꯌꯥꯝ ꯀꯥ ꯍꯦꯟꯅ ꯀꯨꯏꯕ ꯑꯣꯏꯗ꯭ꯔꯤꯑꯕ꯫ ꯑꯗꯨꯗꯒꯤ ꯈꯦꯡꯖꯣꯏ ꯑꯁꯣꯝ ꯅꯥꯀꯟꯗ ꯀꯩꯁꯨ ꯍꯦꯟꯒꯠꯂꯝꯃꯣꯏ꯫ ꯕꯠ then ꯃꯦꯟ ꯇꯥꯎꯟ ꯑꯣꯏꯔꯤꯕ ꯆꯨꯔꯆꯥꯟꯄꯨꯔ ꯁ꯭ꯋꯥꯏꯗꯗꯤ ꯃꯁꯤꯡꯁꯦ ꯑꯗꯨꯛꯀꯤ ꯃꯇꯤꯛ ꯍꯦꯟꯒꯠꯂꯛꯑꯦ ꯍꯥꯏꯕꯁꯦ, ꯃꯁꯤ ꯍꯥꯟꯅ ꯊꯥꯗꯧ ꯄꯣꯄꯨꯂꯦꯁꯟ ꯑꯔꯥꯎꯟ 6, 7 ꯂꯥꯈ, 4, 5, 6 ꯂꯥꯈ ꯂꯩꯔꯝꯕꯗꯣ ꯍꯧꯖꯤꯛ ꯀꯩꯅꯣ ꯊꯥꯗꯧꯗꯨꯒ ꯑꯇꯣꯞꯄ ꯐꯨꯔꯨꯞ ꯃꯌꯥꯝ ꯌꯥꯝ ꯄꯤꯛꯅ ꯄꯤꯛꯅ ꯂꯩꯔꯝꯕ, ꯁꯗꯟꯂꯤ ꯄꯣꯄꯨꯂꯦꯁꯟ ꯍꯦꯟꯒꯠꯂꯒ ꯌꯧꯈꯠꯂꯛꯏꯅꯦꯕ꯫ ꯑꯗꯨꯅ ꯃꯈꯣꯏꯅ ꯈ꯭ꯋꯥꯏꯗꯒꯤ ꯄ꯭ꯔꯤꯄꯦꯌꯔ ꯇꯧꯔꯛꯄꯁꯦ ꯑꯩ ꯋꯥꯈꯜꯗ, ꯃꯣꯏ ꯁꯤꯀ꯭ꯔꯦꯠꯂꯤ ꯍꯥꯏꯒꯦꯔꯥ, ꯅꯪ ꯑꯣꯄꯟꯂꯤ ꯍꯥꯏꯒꯦꯔꯥ, ꯑꯩꯈꯣꯏꯅ ꯁꯤꯀ꯭ꯔꯦꯠꯂꯤ ꯍꯥꯏꯁꯤꯔꯥ, ꯑꯣꯄꯟꯂꯤ ꯍꯥꯏꯁꯤꯔꯥ, ꯄ꯭ꯔꯤꯄꯦꯌꯔ ꯇꯧꯔꯛꯄꯁꯦ ꯀꯩꯅꯣ ꯍꯥꯏ ꯀꯥꯟꯗ NRCꯁꯦ ꯑꯦꯠ ꯑꯦꯅꯤ ꯀꯣꯁ ꯇꯧꯍꯟꯗꯕ꯫ ꯁꯤ ꯃꯣꯏꯒꯤ ꯄ꯭ꯔꯥꯏꯝ ꯑꯣꯕꯖꯦꯛꯇꯤꯞꯅꯦꯕ꯫ ꯑꯗꯒꯤ NRC ꯇꯧ ꯇꯥꯔꯗꯤ ꯏꯂꯤꯒꯦꯜ ꯏꯃꯤꯒ꯭ꯔꯦꯟ ꯈꯟꯗꯣꯛꯄ ꯌꯥꯔꯔꯣꯏꯗꯅꯀꯣ꯫ ꯑꯗꯨꯅ ꯃꯣꯏꯒꯤ ꯃꯤꯁꯦ, ꯃꯦꯛꯁꯤꯃꯝ ꯃꯤꯁꯦ ꯍꯦꯟꯒꯠꯍꯟꯕ, ꯑꯗꯨꯒ ꯗꯤꯐꯦꯟ ꯇꯧꯕ, NRCꯁꯦ ꯇꯧꯕ ꯌꯥꯔꯣꯏꯅ꯫ ꯃꯁꯤ ꯑꯩꯈꯣꯏꯒꯤ ꯖꯣꯟꯒꯤ ꯅꯠꯇ꯭ꯔꯒ ꯀꯨꯀꯤꯂꯦꯟꯒꯤ ꯃꯣꯏꯒꯤ ꯑꯥꯏꯗꯤꯌꯥꯗ ꯃꯣꯏ ꯗꯤꯐꯦꯟ ꯇꯧꯕ, ꯑꯗꯨꯒ ꯏꯂꯤꯒꯦꯜ ꯏꯃꯤꯒ꯭ꯔꯦꯟꯁꯤꯡꯁꯤꯅ ꯃꯁꯤꯡ ꯌꯥꯝꯈꯠꯂꯛꯑꯕꯅꯤꯅ ꯇ꯭ꯔꯥꯏꯕ ꯃꯆꯥ ꯃꯆꯥꯁꯤꯡꯗꯨꯗꯤ ꯄꯥꯋꯔꯂꯦꯁ ꯑꯣꯏꯔꯛꯀꯗꯣꯏꯅꯦꯕ꯫ ꯁꯤꯅꯦꯕ ꯍꯧꯖꯤꯛ ꯊꯣꯛꯏꯕ ꯄ꯭ꯔꯣꯕ꯭ꯂꯦꯝꯁꯦ꯫ ꯁꯤꯁꯦ ꯄꯣꯠꯁꯦ not only about drug menace, ꯑꯗꯒꯤ ꯗ꯭ꯔꯒꯀꯤ ꯇ꯭ꯔꯦꯠ ꯀꯣ, ꯍꯣꯏ, ꯗ꯭ꯔꯒꯀꯤ ꯇ꯭ꯔꯦꯠꯇꯨ ꯏꯟꯚꯣꯜꯚ ꯇꯧꯏ, ꯑꯗꯨ ꯃꯣꯏ ꯑꯗꯨꯒꯤ ꯗ꯭ꯔꯒꯀꯤ ꯇ꯭ꯔꯦꯠꯇꯨꯒꯤ ꯂꯥꯛꯄ ꯄꯩꯁꯥꯁꯤꯡꯗꯨꯅ ꯄꯣꯄꯨꯂꯦꯁꯟ ꯍꯦꯟꯒꯠꯄꯗ ꯁꯤꯖꯤꯟꯅꯩ, ꯑꯗꯒꯤ ꯁꯦꯇꯜꯃꯦꯟꯗ ꯁꯤꯖꯤꯟꯅꯩ꯫ Not only waging war against the ꯀꯩꯅꯣ major community or the Government of India ꯅꯠꯇ꯭ꯔꯒ ꯀꯩꯅꯣꯗ ꯁ꯭ꯇꯦꯠ ꯒꯚꯔꯟꯃꯦꯟꯗ ꯂꯥꯟ ꯍꯧꯕꯒꯤ ꯋꯥꯐꯝ ꯈꯛꯇ ꯅꯠꯇꯦꯕ꯫ ꯀꯩꯒꯨꯝꯕ ꯂꯥꯟꯁꯦ ꯁꯨꯡꯇꯧ ꯇꯧꯔꯝꯃꯔꯣꯏ, ꯇꯧꯗ꯭ꯔꯦꯅ ꯈꯜꯂꯁꯦ, ꯉꯁꯤ ꯉꯥꯛꯇ ꯀꯥꯎꯊꯣꯛꯑꯁꯦꯕ ꯂꯥꯟꯁꯦ ꯇꯧꯔꯦ ꯍꯥꯏꯕꯁꯦ꯫ ꯂꯥꯟꯁꯦ ꯂꯩꯔꯝꯗ꯭ꯔꯦꯅ ꯈꯜꯂꯣꯕꯀꯣ꯫ ꯂꯩꯔꯝꯗ꯭ꯔꯒꯁꯨ ꯁꯔꯀꯥꯔꯅ, ꯒꯚꯔꯟꯃꯦꯟ ꯑꯣꯐ ꯏꯟꯗꯤꯌꯥꯅ NRC ꯍꯦꯛ ꯇꯧ ꯍꯥꯏꯕꯗ ꯂꯥꯟꯁꯦ ꯑꯗꯨꯝ ꯊꯣꯛꯀꯅꯦꯕ꯫ 101% ꯂꯥꯟ ꯇꯧꯅꯤ꯫ ꯁꯤ NRC ꯍꯦꯛ ꯇꯧꯒꯦ ꯍꯥꯏꯕꯗ ꯂꯥꯟ ꯇꯧꯅꯤ꯫ ꯃꯔꯝꯗꯤ ꯃꯣꯏ ꯃꯅꯨꯡꯗ ꯃꯦꯁꯤꯟ ꯄꯨꯁꯟꯕ ꯌꯥꯔꯣꯏꯗꯣꯏꯅꯤ, ꯑꯗꯒꯤ ꯃꯤꯀꯣꯛ ꯊꯤꯒꯦ ꯍꯥꯏꯕ ꯌꯥꯔꯣꯏꯗꯣꯏꯅꯤ, ꯕꯥꯏꯑꯣꯃꯦꯇ꯭ꯔꯤꯛ ꯇꯧꯁꯦ ꯍꯥꯏꯕ ꯌꯥꯔꯣꯏꯗꯣꯏꯅꯤ꯫ ꯃꯔꯝꯗꯤ ꯀꯩꯅꯣ ꯀꯥꯟꯗ, ꯁꯨ ꯇꯧꯅꯈꯤꯕ ꯃꯇꯝꯗ, 2008 ꯁ꯭ꯋꯥꯏꯗ ꯁꯨ ꯇꯧꯅꯈꯤꯕ ꯃꯇꯝꯗ ꯃꯤꯂꯤꯇꯦꯟꯁꯤꯡꯁꯤꯗ ꯑꯗꯨꯒꯨꯝꯕ ꯄꯣꯂꯤꯇꯤꯀꯦꯜ ꯗꯣꯃꯤꯅꯦꯟꯁ ꯐꯪꯅꯕ ꯔꯨꯠꯇꯣ ꯃꯣꯏꯅ ꯌꯥꯠꯈ꯭ꯔꯕꯅꯦꯕ꯫ ꯄꯣꯂꯤꯇꯤꯀꯦꯜ ꯗꯣꯃꯤꯅꯦꯟꯁ ꯐꯪꯅꯕ ꯔꯨꯠꯁꯦ ꯃꯣꯏꯅ ꯌꯥꯠꯈ꯭ꯔꯕꯅꯦꯕ꯫ ꯑꯗꯣ ꯃꯣꯏꯅ ꯍꯧꯖꯤꯛ ꯉꯥꯏꯔꯤꯁꯦ ꯗꯤꯂꯤꯃꯤꯇꯦꯁꯟ ꯇꯧꯕ, ꯗꯤꯂꯤꯃꯤꯇꯦꯁꯟ ꯇꯧꯕ, ꯗꯤꯂꯤꯃꯤꯇꯦꯁꯟ ꯇꯧꯗ꯭ꯔꯤꯉꯩꯗ NRCꯁꯦ ꯇꯧꯍꯟꯗꯕ꯫ ꯃꯣꯏ ꯇꯥꯔꯒꯦꯠꯁꯦ ꯁꯤꯅꯦꯕ꯫ ꯑꯩꯈꯣꯏ ꯁ꯭ꯋꯥꯏꯗ ꯅꯣꯡꯃꯩ ꯀꯥꯞꯅꯕ, ꯂꯥꯟ ꯇꯧꯅꯕ, ꯑꯗꯨ ꯑꯗꯥ ꯎꯕ ꯋꯥꯅꯦꯕꯀꯣ꯫ ꯁ꯭ꯋꯥꯏꯗ ꯑꯗꯨꯃꯥꯏꯅ ꯎꯕ ꯋꯥꯅꯦ꯫ ꯑꯗꯨ ꯏꯟꯇꯔꯅꯦꯜ ꯑꯦꯖꯦꯟꯗꯥꯗꯤ ꯌꯥꯝ ꯆꯥꯎꯕ ꯑꯦꯖꯦꯟꯗꯥ ꯑꯃꯅꯦꯕ꯫ ꯑꯗꯨ ꯉꯁꯥꯏꯒꯤ, ꯍꯣꯏ, ꯑꯩꯈꯣꯏꯅ ꯑꯣꯅꯔꯦꯕꯜ ꯆꯤꯐ ꯃꯤꯅꯤꯁꯇꯔ ꯍꯧꯖꯤꯛ ꯑꯣꯏꯔꯤꯕꯁꯤꯗ ꯃꯥꯅ ꯀꯣꯡꯒ꯭ꯔꯦꯁꯇ ꯇꯔꯝ ꯀꯌꯥꯔꯛ ꯚꯣꯠ ꯀꯥꯔꯕꯅꯤ꯫ ꯃꯥ ꯎꯔꯝꯒꯅꯤ ꯃꯇꯝꯗꯨꯗ꯫ ꯃꯥꯅ ꯄꯨꯁ ꯇꯧꯕ꯭ꯔꯥ ꯇꯧꯗꯕ꯭ꯔꯥ ꯍꯥꯏꯕꯗꯨꯗꯤ ꯑꯩꯈꯣꯏ ꯈꯪꯗ꯭ꯔꯦ꯫ ꯑꯗꯨꯕꯨ ꯁꯤ ꯄꯣꯂꯤꯇꯤꯀꯦꯜ ꯐꯦꯂꯤꯌꯔꯅꯦꯕ ꯁꯦ꯫ ꯑꯩꯈꯣꯏꯒꯤ ꯉꯁꯥꯏꯒꯤ ꯑꯆꯧꯕ ꯃꯩꯇꯩꯒꯨꯝꯕ ꯌꯥꯝ ꯆꯥꯎꯕ ꯐꯨꯔꯨꯞ ꯍꯥꯏꯇꯥꯔꯦ, ꯑꯩꯈꯣꯏꯒꯨꯝꯕ ꯌꯥꯝ ꯊꯤꯅ ꯆꯥꯎꯕ ꯐꯨꯔꯨꯞ, 2000 ꯌꯔꯁ ꯍꯦꯟꯕꯒꯤ ꯍꯤꯁꯇ꯭ꯔꯤ ꯂꯩ ꯍꯥꯏꯔꯤꯕ ꯑꯩꯈꯣꯏꯅ ꯃꯌꯥꯝꯁꯦ ꯂꯨꯆꯤꯡꯉꯒ ꯂꯥꯛꯈꯤꯕꯅꯤ ꯍꯥꯏꯕꯁꯦ, ꯑꯩꯈꯣꯏꯒꯤ ꯗꯤꯄ꯭ꯂꯣꯃꯦꯁꯤꯁꯦ ꯁꯝꯋꯦꯔ ꯐꯦꯜ ꯑꯣꯏ ꯍꯥꯏꯕꯁꯦ ꯑꯩ ꯍꯟꯖꯟ ꯍꯟꯖꯟ ꯑꯗꯨꯝ ꯍꯥꯏ ꯂꯩꯁꯤꯅꯦꯕ꯫ ꯑꯗꯨꯅ ꯑꯩꯈꯣꯏꯅ ꯌꯥꯝ ꯁꯥꯡꯕ ꯚꯤꯖꯟꯗ ꯌꯦꯡꯍꯧꯗꯕ, ꯍꯟꯗꯛꯀꯤꯗꯨꯁꯨ, ꯍꯟꯗꯛ ꯊꯣꯛꯏꯕ ꯂꯥꯟꯁꯤꯁꯨ ꯑꯣꯄꯣꯔꯆꯨꯅꯤꯇꯤꯁꯦ ꯃꯣꯏꯅ ꯉꯁꯥꯏꯒꯤ NRC ꯀꯩꯀꯥ ꯇꯧꯔꯛꯀꯅꯤ ꯍꯥꯏꯕꯁꯦ ꯑꯩꯈꯣꯏꯒꯤ CSOꯅ ꯈꯜꯂꯝꯕꯗꯤ NRC ꯇꯧꯔꯗꯤ ꯃꯁꯤ ꯁꯣꯏꯅ ꯇꯧꯔꯛꯀꯅꯤ ꯍꯥꯏꯁꯦ ꯑꯩꯈꯣꯏꯗꯤ ꯑꯣꯜꯃꯣꯁ ꯄ꯭ꯔꯤꯄꯦꯌꯔꯅꯦꯕ꯫ ꯑꯗꯣ ꯒꯚꯔꯟꯃꯦꯟꯠꯁꯨ ꯄ꯭ꯔꯤꯄꯦꯌꯔ ꯇꯧꯕ ꯃꯥꯜꯂꯦ꯫ ꯃꯔꯝꯗꯤ ꯀꯩꯒꯤꯅꯣ ꯍꯥꯏ ꯀꯥꯟꯗ ꯁꯝꯋꯦꯔ ꯀꯩꯒꯨꯝꯕ ꯏꯂꯤꯒꯦꯜ ꯏꯃꯤꯒ꯭ꯔꯦꯟꯠꯁꯤꯡ ꯂꯩꯔꯝ ꯇꯥꯔꯗꯤ, ꯅꯠꯇ꯭ꯔꯒ ꯑꯩꯈꯣꯏ 1951ꯒꯤ ꯃꯇꯨꯡꯗ ꯆꯪꯉꯛꯄ ꯃꯤꯁꯤꯡꯁꯦ ꯀꯔꯤ ꯁ꯭ꯇꯦꯇꯁꯇ ꯊꯝꯗꯣꯏꯅꯣ ꯍꯥꯏꯁꯦ ꯒꯚꯔꯟꯃꯦꯟꯠꯁꯨ ꯑꯗꯨꯝ ꯈꯪꯅꯩꯌꯦꯕ꯫ ꯄꯔꯃꯅꯦꯟꯠ ꯔꯦꯁꯤꯗꯦꯟꯠ ꯑꯣꯏꯅ ꯊꯝꯗꯣꯏꯔꯥ, ꯃꯣꯏꯗ ꯄꯣꯂꯤꯇꯤꯀꯦꯜꯂꯤ ꯑꯦꯛꯇꯤꯚ ꯑꯣꯏꯍꯟꯗꯕꯤꯗ, ꯁꯔꯀꯥꯔꯒꯤ ꯑꯣꯏꯕ ꯆꯥꯛꯊꯨꯡ ꯄꯤꯗꯕꯤꯗ ꯃꯣꯏꯁꯦ ꯀꯔꯤ ꯒ꯭ꯔꯥꯎꯟꯗ ꯊꯝꯁꯤꯒꯦ ꯍꯥꯏꯁꯦ ꯒꯚꯔꯟꯃꯦꯟꯠꯁꯦ ꯁꯨꯝ ꯈꯟꯅꯩꯌꯦꯕ꯫ ꯒꯚꯔꯟꯃꯦꯟꯠꯁꯦ ꯑꯣꯜꯃꯣꯁ ꯄ꯭ꯔꯤꯄꯦꯌꯔꯅꯦꯕ ꯃꯣꯏꯁꯨꯀꯣ꯫ ꯇꯧꯕꯇꯕꯨ ꯉꯁꯥꯏꯒꯤ ꯏꯂꯤꯒꯦꯜ ꯏꯃꯤꯒ꯭ꯔꯦꯟꯠꯅ ꯃꯁꯤꯡ ꯌꯥꯝꯊꯣꯛꯈꯤꯕ, ꯏꯟꯗꯤꯖꯤꯅꯁ ꯇ꯭ꯔꯥꯏꯕ ꯃꯁꯤꯡ ꯍꯟꯊꯔꯛꯄ, ꯑꯗꯨꯒ ꯑꯩꯈꯣꯏꯒꯤ ꯄꯣꯂꯤꯇꯤꯀꯦꯜꯂꯤ ꯃꯣꯏ ꯚꯣꯠ ꯏꯂꯦꯛꯁꯟ ꯀꯥꯕ ꯃꯤꯁꯤꯡꯁꯤꯅ ꯃꯥꯏ ꯃꯥꯒꯤ ꯈꯨꯟꯗ ꯆꯠꯂꯒ ꯃꯥꯏ ꯃꯥꯏ ꯗꯤꯕꯂꯞꯃꯦꯟꯇꯦꯜ ꯑꯦꯔꯤꯌꯥ ꯌꯦꯡꯗꯕꯤꯗ ꯃꯣꯏꯁꯨ ꯃꯊꯪꯒꯤ ꯚꯣꯠ ꯀꯥꯕ ꯌꯥꯅꯕ ꯀꯝꯃꯨꯅꯤꯇꯤ ꯄꯣꯂꯤꯇꯤꯛꯁ ꯁꯥꯟꯅꯕꯗꯒꯤ ꯃꯁꯤꯒꯤ ꯏꯁꯨꯁꯦ ꯂꯥꯛꯏꯅꯦꯕ꯫ ꯑꯗꯣ ꯍꯧꯖꯤꯛ NRC ꯍꯧꯖꯤꯛ ꯇꯧꯁꯦꯕ, ꯍꯧꯖꯤꯛꯁꯤ ꯏꯔꯥꯡꯁꯦ NRC ꯂꯣꯏꯗ꯭ꯔꯤꯐꯥꯎ ꯁꯨꯡꯂꯣꯏ ꯂꯣꯏꯔꯣꯏ꯫ NRC update ꯇꯧꯗ꯭ꯔꯤꯐꯥꯎ ꯂꯣꯏꯔꯣꯏ꯫ ꯀꯩꯒꯤꯅꯣꯗꯤ, ꯃꯔꯝꯗꯤ ꯀꯩꯒꯤꯅꯣ ꯍꯥꯏ ꯀꯥꯟꯗ ꯈ꯭ꯋꯥꯏꯗꯒꯤ ꯃꯌꯥꯝꯅ ꯄꯥꯝꯅꯒꯗꯕ, ꯈ꯭ꯋꯥꯏꯗꯒꯤ ꯄꯥꯝꯕ ꯄꯣꯠꯁꯦ ꯑꯇꯩ ꯀꯩꯝꯇ ꯅꯠꯇꯦ꯫ ꯄꯣꯄꯨꯂꯦꯁꯟꯁꯦ, ꯃꯣꯏꯒꯤ ꯄꯣꯄꯨꯂꯦꯁꯟ ꯃꯌꯥꯝꯁꯦ ꯀꯩꯒꯨꯝꯕ ꯌꯥꯔꯦ, ꯁꯦꯇꯜ ꯇꯧꯅꯔꯁꯤ ꯁ꯭ꯋꯥꯏꯗ ꯍꯥꯏꯔꯒꯗꯤ, ꯑꯩꯈꯣꯏꯒꯤ ꯂꯥꯁ ꯅꯦꯒꯣꯁꯤꯌꯦꯁꯟꯁꯦ ꯍꯧꯖꯤꯛ ꯐꯥꯎꯗ ꯆꯪꯉꯛꯈ꯭ꯔꯕ ꯃꯤꯁꯤꯡꯁꯦ ꯏꯟꯗꯤꯌꯥꯒꯤ ꯁꯤꯇꯤꯖꯟ ꯑꯣꯏꯅ ꯄꯤꯌꯨ ꯍꯥꯏꯕꯗ ꯌꯥꯅꯕꯅꯦꯕ ꯁꯦꯄꯔꯦꯠ ꯑꯦꯗꯃꯤꯅꯤꯁꯇ꯭ꯔꯦꯁꯟ ꯂꯩꯅꯕ ꯇꯥꯜꯂꯤꯁꯦ꯫ ꯑꯗꯨ ꯅꯠꯇ꯭ꯔꯒꯗꯤ ꯁꯦꯄꯔꯦꯠ ꯑꯦꯗꯃꯤꯅꯤꯁꯇ꯭ꯔꯦꯁꯟ ꯇꯥꯟꯕꯒꯤ ꯗꯔꯀꯥꯔ ꯁꯨꯡꯂꯩ ꯂꯩꯇꯦꯕ꯫ ꯃꯔꯝꯗꯤ ꯑꯩꯈꯣꯏꯒꯤ ꯖꯣꯉꯝ ꯅꯠꯇ꯭ꯔꯒ ꯖꯣꯂꯦꯟꯒꯤ ꯀꯟꯁꯦꯞꯁꯦ, ꯑꯩꯈꯣꯏꯒꯤ ꯕꯔꯃꯥ ꯃꯅꯨꯡꯗ ꯂꯩꯔꯤꯕꯁꯤ ꯑꯩꯈꯣꯏ ꯏꯆꯤꯟ ꯏꯅꯥꯎꯅꯤ, ꯑꯩꯈꯣꯏ ꯁꯤꯒꯤ ꯃꯅꯤꯄꯨꯔꯁꯦ ꯁꯤꯅꯤ, ꯑꯗꯒꯤ ꯑꯩꯈꯣꯏ ꯈ꯭ꯔꯤꯁꯇꯤꯌꯥꯟ ꯁ꯭ꯇꯦꯠ ꯑꯃ ꯁꯦꯝꯅꯕ ꯍꯣꯠꯅꯔꯤꯅꯤ ꯀꯥꯏꯅ ꯍꯥꯏꯔꯤꯕ ꯃꯌꯥꯝꯁꯦ ꯁꯤꯒꯤ ꯀꯟꯁꯦꯞꯅꯦ, ꯑꯇꯩ ꯀꯔꯤꯝ ꯅꯠꯇꯦꯕ꯫ ꯑꯗꯨꯅ ꯌꯦꯡꯒꯗꯣꯏ ꯄꯣꯠꯁꯤꯗꯤ ꯀꯩꯅꯣ ꯍꯥꯏꯀꯥꯟꯗ ꯉꯁꯥꯏꯒꯤ ꯁꯤꯀ꯭ꯔꯦꯠ ꯑꯦꯖꯦꯟꯗꯥꯁꯤ ꯏꯗꯔ ꯏꯟꯗꯤꯌꯥꯅ ꯃꯣꯏꯒꯤ ꯁꯤꯀ꯭ꯔꯦꯠ ꯑꯦꯖꯦꯟꯗꯥꯁꯤ ꯈꯪꯅ ꯈꯪꯅ ꯐ꯭ꯔꯤꯗ ꯊꯥꯔꯤꯔ ꯖꯤꯑꯣ ꯄꯣꯂꯤꯇꯤꯀꯦꯜ ꯀꯩꯅꯣꯁꯤ ꯌꯦꯡꯉꯒ, ꯑꯗꯨ ꯅꯠꯇ꯭ꯔꯒꯅ ꯑꯩꯈꯣꯏꯒꯤ ꯉꯁꯥꯏꯒꯤ ꯃꯌꯥꯝꯅ ꯀꯟꯅ ꯍꯥꯏꯅꯔꯤꯕ, ꯍꯧꯖꯤꯛ ꯑꯩꯈꯣꯏꯗ ꯑꯟꯗꯔꯁꯇꯦꯟ ꯇꯧꯔꯛꯏꯕ ꯖꯣꯉꯝꯒꯤ ꯀꯟꯁꯦꯞꯁꯤꯗ ꯑꯩꯈꯣꯏꯒꯤ ꯃꯩꯇꯩꯒꯤ ꯂꯥꯜꯍꯧ ꯅꯝꯊꯅꯕ ꯍꯣꯠꯅꯔꯤꯔꯥ, ꯅꯠꯇ꯭ꯔꯒ ꯉꯁꯤ ꯉꯔꯥꯡ ꯉꯁꯤ ꯄꯤꯈꯤꯕ USAꯒꯤ ꯁ꯭ꯇꯦꯠꯃꯦꯟ ꯀꯣ, ꯑꯩꯈꯣꯏꯒꯤ ꯆꯩꯅꯥꯅ ꯕꯔꯃꯥꯗ ꯌꯥꯝ ꯀꯟꯅ ꯑꯣꯀꯨꯄꯥꯏ ꯇꯧꯔꯛꯅꯕ ꯍꯣꯠꯅꯕꯁꯤꯗ ꯏꯟꯗꯤꯌꯥꯅ ꯕꯔꯃꯥꯒꯤ ꯃꯅꯨꯡꯗ US democratic ꯕꯦꯁ ꯍꯥꯏꯇꯥꯔꯦꯀꯣ, ꯑꯩꯈꯣꯏꯒꯤ ꯀꯝꯃꯨꯅꯤꯁ ꯀꯥꯡꯕꯨ ꯆꯩꯅꯥꯒ ꯀꯩꯀꯥꯒꯁꯦ ꯀꯩꯅꯣ ꯇꯧꯕꯒꯤ ꯕꯦꯁ ꯑꯃ ꯁꯦꯝꯅꯕ ꯍꯣꯠꯅꯔꯤꯔꯥ, ꯁ꯭ꯋꯥꯏ ꯃꯔꯛꯁꯤꯗ ꯑꯃꯨꯛ ꯖꯄꯥꯟꯅ ꯀꯟꯅ ꯇꯛꯏꯁꯦ ꯑꯃꯨꯛ ꯁꯥꯎꯠ ꯏꯁ ꯑꯦꯁꯤꯌꯥꯒꯤꯁꯨ NATO, Non-Aligned Treaty Organization ꯑꯃ ꯁꯦꯝꯕꯒꯤ ꯃꯊꯧ ꯇꯥꯏ ꯍꯥꯏꯕꯁꯤ ꯖꯄꯥꯟꯅꯁꯨ ꯌꯥꯝ ꯀꯟꯅ ꯍꯥꯏꯔꯤ ꯍꯧꯖꯤꯛꯁꯦ꯫ ꯑꯗꯨꯅ ꯃꯅꯤꯄꯨꯔꯁꯦ ꯍꯧꯖꯤꯛ ꯂꯩꯔꯤꯕ ꯀꯟꯗꯤꯁꯟꯁꯤꯗ ꯃꯩꯇꯩꯒꯤ ꯅꯠꯇ꯭ꯔꯒ ꯇ꯭ꯔꯥꯏꯕꯦꯜꯒꯤ ꯅꯠꯇ꯭ꯔꯒ ꯑꯇꯣꯞ ꯑꯇꯣꯞꯄ ꯐꯨꯔꯨꯞꯀꯤ ꯋꯥ ꯅꯠꯇꯅ ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟꯁꯦ ꯌꯥꯝ ꯊꯤꯅ ꯂꯨꯏꯌꯦꯕ꯫ ꯑꯩꯈꯣꯏ ꯃꯩꯇꯩꯁꯤꯅ ꯃꯔꯨꯑꯣꯏꯅ ꯑꯩꯈꯣꯏꯒꯤ ꯂꯩꯔꯝꯃꯤꯕ ꯂꯤꯒꯦꯁꯤꯁꯦ ꯑꯩꯈꯣꯏꯅ ꯍꯧꯖꯤꯛ ꯀꯟꯇꯤꯅ꯭ꯌꯨ ꯇꯧꯕ ꯉꯝꯒꯗ꯭ꯔꯥ ꯅꯠꯇ꯭ꯔꯒ ꯉꯝꯃꯣꯏꯗ꯭ꯔꯥ ꯍꯥꯏꯕꯁꯦ ꯌꯥꯝ ꯆꯥꯎꯕ ꯀꯣꯏꯁꯟꯅꯤ꯫ ꯍꯧꯖꯤꯛ ꯂꯥꯛꯏꯁꯦ ꯀꯩꯅꯣ, ꯑꯩ ꯉꯁꯥꯏꯁꯨ ꯍꯥꯏꯖꯔꯦ, ꯑꯩꯈꯣꯏꯒꯤ ꯃꯅꯤꯄꯨꯔꯁꯤꯗ ꯑꯦꯅꯤ ꯄ꯭ꯔꯣꯕ꯭ꯂꯦꯝ ꯊꯣꯛꯄꯁꯦ ꯏꯟꯗꯤꯌꯥ ꯒꯣꯔꯃꯦꯟ ꯌꯥꯎꯗꯅ ꯇ꯭ꯔꯤꯄꯥꯔꯇꯥꯏꯠ ꯑꯦꯒ꯭ꯔꯤꯃꯦꯟ ꯅꯠꯇ꯭ꯔꯗꯤ ꯁ꯭ꯇꯦꯠ ꯒꯣꯔꯃꯦꯟꯁꯤꯒ ꯋꯥꯔꯤ ꯁꯥꯟꯅꯕꯒꯤ ꯀꯦꯄꯦꯕꯤꯂꯤꯇꯤꯁꯦ ꯁꯨꯡꯂꯩ ꯂꯩꯇ꯭ꯔꯕꯒꯨꯝꯕꯅꯦꯕ꯫ ꯁ꯭ꯇꯦꯠ ꯒꯣꯔꯃꯦꯟꯁꯦ ꯄꯨꯔꯥ ꯗꯤꯐꯪ ꯇꯥꯔꯦꯕ꯫ ꯗꯤꯐꯪ ꯇꯥꯔꯦ ꯍꯥꯏꯕꯗꯤ ꯑꯩꯅ ꯍꯥꯏꯅꯤꯡꯉꯤꯗꯤ ꯄꯥꯋꯔꯂꯦꯁ ꯑꯣꯏꯍꯜꯂꯦ ꯍꯥꯏꯕꯅꯤꯗ꯫ ꯒꯚꯔꯟꯃꯦꯟ ꯑꯣꯐ ꯏꯟꯗꯤꯌꯥꯁꯤꯅꯀꯣ ꯃꯥꯒꯤ ꯇꯣꯉꯥꯟ ꯇꯣꯉꯥꯟꯕ ꯄꯣꯂꯤꯁꯤ ꯃꯌꯥꯝꯁꯦ ꯏꯟꯁꯤꯜꯂꯀꯥꯟꯗꯀꯣ, ꯁꯤꯒꯤ ꯃꯔꯛꯁꯤꯗ ꯉꯁꯥꯏꯒꯤ ꯍꯧꯖꯤꯛꯀꯤ ꯑꯉꯥꯡ, ꯑꯩꯗꯤ ꯑꯩꯕꯨ ꯍꯥꯏꯖꯧ ꯍꯥꯏꯔꯗꯤ ꯃꯃꯥ ꯃꯄꯥꯅ ꯍꯧꯖꯤꯛꯀꯤ ꯑꯉꯥꯡ ꯑꯍꯨꯝꯗꯣ ꯑꯝꯇ ꯐꯖꯅ ꯑꯝꯇ ꯋꯥꯔꯛꯄꯤꯌꯨ ꯍꯥꯏꯅ ꯑꯩꯗꯤ ꯌꯥꯝ ꯗꯥꯏꯔꯦꯛ ꯑꯗꯨꯝ ꯍꯥꯏꯅꯤꯡꯉꯦ꯫ ꯇꯥꯃꯣ ꯀꯤꯔꯟ, ꯑꯩ ꯍꯥꯏꯁꯦꯀꯣ, ꯗꯥꯏꯔꯦꯛ ꯑꯗꯨꯝ ꯍꯥꯏꯅꯤꯡꯉꯦꯕꯀꯣ꯫ ꯀꯩꯒꯤꯅꯣ ꯍꯥꯏꯗꯤ ꯋꯥꯔꯛꯄꯤꯌꯨ ꯍꯥꯏꯕ ꯑꯔꯊꯗꯤ, ꯍꯣꯏ, ꯏꯅꯥꯎꯁꯤꯡꯗꯨ ꯐꯥꯖꯤꯟꯈꯤꯕ ꯑꯗꯒꯤ ꯀꯩꯅꯣ ꯇꯧꯕꯗꯣ ꯑꯩꯈꯣꯏ ꯁꯤꯝꯄꯊꯤ ꯂꯣꯏ ꯄꯣꯛꯑꯦ꯫ ꯑꯗꯨꯕꯨ ꯑꯗꯨꯒꯨꯝꯕ ꯋꯥꯈꯜ ꯌꯥꯎꯗꯕ, ꯉꯁꯥꯏꯒꯤ ꯃꯌꯥꯝ ꯀꯩ ꯍꯥꯏꯅꯤꯀꯣ, ꯋꯥꯈꯜ ꯈꯔ ꯌꯥꯎꯍꯧꯗꯕꯤꯗ, ꯃꯃꯥ ꯃꯄꯥꯅ ꯁꯦꯟꯅꯍꯧꯗꯕꯗꯒꯤ, ꯏꯆꯤꯟ ꯏꯅꯥꯎꯁꯤꯡꯅ ꯁꯦꯟꯅꯍꯧꯗꯕꯗꯒꯤ ꯊꯣꯛꯂꯛꯏꯕ ꯀ꯭ꯔꯥꯏꯁꯤꯁꯁꯦ, ꯁꯤꯗꯩꯗ ꯑꯩꯈꯣꯏꯒꯤ ꯁꯔꯀꯥꯔꯁꯦ ꯍꯥꯟꯅꯗꯒꯤ ꯍꯧꯅ ꯁꯛꯈꯝ ꯇꯧ ꯂꯩꯔꯕ ꯃꯑꯣꯡꯗ ꯂꯩꯈ꯭ꯔꯕꯁꯦ ꯑꯃꯨꯛꯀ ꯍꯟꯅ ꯁꯛꯈꯝ ꯇꯧꯍꯜꯂꯦꯕ, ꯑꯃꯨꯛꯀ ꯍꯟꯅ ꯇꯥꯏꯅꯍꯜꯂꯦꯕ ꯃꯌꯥꯝꯅꯀꯣ, ꯑꯃꯨꯛꯀ ꯍꯟꯅ ꯇꯥꯏꯅꯍꯜꯂꯤ꯫ ꯑꯗꯒꯤ CSOꯁꯤꯡꯅ ꯇꯥꯏꯅꯍꯜꯂꯤ꯫ ꯋꯥꯔꯤꯕꯨꯀꯣ, ꯊꯧꯕꯥꯜꯂꯣꯝꯗ ꯕꯟ ꯀꯧꯔꯝꯕꯩ ꯁ꯭ꯋꯥꯏꯗ ꯀꯩꯗꯧ ꯂꯩꯔꯤꯒꯦ ꯈꯣꯠꯂꯤꯒꯦ ꯀꯥꯏꯅ ꯍꯥꯏꯔꯛꯄꯀꯣ꯫ ꯂꯥꯟꯗ ꯑꯔꯥꯝꯕꯥꯏꯒꯤ ꯃꯤ ꯀꯌꯥ ꯁꯤꯈꯤꯒꯦ? ꯍꯦꯛꯇ ꯍꯥꯏꯅꯁꯤꯅꯦ꯫ ꯑꯔꯥꯝꯕꯥꯏ ꯅꯠꯇꯕ ꯃꯤꯆꯝ ꯀꯌꯥ ꯁꯤꯈꯤꯒꯦ? ꯃꯤꯆꯝ ꯀꯌꯥ ꯍꯥꯠꯈꯤꯒꯦ? ꯋꯥꯔꯤꯅꯤꯀꯣ꯫ ꯑꯗꯨ ꯀꯃꯥꯏꯅ ꯇꯧꯗꯅ ꯀꯩꯅꯣꯗ, ꯀꯃꯥꯏꯅ ꯇꯧꯗꯅ ꯒꯨꯒꯜ ꯃꯦꯞꯇ ꯌꯦꯡꯉꯒ ꯆꯠꯂꯒ ꯁꯦꯛꯃꯥꯏꯗꯨ ꯀꯃꯥꯏꯅ ꯂꯥꯜꯂꯨꯔꯤꯅꯣꯕ? ꯑꯗꯒꯤ ꯀꯃꯥꯏꯅ ꯇꯧꯗꯅ ꯀꯩꯊꯦꯜ ꯃꯥꯟꯕꯤ ꯍꯥꯏꯁꯦ 9 ꯁꯦꯛꯇꯔ ꯑꯦꯔꯤꯌꯥꯗ ꯇꯧꯕ ꯔꯤꯀ꯭ꯔꯨꯠꯃꯦꯟꯒꯤ ꯄ꯭ꯔꯣꯁꯦꯁꯇꯨꯕꯨ ꯀꯃꯥꯏꯅ ꯇꯧꯗꯅ ꯑꯁꯣꯝ ꯀꯩꯊꯦꯜ ꯃꯥꯟꯕꯤꯗ ꯆꯠꯂꯨꯔꯤꯅꯣꯕ? ꯑꯗꯨ ꯌꯧꯅ ꯌꯥꯏ ꯇꯧ ꯑꯣꯏꯇꯥꯔꯗꯤ ꯀꯩꯗꯧꯅꯤ? ꯅꯠꯇ꯭ꯔꯥ? ꯃꯤꯌꯥꯝꯒꯤꯗꯃꯛ ꯀꯩꯗꯧꯅꯤ? ꯑꯩ ꯏꯁꯥꯗ ꯍꯦꯛꯇ ꯑꯦꯛꯖꯥꯝꯄꯜ ꯍꯥꯏꯖꯒꯦ꯫ ꯑꯩꯈꯣꯏꯅ ꯂꯥꯟꯁꯦ ꯍꯧꯔꯛꯄꯗꯒꯤ ꯖꯨꯂꯥꯏ ꯑꯥꯒꯁꯇꯒꯤ ꯑꯩꯈꯣꯏꯅ ꯈꯣꯡꯁꯥꯡ ꯆꯠꯄꯁꯦ ꯇꯨꯄꯨꯜ ꯂꯥꯜ ꯂꯥꯜꯂꯒ ꯑꯗꯨꯝ ꯆꯠꯂꯤꯅꯦ꯫ ꯑꯗꯩ ꯑꯩꯈꯣꯏꯒꯤ ꯃꯔꯛꯇꯗꯤ ꯀꯥꯏꯃꯥ ꯌꯧꯔꯨꯕꯁꯨ ꯌꯥꯎꯋꯦꯕꯀꯣ, ꯆꯠꯄꯗ ꯁꯨꯝ ꯆꯠꯄꯗꯀꯣ꯫ ꯑꯗꯣ ꯃꯁꯤ ꯑꯩꯈꯣꯏ ꯈꯪꯉꯦ, ꯀꯔꯤꯒꯨꯝꯕ ꯑꯩꯈꯣꯏꯁꯦ ꯃꯁꯤꯗ ꯑꯦꯇꯦꯛ ꯇꯧꯔꯗꯤ ꯑꯩꯈꯣꯏ ꯁꯤꯕꯁꯨ ꯌꯥꯏ, ꯅꯠꯇ꯭ꯔꯒ ꯐꯥꯕ ꯄꯨꯟꯕꯁꯨ ꯇꯧꯕ ꯌꯥꯏ ꯍꯥꯏꯁꯦ ꯈꯪꯉꯦꯕ꯫ ꯑꯗꯨꯕꯨ ꯐꯥꯕ ꯇꯥꯔꯒꯗꯤ ꯊꯧꯅꯥ ꯂꯩꯅ ꯊꯦꯡꯅꯕ ꯃꯊꯧ ꯇꯥꯏꯌꯦꯕ꯫ ꯑꯩꯈꯣꯏꯒꯤ ꯃꯤꯗꯨꯅ ꯑꯩꯈꯣꯏ ꯅꯦꯒꯣꯁꯤꯌꯦꯠ ꯇꯧ ꯍꯥꯏ ꯇꯥꯔꯗꯤ, ꯑꯩ ꯅꯦꯒꯣꯁꯤꯌꯦꯠ ꯇꯧꯕ ꯃꯇꯝꯗ ꯃꯣꯏꯒꯤ ꯃꯤ 11 ꯊꯥꯗꯣꯛꯑꯒ ꯑꯩ ꯊꯥꯗꯣꯛꯀꯅꯤ ꯍꯥꯏꯕ ꯑꯣꯏꯇꯥꯔꯗꯤ, ꯑꯩ ꯍꯥꯠꯀꯦ ꯍꯥꯠꯆꯧ, ꯅꯣꯏꯗꯨꯗꯤ ꯁꯨꯡꯊꯥ ꯊꯥꯗꯣꯛꯀꯅꯨ ꯍꯥꯏꯕꯒꯤ ꯑꯗꯨꯒꯨꯝꯕ ꯊꯧꯅꯥ ꯂꯤꯡꯖꯦꯜꯗꯣ ꯄꯨꯊꯣꯛꯑꯒ ꯄꯨꯊꯣꯛꯑꯒ ꯊꯦꯡꯅꯕ ꯑꯣꯏꯇꯥꯔꯗꯤ ꯁꯔꯀꯥꯔꯅꯁꯨ ꯑꯗꯨ ꯌꯧꯅ ꯄꯨꯊꯣꯛꯑꯒ ꯇꯦꯛꯇꯅ ꯀꯥꯏꯔꯒ ꯈꯣꯡꯒꯗꯣ ꯇꯦꯛꯑꯒ ꯀꯣꯛꯀ ꯀꯥꯏꯔꯒ ꯍꯤꯡꯉꯒ ꯑꯁ ꯑꯩꯈꯣꯏꯗꯤ ꯃꯣꯏꯅ ꯇꯞ ꯇꯥꯏ ꯐꯨꯊꯔꯁꯨ ꯑꯩꯈꯣꯏ ꯍꯟꯗꯕꯤꯗ ꯅꯣꯏꯅ ꯑꯣꯄꯔꯦꯁꯟ ꯇꯧꯔ ꯂꯧꯊꯣꯛꯄꯤꯔꯛꯄꯁꯦ ꯌꯥꯝ ꯅꯨꯡꯉꯥꯏꯖꯩ ꯀꯥꯏꯅ ꯍꯥꯏꯕꯒꯤ ꯂꯦꯚꯦꯜꯗꯨ ꯐꯥꯎꯗꯤ ꯊꯧꯅꯥ ꯂꯩꯅ ꯎꯠꯅꯤꯡꯉꯦ ꯍꯥꯏꯇꯥꯔꯦꯀꯣ꯫ ꯑꯗ ꯑꯗꯨ ꯅꯠꯇꯕꯤꯗ ꯑꯩꯈꯣꯏꯒꯤ ꯁꯔꯀꯥꯔꯁꯨ ꯁꯛꯀꯝ ꯇꯧꯍꯟꯕ, ꯑꯩꯈꯣꯏꯅ ꯄꯪꯕꯗ ꯍꯥꯏꯇꯥꯔꯦꯅꯦ, ꯈꯪꯖꯗꯕꯗꯒꯤꯀꯣ, ꯁꯔꯀꯥꯔꯁꯨ ꯁꯛꯀꯝ ꯇꯧꯕ, ꯑꯗꯒꯤ ꯍꯥꯟꯅꯗꯒꯤ ꯂꯩꯈꯤꯗꯕ ꯏꯆꯤꯟ ꯏꯅꯥꯎ ꯃꯌꯥꯝꯒꯤꯁꯨ ꯀꯩꯅꯣ ꯇꯧꯕ꯫ ꯔꯣꯕꯤꯟ ꯃꯉꯥꯡꯅ ꯍꯥꯏꯔꯛꯏꯗꯣ ꯌꯦꯡꯉꯨꯅꯦ, ꯃꯊꯪꯗꯗꯤ, ꯃꯊꯪꯗ ꯁꯦꯛꯃꯥꯏ ꯂꯥꯟꯗ ꯂꯥꯜꯂꯨ, ꯀꯨꯀꯤ ꯀꯥꯞꯄꯛꯄꯗꯤ ꯂꯥꯏꯔꯦ, ꯑꯩꯅ ꯍꯥꯟꯅ ꯀꯥꯞꯅꯤ ꯍꯥꯏꯒꯠꯂꯛꯑꯕꯅꯦ ꯌꯦꯡꯉꯨ꯫ ꯋꯥꯔꯤꯅꯤꯀꯣ ꯑꯩ ꯍꯥꯏꯁꯦ꯫ ꯉꯁꯥꯏ ꯐꯦꯁꯕꯨꯛꯇ ꯑꯩ ꯎꯏꯌꯦꯕꯀꯣ꯫ ꯁꯨꯃꯥꯏꯅ ꯃꯤꯒꯤ ꯋꯥꯈꯟꯗ ꯃꯌꯥꯝ ꯑꯃ ꯊꯥ 16 ꯊꯦꯡꯅꯔꯕ CSOꯁꯤꯡꯁꯤꯅ ꯊꯦꯡꯅꯔꯤꯁꯦ ꯉꯁꯤ ꯉꯔꯥꯡꯗꯩ ꯅꯠꯇꯦꯕ, ꯃꯌꯥꯝꯅ ꯐꯖꯅ ꯆꯩꯕ ꯋꯥꯅꯤ꯫ CSOꯁꯤꯡꯁꯦ ꯄꯣꯂꯤꯇꯤꯀꯦꯜꯂꯤ ꯂꯩꯉꯥꯛꯁꯤꯅ ꯑꯩꯈꯣꯏꯒ ꯋꯥꯔꯤ ꯁꯥꯟꯅꯕꯗ ꯂꯩꯉꯥꯛꯁꯤꯅ ꯑꯩꯈꯣꯏꯗ ꯗꯣꯃꯤꯅꯦꯠ ꯇꯧꯔꯛꯄꯁꯦ ꯑꯩꯈꯣꯏ ꯄ꯭ꯔꯖꯥ ꯃꯌꯥꯝ ꯃꯃꯥꯡꯗ ILP ꯇꯧꯔꯤꯉꯩꯗꯗꯤ ꯈꯣꯝ ꯔꯇꯟꯁꯤꯅ, ꯏꯌꯥꯝꯕ ꯈꯣꯝ ꯔꯇꯟꯁꯤꯅ ꯑꯩꯈꯣꯏ ꯀꯩꯅꯣꯗ, ꯀꯩꯅꯣ ꯆꯪꯉꯀꯥꯟꯗ, CM ꯁꯦꯀ꯭ꯔꯦꯇꯔꯤꯌꯦꯠꯇ ꯆꯪꯉꯀꯥꯟꯗ ꯃꯄꯥꯟꯗ ꯑꯩꯈꯣꯏ ꯊꯣꯛꯑꯒ ꯑꯩꯈꯣꯏ ꯅꯦꯒꯣꯁꯤꯌꯦꯁꯟꯁꯦ ꯀꯃꯥꯏꯅ ꯇꯧꯒꯦꯗ, ꯃꯄꯥꯟ ꯊꯣꯛꯑꯒ ꯑꯩꯈꯣꯏ ꯄ꯭ꯔꯖꯥꯗ ꯀꯩ ꯍꯥꯏꯔꯨꯆꯣ ꯍꯥꯏꯅꯣ ꯄꯥꯕꯨꯡꯁꯤꯅ? ꯁꯤꯅ ꯑꯩꯈꯣꯏ ꯐꯥꯔꯁ ꯋꯥꯏꯅꯦꯕ꯫ ꯃꯄꯥꯟ ꯊꯣꯛꯑꯀꯥꯟꯗ ꯑꯩꯈꯣꯏ ꯀꯩ ꯍꯥꯏꯔꯨꯆꯣ ꯍꯥꯏꯅꯣ? ILP ꯃꯅꯨꯡꯗ ꯀꯧꯈꯤꯕ ꯕꯟ ꯃꯌꯥꯝ, ꯇꯧꯈꯤꯕ ꯃꯌꯥꯝ, ꯑꯗꯨ ꯃꯌꯥꯝ ꯃꯄꯥꯟ ꯊꯣꯛ ꯀꯩ ꯍꯥꯏꯔꯨꯆꯣ ꯍꯥꯏꯅꯣ? ꯁꯦꯀ꯭ꯔꯤꯐꯥꯏꯁ ꯇꯧꯕꯗ ꯀꯌꯥꯃꯨꯛ ꯇꯧꯏ? ꯗꯤꯄ꯭ꯂꯣꯃꯦꯁꯤ, ꯀꯔꯤ ꯗꯤꯄ꯭ꯂꯣꯃꯦꯁꯤꯅꯣ? ꯑꯄꯨꯟꯕ ꯂꯨꯞꯀꯤ ꯃꯇꯝ, ꯑꯄꯨꯟꯕ ꯂꯨꯞ ꯃꯇꯝꯗ ꯁꯨꯅꯤꯜ ꯀꯂꯥꯝꯁꯦ ꯊꯥ ꯀꯌꯥ ꯖꯦꯜ ꯊꯝꯒꯦ? ꯑꯗꯨꯒ ꯀꯔꯝꯕ ꯃꯑꯣꯡ ꯊꯥꯗꯣꯛꯈꯤ? ꯑꯝꯇ ꯃꯨꯟꯅ ꯈꯜꯂ ꯌꯦꯡꯁꯦꯕꯀꯣ꯫ ꯄ꯭ꯔꯖꯥꯁꯨ ꯈꯔ ꯈꯪꯉꯣ ꯍꯥꯏꯕꯅꯤꯗ꯫ ꯏꯃꯥ ꯏꯄꯥꯁꯨ ꯈꯔ ꯆꯦꯛꯁꯤꯟꯕꯤꯌꯨ, ꯏꯆꯤꯟ ꯏꯅꯥꯎꯁꯨ ꯆꯦꯛꯁꯤꯟꯕꯤꯌꯨ꯫ ꯑꯗꯨ ꯑꯣꯟꯅ ꯇꯩꯅꯕꯗ ꯃꯤꯁꯤꯕꯨ ꯍꯦꯛꯇ ꯀꯩꯅꯣ ꯇꯧꯔ ꯁꯛꯀꯝ ꯇꯧꯍꯜꯂꯒ ꯑꯁꯨꯛ ꯌꯥꯝ ꯋꯥꯅ ꯍꯣꯠꯅꯔꯛꯏꯕꯁꯤꯗ ꯀꯩꯁꯨ ꯂꯩꯇꯕ ꯑꯣꯔꯒꯅꯥꯏꯖꯦꯁꯟ ꯀꯣꯇꯨꯒꯨꯝꯕ ꯑꯃꯅ ꯒꯚꯔꯟꯃꯦꯟ ꯑꯣꯐ ꯏꯟꯗꯤꯌꯥꯒꯤ ꯊꯥꯛꯇ ꯂꯩꯔꯒ ꯑꯩꯈꯣꯏꯒꯤ ꯃꯤꯁꯤꯡꯁꯤꯕꯨ ꯁꯨꯃꯥꯏꯅ ꯇꯧꯔꯒ ꯅꯦꯒꯣꯁꯤꯌꯦꯠꯀ ꯇꯧꯔꯤꯅꯤ ꯈꯣꯠꯂꯤꯅꯤ ꯀꯥꯏꯅ ꯇꯧꯕꯁꯤꯕꯨ ꯑꯩꯈꯣꯏꯒꯤ ꯁ꯭ꯇꯦꯇꯁꯁꯤꯕꯨ ꯀꯗꯥꯏꯗ ꯊꯝꯕꯤꯒꯦꯕ ꯍꯧꯖꯤꯛꯁꯦ? ꯁꯤꯁꯨ ꯌꯦꯡꯕ ꯑꯃ ꯆꯪꯉꯦ ꯍꯥꯏꯕꯅꯤꯗ꯫ ꯌꯥꯝ ꯅꯨꯡꯉꯥꯏꯖꯩ꯫ ꯃꯊꯪꯁꯦ ꯑꯩ ꯑꯣꯖꯥ ꯀꯤꯔꯟꯗ ꯂꯥꯛꯆꯒꯦ꯫ ꯑꯣꯖꯥ ꯀꯤꯔꯟ, ꯑꯩꯈꯣꯏꯒꯤ ꯃꯥꯂꯦꯝꯒꯤ ꯇꯦꯔꯣꯔꯤꯁꯀꯤ ꯊꯕꯛ ꯊꯧꯑꯣꯡ ꯃꯌꯥꯝ ꯑꯃ ꯆꯪꯁꯤꯜꯂꯛꯄꯁꯤꯗ ꯃꯨꯠꯊꯠꯅꯅꯕ ꯍꯣꯠꯅꯕ ꯃꯇꯝꯗ, ꯇꯦꯔꯣꯔꯤꯁꯀꯤ ꯊꯧꯑꯣꯡꯁꯤꯡꯁꯤ ꯃꯨꯠꯊꯠꯅꯅꯕ ꯍꯣꯠꯅꯕ ꯃꯇꯝꯗ ꯏꯟꯗꯤꯌꯥꯁꯨ ꯑꯆꯧꯕ ꯊꯧꯗꯥꯡ ꯂꯧꯔꯒ ꯂꯥꯛꯏ ꯍꯥꯏꯕꯁꯤ ꯑꯩꯈꯣꯏ ꯉꯁꯤ ꯉꯔꯥꯡ ꯃꯥꯏ ꯃꯥꯒꯤ ꯇꯣꯉꯥꯟꯕ ꯁ꯭ꯇꯦꯠꯃꯦꯟ ꯊꯣꯛꯅꯔꯛꯈꯤꯕꯁꯤ ꯃꯌꯥꯝꯅ ꯈꯪꯅꯈ꯭ꯔꯕ ꯋꯥꯐꯝ ꯑꯃꯈꯛ ꯂꯩꯈ꯭ꯔꯦ꯫ ꯑꯗꯨꯅ ꯍꯧꯖꯤꯛ ꯃꯅꯤꯄꯨꯔꯗ ꯂꯩꯔꯛꯏꯕ ꯀꯝꯃꯨꯅꯤꯇꯤꯗ ꯕꯦꯁ ꯇꯧꯕ ꯀꯝꯃꯨꯅꯤꯇꯤ ꯄꯣꯂꯤꯇꯤꯛꯁ ꯑꯃ ꯄꯨꯁꯤꯜꯂꯛꯅꯅꯕ ꯍꯣꯠꯅꯕ, ꯃꯁꯤꯒꯤ ꯒ꯭ꯔꯨꯞꯁꯤꯃ ꯑꯩꯒꯤ ꯐꯨꯔꯨꯞꯅ ꯑꯣꯏꯍꯧꯒꯗꯧꯅꯤ, ꯑꯩꯒꯤ ꯀꯥꯡꯂꯨꯞꯁꯤꯅ ꯑꯣꯏꯍꯧꯒꯗꯧꯅꯤ ꯍꯥꯏꯕꯒꯤ ꯀꯝꯃꯨꯅꯤꯇꯤꯗ ꯕꯦꯁ ꯇꯧꯕ ꯄꯣꯂꯤꯇꯤꯀꯦꯜ, ꯑꯩꯈꯣꯏꯒꯤ ꯄꯣꯂꯤꯇꯤꯛꯁꯀꯤ ꯀꯩꯅꯣ ꯑꯃꯈꯛ ꯄꯨꯁꯤꯜꯂꯛꯄꯁꯤꯗ, ꯃꯁꯤꯅ ꯍꯧꯖꯤꯛ ꯑꯣꯖꯥ ꯁꯥꯟꯇꯅ ꯊꯝꯕꯤꯈꯤꯕ ꯋꯥꯐꯝꯗ ꯃꯇꯝ ꯁꯥꯡꯅꯗꯒꯤ ꯂꯥꯛꯑꯕ ꯇꯣꯉꯥꯟ ꯇꯣꯉꯥꯟꯕ ꯑꯦꯖꯦꯟꯗꯥ ꯏꯁꯨ ꯃꯌꯥꯝ ꯂꯩꯔꯤꯕ, ꯃꯅꯤꯄꯨꯔꯒꯤ ꯏꯟꯇꯤꯒ꯭ꯔꯤꯇꯤ ꯀꯥꯏꯗꯅꯕ ꯍꯣꯠꯅꯕ, ꯑꯗꯨꯒ ꯏꯟꯗꯤꯌꯥ ꯀꯥꯏꯗꯅꯕ ꯍꯣꯠꯅꯕ, ꯃꯁꯤꯒꯤ ꯊꯧꯗꯥꯡ ꯃꯌꯥꯝꯁꯤ ꯃꯌꯥꯝ ꯂꯧꯃꯤꯟꯅꯔꯒ ꯂꯩꯔꯤꯕ ꯃꯁꯤꯗꯩꯁꯤꯗ ꯑꯩꯈꯣꯏꯅ ꯀꯝꯃꯨꯅꯤꯇꯤ ꯄꯣꯂꯤꯇꯤꯛꯁ ꯄꯨꯔꯛ ꯇꯥꯔꯒꯗꯤ ꯏꯟꯇꯤꯒ꯭ꯔꯤꯇꯤ ꯄꯣꯂꯤꯇꯤꯛꯁꯁꯦ ꯁꯨꯡꯑꯣꯏ ꯑꯣꯏꯊꯣꯛꯑꯣꯏ ꯍꯥꯏꯕꯁꯤꯗ ꯀꯃꯥꯏꯅ ꯊꯝꯕꯤꯒꯦ? ꯃꯗꯨꯗꯤ, ꯑꯣꯖꯥ ꯔꯟꯖꯤꯠ, ꯀꯩꯅꯣꯗ ꯑꯩꯈꯣꯏꯅ ꯈꯟꯅꯗ꯭ꯔꯁꯨ ꯌꯥꯕ ꯑꯁꯦꯡꯕ ꯋꯥꯐꯝ ꯑꯃꯅꯦ꯫ ꯑꯩꯈꯣꯏ ꯏꯅꯥꯎ ꯁꯥꯟꯇꯅ ꯊꯝꯈꯤꯕ ꯋꯥꯐꯝꯗ ꯑꯩ ꯑꯃ ꯁꯞꯄꯣꯔꯠ ꯇꯧꯔꯒ ꯑꯣꯖꯥ ꯔꯟꯖꯤꯠꯀꯤꯁꯨ ꯑꯩ ꯑꯅꯤꯗꯣ ꯄꯨꯟꯁꯤꯜꯂꯒ ꯑꯃꯇꯪ ꯊꯝꯖꯒꯦꯕ꯫ ꯉꯁꯤ ꯐꯥꯎꯕꯗ ꯃꯩꯇꯩꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯅꯠꯇ꯭ꯔꯒ ꯃꯩꯇꯩꯒꯤ ꯏꯂꯦꯛꯇꯦꯗ ꯂꯤꯗꯔ ꯑꯃꯅ ꯅꯣꯏ ꯀꯨꯀꯤꯒꯤ ꯒꯣꯔꯃꯦꯟ, ꯅꯣꯏ ꯇꯥꯡꯈꯨꯜꯒꯤ ꯒꯣꯔꯃꯦꯟ, ꯅꯣꯏ ꯃꯩꯇꯩ ꯄꯥꯉꯜꯒꯤ ꯒꯣꯔꯃꯦꯟ, ꯅꯣꯏ ꯑꯗꯨꯒꯤ ꯒꯣꯔꯃꯦꯟ ꯍꯥꯏꯈꯤꯕ ꯂꯩꯕ꯭ꯔꯥ? ꯁ꯭ꯋꯥꯏꯗ ꯍꯟꯗꯛ ꯅꯣꯏ ꯃꯩꯇꯩ ꯒꯣꯔꯃꯦꯟ, ꯅꯣꯏ ꯃꯩꯇꯩ ꯒꯣꯔꯃꯦꯟ ꯍꯥꯏꯕ ꯅꯠꯇ꯭ꯔꯒ ꯃꯩꯇꯩ ꯁꯦꯟꯇ꯭ꯔꯤꯛ ꯒꯣꯔꯃꯦꯟ, ꯃꯩꯇꯩ CM ꯀꯥꯏꯅ ꯍꯥꯏꯔꯛꯏ ꯄꯣꯠꯁꯤꯗ ꯑꯩꯈꯣꯏ ꯇꯨꯃꯤꯟꯅ ꯇꯥ ꯂꯩ, ꯆꯨꯝꯕ꯭ꯔꯥꯕ? ꯁ꯭ꯋꯥꯏꯗ ꯍꯧꯖꯤꯛ ꯍꯥꯏꯕꯗꯨꯅꯦ, ꯁꯥꯟꯇꯅ ꯍꯥꯏꯕꯗꯨꯅꯦ, ꯀꯣꯇꯨꯒꯨꯝꯕ, ITLFꯀꯨꯝꯕ, KSOꯒꯨꯝꯕꯁꯦ ꯀꯔꯤ ꯑꯣꯏꯔꯤꯒꯦꯕ ꯃꯈꯣꯏꯅ ꯃꯅꯤꯄꯨꯔ ꯂꯥꯛꯑ ꯑꯣꯏꯔꯤꯁꯦ? ꯃꯈꯣꯏꯗꯤ ꯑꯩꯈꯣꯏꯅ ꯉꯁꯥꯏ ꯑꯩꯈꯣꯏꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯛꯄ ꯄꯣꯠꯇꯨ ꯃꯈꯣꯏꯅ ꯕꯥꯔꯒꯦꯟ ꯇꯧꯅꯔꯛꯄ ꯃꯇꯝꯗ ꯂꯥꯁ ꯀꯩꯅꯣꯗ ꯀꯔꯤꯗꯅꯣ ꯅꯣꯏ ꯌꯥꯗꯣꯏꯁꯦ ꯍꯥꯏꯕ ꯃꯇꯝꯗ ꯑꯩꯈꯣꯏ ꯍꯧꯖꯤꯛ ꯐꯥꯎꯗ ꯂꯩꯔꯤꯕ ꯃꯤꯑꯣꯏ ꯀꯥꯡꯂꯨꯞꯁꯤꯡꯁꯦ ꯏꯟꯗꯤꯌꯥꯒꯤ ꯁꯤꯇꯤꯖꯟ ꯄꯤꯌꯨ, ꯑꯗꯨ ꯑꯣꯏꯇꯥꯔꯗꯤ ꯑꯩꯈꯣꯏ ꯌꯥꯒꯦ ꯍꯥꯏꯕ ꯄꯣꯠꯁꯤꯅ ꯃꯈꯣꯏ ꯁꯦꯄꯔꯦꯠ ꯑꯦꯗꯃꯤꯅꯤꯁꯇ꯭ꯔꯦꯁꯟꯗꯨꯗꯤ ꯃꯈꯣꯏꯅ ꯃꯄꯥꯟꯗ ꯄꯨꯊꯣꯛꯑ ꯇꯧꯕ ꯋꯥꯅꯦ, ꯑꯁꯦꯡꯕ ꯄꯣꯠꯇꯤ ꯃꯣꯏ ꯑꯗꯨꯅꯦꯕ ꯂꯥꯁꯇ ꯇꯥꯔꯛꯀꯗꯣꯏꯁꯦ ꯍꯥꯏꯕꯁꯦ ꯌꯥꯝ ꯆꯨꯝꯒꯗꯕ ꯋꯥꯐꯝꯅꯦꯕ꯫ ꯍꯧꯖꯤꯛ ꯑꯩꯈꯣꯏꯅ ꯇꯁꯦꯡꯅ ꯍꯧꯖꯤꯛ ꯃꯈꯣꯏꯅ ꯑꯩꯈꯣꯏ ꯇꯁꯦꯡꯅ ꯍꯥꯏꯔꯒꯗꯤ ꯄꯥꯔꯃꯥꯅꯦꯟ ꯔꯦꯁꯤꯗꯦꯟꯁ ꯑꯣꯏꯅ ꯄꯤꯒꯗ꯭ꯔꯥ ꯅꯠꯇ꯭ꯔꯒ ꯃꯈꯣꯏ ꯏꯂꯤꯒꯦꯜ ꯏꯃꯤꯒ꯭ꯔꯦꯟꯠꯁꯤꯡꯁꯦ 1961ꯗ BSAR ꯒꯣꯔꯃꯦꯟꯅ ꯑꯣꯏꯌꯨ ꯍꯥꯏꯕ, ꯑꯣꯏꯅꯤ ꯍꯥꯏꯕ ꯃꯅꯤꯄꯨꯔ ꯄ꯭ꯔꯖꯥ ꯃꯤꯌꯥꯝꯅ ꯁꯤꯚꯤꯜ ꯁꯣꯁꯥꯏꯇꯤ 1951 ꯑꯣꯏꯒꯗꯕꯅꯤꯅ ꯃꯨꯛꯅꯕ ꯄꯣꯠ ꯃꯌꯥꯝꯗꯨ ꯉꯁꯤ ꯑꯗꯨꯒꯤ ꯃꯨꯛꯅꯔꯤꯉꯩ ꯃꯅꯨꯡ ꯇꯥꯂꯛ ꯇꯥꯂꯛ ꯃꯅꯨꯡꯁꯤꯗ ꯆꯨꯔꯆꯥꯟꯄꯨꯔꯗ, ꯀꯥꯡꯄꯣꯛꯄꯤꯗ, ꯇꯦꯡꯅꯧꯄꯜꯗ, ꯃꯣꯔꯦꯗ ꯁꯤꯒꯤ ꯃꯔꯨꯑꯣꯏꯅ ꯀꯨꯀꯤ ꯇꯥꯕ ꯖꯒꯥꯁꯤꯡꯗ ꯀꯨꯀꯤ ꯃꯁꯤꯡ ꯍꯦꯟꯒꯠꯄꯒꯤ ꯄꯣꯠꯁꯤꯡꯁꯦ ꯑꯩꯈꯣꯏ ꯑꯣꯅꯔꯦꯕꯜ CMꯅ ꯃꯥꯒꯤ ꯁ꯭ꯀ꯭ꯔꯤꯟꯗ ꯎꯠꯊꯣꯛꯑ ꯇꯧꯕ ꯃꯌꯥꯝꯗ ꯄꯣꯄꯤ ꯊꯥꯕꯒꯤ ꯄꯣꯠ ꯃꯌꯥꯝ ꯎꯠꯄ ꯃꯌꯥꯝꯗꯨꯁꯨ ꯎꯠꯈ꯭ꯔꯕꯅꯦꯕ꯫ ꯉꯁꯤ ꯑꯩꯈꯣꯏꯅ ꯃꯣꯏꯅ ꯃꯩꯇꯩ ꯒꯣꯔꯃꯦꯟ ꯍꯥꯏꯁꯦ ꯃꯈꯣꯏꯒꯤ ꯍꯨꯔꯥꯟꯕ ꯆꯤꯡꯒꯤ ꯂꯤꯗꯔ ꯈꯔꯅ ꯃꯅꯤꯄꯨꯔ ꯇꯝꯄꯥꯛꯇ ꯀꯨꯝꯃꯛꯑꯀꯥꯟꯗ ꯇꯁꯦꯡꯅ ꯁ꯭ꯋꯥꯏꯗ ꯑꯆꯧ ꯑꯆꯧꯕ ꯃꯌꯨꯝ ꯃꯀꯩ ꯁꯥꯔꯒ ꯅꯨꯡꯉꯥꯏ ꯅꯨꯡꯉꯥꯏꯕ ꯒꯥꯔꯤ ꯇꯣꯡꯉꯀꯥꯟꯗ ꯆꯤꯡꯗ ꯍꯟꯅꯤꯡꯗꯕꯒꯤ ꯄꯣꯠ ꯐꯝꯕꯒ ꯐꯃꯨꯡꯗ ꯄꯣꯂꯤꯇꯤꯛꯁ ꯇꯧꯔꯀꯥꯟꯗ ꯃꯈꯣꯏꯒꯤ ꯑꯗꯨꯒꯨꯝꯕ ꯑꯔꯥꯟꯕ ꯄꯩꯁꯥ ꯇꯥꯜꯂꯛꯄ ꯃꯌꯥꯝꯗꯨꯅ ꯃꯤꯆꯪ ꯈꯣꯝꯃꯒ ꯃꯁꯜ ꯄꯋꯥꯔ, ꯃꯅꯤ ꯄꯋꯥꯔ ꯁꯦꯝꯒꯠꯂꯀꯥꯟꯗ ꯃꯁꯥꯒꯤ ꯑꯣꯏꯕ ꯀꯝꯃꯨꯅꯤꯇꯤꯒꯤ ꯑꯣꯏꯕ ꯑꯗꯨꯒꯨꯝꯕ ꯄꯣꯠ ꯑꯃꯗ ꯄꯨꯁꯤꯜꯂꯀꯥꯟꯗ ꯇꯁꯦꯡꯅ ꯍꯥꯏꯔꯒꯗꯤ ꯁꯤꯒꯨꯝꯕ ꯄꯣꯂꯤꯇꯤꯛꯁ ꯅꯠꯇ꯭ꯔꯒ ꯑꯦꯅꯤ ꯔꯥꯖꯅꯤꯇꯤ ꯇꯧꯕ ꯍꯥꯏꯒꯦꯔꯥ, ꯂꯩꯉꯥꯛ ꯉꯥꯛꯄꯗ ꯍꯥꯏꯒꯦꯔꯥ, ꯑꯗꯨꯒꯨꯝꯕ ꯋꯥꯍꯟꯊꯣꯛ ꯑꯅꯧꯕ ꯑꯣꯟꯅꯔꯛꯄꯗꯨꯅ ꯉꯁꯤ ꯁꯤ ꯐꯤꯕꯝ ꯌꯧꯔꯛꯄꯅꯦꯅ ꯑꯩꯗꯤ ꯂꯧꯋꯦꯕ꯫ ꯉꯁꯤ ꯑꯗꯨ ꯑꯩꯈꯣꯏꯒꯤ ꯑꯗꯨꯒꯨꯝꯕ ꯃꯩꯇꯩ ꯃꯩꯇꯩꯅ ꯄꯥꯜꯂꯛꯄ ꯑꯣꯔ ꯃꯃꯥꯡꯗ ꯄꯥꯟꯈꯤꯕꯁꯤꯡꯅꯁꯨ ꯉꯁꯤ ꯐꯥꯎꯕꯗ ꯑꯩꯈꯣꯏ ꯃꯅꯤꯄꯨꯔ ꯑꯄꯨꯟꯕꯒꯤ ꯑꯣꯏꯅ ꯇꯧꯕ ꯅꯠꯇꯅ ꯀꯔꯝꯕ CMꯅ ꯃꯥ ꯃꯁꯥꯒꯤ ꯀꯝꯃꯨꯅꯤꯇꯤꯒꯤ CM ꯑꯣꯏꯅ ꯑꯣꯏꯈꯤꯕ CM ꯉꯁꯤ ꯑꯩꯈꯣꯏ ꯃꯩꯇꯩ ꯃꯩꯇꯩ ꯐꯨꯔꯨꯞꯇ ꯀꯅꯥ ꯌꯥꯎꯒꯦ ꯑꯝꯇ ꯄꯨꯊꯣꯛꯄꯤꯔꯛꯑꯣ꯫ ꯃꯃꯥꯡꯗꯁꯨ ꯌꯥꯎꯈꯤꯗ꯭ꯔꯦꯅ ꯈꯜꯂꯦ, ꯑꯇꯣꯞꯄ ꯐꯨꯔꯨꯞꯅ ꯄꯥꯟꯕꯗꯁꯨ꯫ ꯉꯁꯤ ꯑꯩꯈꯣꯏꯅ 13 ꯑꯥꯒꯁ ꯁꯦꯂꯦꯕ꯭ꯔꯦꯁꯟ ꯇꯧꯕ ꯉꯝꯃꯨꯔꯤꯁꯦ ꯃꯩꯇꯩ ꯄꯥꯉꯜꯒꯤ ꯑꯍꯥꯟꯕ CM ꯑꯣꯏꯕ ꯑꯩꯈꯣꯏꯒꯤ ꯀꯩꯅꯣꯒꯤ ꯃꯇꯝꯗꯒꯤ ꯉꯝꯃꯤ ꯅꯠꯇ꯭ꯔꯣ? ꯑꯩꯈꯣꯏ ꯌꯨꯝꯅꯥꯝ ꯃꯌꯥꯝ ꯑꯗꯨꯃꯥꯏꯅ ꯇꯧꯗꯅ꯫ ꯑꯗꯨꯒ ꯃꯥ ꯃꯩꯇꯩ ꯄꯥꯉꯜꯅꯤ, ꯃꯥ ꯃꯩꯇꯩ ꯅꯠꯇꯦꯅ ꯃꯥꯅ 13 ꯑꯥꯒꯁ ꯁꯦꯂꯦꯕ꯭ꯔꯦꯁꯟ ꯇꯧꯔꯝꯗꯕ꯭ꯔꯣ? ꯍꯥꯏꯄꯣ ꯖꯥꯗꯣꯅ ꯀꯅꯥ, ꯀꯔꯤ ꯔꯣꯜ ꯂꯧꯈꯤꯒꯦ? ꯔꯥꯅꯤ ꯒꯥꯏꯗꯤꯟꯂꯤꯎꯅ ꯀꯔꯤ ꯔꯣꯜ ꯂꯧꯈꯤꯒꯦ? ꯁꯨꯝꯕ ꯃꯌꯥꯝ, ꯑꯗꯩ ꯄꯥꯕꯨꯡ ꯂꯩꯁꯥꯡ ꯁꯤꯡꯅ CM ꯑꯣꯏꯔꯤꯉꯩꯗ ꯀꯔꯤ ꯇꯧ, ꯃꯗꯨꯒꯤ ꯄꯣꯠ ꯃꯌꯥꯝꯁꯤꯡꯁꯨ ꯅꯩꯅꯁꯦꯕ꯫ ꯂꯥꯜꯍꯧꯕ, ꯇꯦꯔꯣꯔꯤꯁ, ꯑꯟꯗꯔꯒ꯭ꯔꯥꯎꯟ ꯍꯥꯏꯒꯦꯔꯥ, ꯑꯦꯛꯁꯇ꯭ꯔꯤꯃꯤꯁ ꯍꯥꯏꯒꯦꯔꯥ, ꯔꯤꯚꯣꯂꯨꯁꯅꯤꯁ ꯄꯥꯔꯇꯤ ꯍꯥꯏꯒꯦꯔꯥ, ꯂꯩꯔꯤꯕ ꯃꯌꯥꯝꯁꯤꯡꯗꯨꯒꯤ ꯄꯣꯠ ꯋꯥꯈꯜꯂꯣꯟ ꯑꯃꯗ ꯊꯝꯁꯦ꯫ ꯂꯩꯕꯥꯛ ꯅꯨꯡꯁꯤꯕ ꯍꯥꯏꯕꯁꯦ ꯈꯨꯠꯂꯥꯏ ꯄꯥꯏꯔꯒ ꯉꯥꯛꯇ ꯂꯩꯕꯗꯨꯅ ꯂꯩꯕꯥꯛ ꯅꯨꯡꯁꯤꯕ ꯅꯠꯇꯦꯃꯤ꯫ ꯇꯁꯦꯡꯅ ꯀꯣꯂꯣꯝ ꯄꯥꯏꯔꯒ ꯑꯣꯏꯔꯁꯨ, ꯃꯤꯗꯤꯌꯥꯗ ꯊꯣꯛꯑꯒ ꯑꯣꯏꯔꯁꯨ, ꯃꯤꯗꯤꯌꯥ ꯀꯥꯡꯕꯨꯅ ꯑꯣꯏꯔꯁꯨ ꯂꯧꯔꯤꯕ ꯔꯣꯜ, ꯔꯦꯁꯄꯣꯟꯁꯤꯕꯤꯂꯤꯇꯤ ꯃꯆꯥ ꯃꯆꯥꯒꯤꯁꯤꯡꯁꯦ ꯂꯩꯕꯥꯛ ꯅꯨꯡꯁꯤꯕꯒꯤ ꯄꯣꯠ ꯌꯥꯎꯗꯦ, ꯂꯧꯕ ꯑꯝꯇ ꯌꯥꯔꯣꯏꯕ꯫ ꯍꯧꯖꯤꯛ ꯒꯚꯔꯟꯃꯦꯟꯗ ꯌꯥꯝ ꯅꯨꯡꯉꯥꯏꯇꯕꯁꯦ, ꯑꯩꯈꯣꯏꯁꯨ ꯂꯩꯉꯥꯛꯀꯤ ꯑꯦꯒꯦꯟꯁꯇ, ꯑꯩꯈꯣꯏ ꯏꯅꯥꯎ ꯁꯥꯟꯇꯣꯏꯁꯨ ꯑꯦꯒꯦꯟꯁꯇ, ꯂꯥꯜꯂꯗꯤ ꯂꯥꯜꯂꯦ, ꯆꯨꯝꯃꯤ ꯆꯨꯝꯃꯤ, ꯀꯟꯅ ꯀꯟꯅ ꯉꯥꯡꯕ ꯀꯥꯡꯕꯨꯁꯤꯡꯅꯦꯕ꯫ ꯉꯁꯤ ꯑꯩꯈꯣꯏꯅ ꯀꯔꯤꯒꯤ ꯂꯩꯉꯥꯛꯅ ꯇꯧꯕ ꯄꯣꯠꯇ ꯑꯆꯨꯝꯕ ꯌꯥꯎꯔꯝꯃꯦ ꯍꯥꯏꯅ ꯉꯁꯤ ꯀꯔꯤꯒꯤ ꯎꯔꯤ? ꯉꯁꯤ ꯁꯤꯒꯤ ꯊꯣꯛꯂꯛꯏꯕ ꯄꯣꯠꯁꯤꯡꯁꯤꯗꯤ ꯃꯈꯣꯏꯅ ꯇꯥꯏꯁꯤꯟꯕꯅꯦꯕ꯫ ꯉꯁꯥꯏ ꯍꯥꯏꯕꯗ ꯂꯣꯏ ꯌꯥꯎꯈ꯭ꯔꯦ꯫ ꯑꯩꯈꯣꯏ ꯏꯅꯥꯎ ꯁꯥꯟꯇꯅ NRC ꯇꯧꯅꯤ ꯈꯜꯂꯛꯄ, ꯇꯧꯗꯣꯔꯦ ꯍꯥꯏꯅ ꯂꯧꯔꯛꯄꯗꯨꯗ ꯃꯈꯣꯏꯅ ꯃꯁꯤꯗꯩꯁꯤꯗ ꯅꯤꯡꯇꯣꯝꯕ ꯋꯥ ꯋꯥ ꯍꯧꯒꯠꯂꯛꯄꯅꯦꯕ꯫ ꯁ꯭ꯋꯥꯏꯒꯤ ꯃꯣꯏꯒꯤ ꯍꯨꯔꯥꯟꯕ ꯁ꯭ꯋꯥꯏꯗ ꯌꯦꯡꯉꯣ, ꯑꯝꯇ ꯂꯥꯡꯒꯣꯜ ꯔꯦꯟꯖꯇ ꯆꯠꯂ ꯌꯦꯡꯕꯤꯌꯨ꯫ ꯍꯧꯖꯤꯛ ꯊꯨꯒꯥꯏꯔꯤꯕ, ꯀꯥꯏꯔꯒ ꯂꯩꯔꯤꯕ, ꯇꯦꯛ ꯇꯥꯏ ꯂꯩꯔꯤꯕ ꯕꯤꯜꯗꯤꯡ ꯃꯌꯥꯝꯁꯦ ꯃꯅꯤꯄꯨꯔꯒꯤ CMꯒꯤ ꯃꯌꯨꯝ ꯑꯗꯨꯃꯥꯏꯅ ꯐꯖꯔꯝꯃꯣꯏꯅꯦ꯫ ꯇꯁꯦꯡꯅ ꯍꯥꯏꯔꯒꯗꯤ ꯃꯅꯤꯄꯨꯔꯒꯤ ꯑꯐꯥꯎꯕ ꯕꯤꯖꯤꯅꯦꯁ ꯑꯦꯁꯇꯥꯕ꯭ꯂꯤꯁ ꯇꯧꯕ ꯃꯤ ꯌꯨꯝ ꯑꯃ ꯐꯥꯎꯗ ꯑꯗꯨꯃꯥꯏꯅ ꯐꯖꯔꯝꯃꯣꯏꯅꯦ꯫ ꯁꯦ ꯉꯁꯤꯗꯤ ꯂꯨꯞꯈ꯭ꯔꯕ, ꯑꯗꯨꯕꯨ ꯃꯌꯥꯝꯅ ꯎꯕꯤꯗ꯭ꯔꯕ, ꯇꯁꯦꯡꯅ ꯃꯅꯤꯄꯨꯔꯗ ꯑꯐꯥꯎꯕ ꯑꯣꯏꯕ ꯁꯂꯥꯏꯒꯤ ꯑꯣꯖꯥ ꯁꯃꯔꯖꯤꯠꯀꯤ ꯃꯌꯨꯝꯗꯣ ꯀꯃꯥꯏꯅ ꯁꯥꯒꯦ? ꯃꯣꯏ ꯑꯗꯨꯃꯥꯏꯅ ꯁꯥꯕ ꯑꯝꯇ ꯑꯣꯏꯗꯦꯅꯦ꯫ ꯃꯥꯒꯤ ꯕꯤꯖꯤꯅꯦꯁ ꯑꯦꯁꯇꯥꯕ꯭ꯂꯤꯁ, ꯃꯥꯒꯤ ꯑꯦꯛꯁꯄꯥꯟꯁꯟ ꯄꯣꯠ ꯑꯃ ꯑꯣꯏꯁꯦ꯫ ꯑꯩꯈꯣꯏ ꯏꯅꯥꯎ ꯁꯥꯟꯇꯣꯏꯁꯦ ꯑꯦꯟꯇꯔꯄ꯭ꯔꯤꯅꯔ ꯑꯐꯥꯎꯕ ꯑꯃ ꯉꯁꯤ ꯃꯅꯤꯄꯨꯔꯒꯤ ꯑꯗꯨꯝ ꯑꯣꯏꯔꯤ, ꯂꯤꯗꯤꯡ ꯑꯃ꯫ ꯁꯦ ꯐꯦꯟꯁꯤ ꯐ꯭ꯔꯦꯁꯀ ꯇꯧꯗꯅ ꯑꯃ ꯇꯧꯗꯅ ꯃꯌꯥꯝ ꯑꯃ ꯄ꯭ꯔꯖꯥꯒꯤ ꯁꯦꯕꯥ ꯇꯧꯔꯤ꯫ ꯃꯤꯅꯗꯤ USMꯒꯤ ꯂꯤꯗꯔꯅꯤ ꯑꯣꯏꯔꯝꯒꯅꯤ꯫ ꯑꯗꯨꯒꯤ ꯅꯥꯀꯟꯗ ꯃꯥꯒꯤ ꯇꯧꯖꯔꯤꯕ ꯀꯔꯕꯥꯔꯗꯨꯗ ꯂꯩꯕꯥꯛ ꯑꯄꯨꯟꯕꯒꯤ ꯑꯣꯏꯅ ꯇꯧꯔꯤ꯫ ꯆꯤꯡꯒ ꯇꯝꯒ ꯁꯝꯅ, ꯉꯁꯤ ꯍꯧꯖꯤꯛ ꯁꯝꯅꯕ ꯈꯔ ꯋꯥꯅ ꯊꯣꯛꯑꯝꯒꯅꯤ꯫ ꯉꯁꯥꯏ ꯍꯥꯏꯗꯤ ꯌꯥꯝ ꯆꯨꯝꯕ ꯋꯥꯐꯝ ꯌꯥꯎꯋꯦꯕ꯫ ꯑꯩꯅ ꯆꯤꯡꯒꯤ ꯂꯝꯗ ꯆꯠꯄ ꯃꯇꯝꯗ ꯑꯩꯈꯣꯏꯁꯨ ꯆꯠꯂꯤ ꯍꯧꯖꯤꯛ꯫ ꯏꯅꯥꯎ ꯁꯥꯟꯇꯗ ꯑꯩꯈꯣꯏ ꯆꯠꯂꯤꯕ꯫ ꯑꯗꯣ ꯑꯩꯈꯣꯏ ꯚꯤꯗꯤꯑꯣ ꯊꯥꯒꯠꯇꯅ ꯑꯃ ꯇꯧꯗꯅ ꯐꯣꯇꯣ ꯀꯥꯞ ꯇꯧꯕꯒꯤ ꯋꯥꯐꯝ ꯅꯠꯇꯦ ꯆꯠꯂꯤ꯫ ꯑꯩꯈꯣꯏ ꯐꯥꯕ ꯇꯥꯔꯒꯗꯤ ꯑꯩꯈꯣꯏꯁꯦ ꯐꯥꯕ ꯌꯥꯏꯀꯣ, ꯁꯤ ꯃꯐꯝ ꯆꯪꯉꯗꯤ ꯐꯥ ꯍꯥꯏꯇꯥꯔꯒꯗꯤ ꯑꯩ ꯁꯤꯗꯣꯛꯑꯁꯨ ꯌꯥꯔꯦꯅ ꯈꯜꯂꯒ ꯆꯠꯄꯤꯌꯣꯕ꯫ ꯃꯄꯤ ꯇꯥꯔꯒ ꯃꯅꯞ ꯃꯇꯤꯟ ꯇꯥꯔꯒ ꯄ꯭ꯔꯖꯥ ꯃꯤꯌꯥꯝꯗ ꯁꯤꯝꯄꯦꯊꯤ ꯗ꯭ꯔꯣ ꯇꯧꯕ, ꯏꯃꯨꯡ ꯃꯅꯨꯡꯅ ꯀꯞꯁꯤꯟ ꯂꯥꯎꯁꯟꯅꯔꯒ ꯂꯩꯕꯥꯛ ꯃꯤꯌꯥꯝ ꯋꯥꯕꯒꯤ ꯄꯣꯠꯇꯨꯗ ꯃꯣꯏ ꯑꯗꯨꯝꯕ ꯆꯥꯎꯈꯠꯇꯕ ꯋꯥꯈꯜ ꯈꯟꯗꯕ ꯃꯤ ꯈꯔꯗꯨꯅ ꯂꯩꯕꯥꯛ ꯆꯦꯟꯊꯍꯟꯒꯗ꯭ꯔꯥꯕ? ꯂꯩꯉꯥꯛ ꯆꯦꯟꯊꯍꯟꯒꯗ꯭ꯔꯥꯕ? ꯂꯩꯉꯥꯛꯅ ꯇꯧꯈꯤꯕ ꯄꯣꯠꯇ ꯋꯥꯔ ꯑꯣꯟ ꯗ꯭ꯔꯒ, ꯑꯗꯒꯤ ꯄꯣꯄꯤ ꯄ꯭ꯂꯥꯟꯇꯦꯁꯟ ꯆꯤꯡꯗ ꯂꯣꯏꯁꯤꯟꯅꯕ ꯍꯣꯠꯅꯕ, ꯑꯗꯒꯤ ꯑꯩꯈꯣꯏꯅ ꯔꯤꯖꯥꯔꯚ ꯄ꯭ꯔꯣꯇꯦꯛꯇꯦꯗ ꯐꯣꯔꯦꯁꯇ ꯂꯩꯁꯜꯂꯤꯕ ꯃꯄꯥ ꯃꯄꯨꯅ ꯄꯤꯔꯝꯕ ꯂꯝ ꯆꯥꯔꯒ ꯂꯩꯔꯤꯕ ꯍꯨꯔꯥꯟꯕ ꯑꯗꯨꯒꯨꯝꯕ ꯅꯥꯔꯀꯣ ꯇꯦꯔꯣꯔꯤꯁ ꯃꯌꯥꯝ ꯇꯥꯛꯊꯣꯛꯅꯕ ꯍꯣꯠꯅꯔꯛꯄ, ꯑꯗꯒꯤ ꯕꯥꯏꯑꯣꯃꯦꯇ꯭ꯔꯤꯛ ꯑꯦꯇꯦꯁꯇꯦꯁꯟ ꯂꯧꯅꯕ ꯍꯣꯠꯅꯔꯛꯄ, ꯑꯗꯣ ꯑꯗꯨꯒꯤ ꯃꯌꯥꯝ ꯇꯧꯔꯛꯄ ꯄꯣꯠꯇꯨꯗ ꯉꯁꯤ NRC implement ꯇꯧꯅꯕ ꯍꯣꯠꯅꯔꯛꯄꯗ ꯉꯁꯥꯏꯒꯤ ꯗꯤꯂꯤꯃꯤꯇꯦꯁꯟ ꯃꯃꯥꯡꯁꯤ ꯇꯧꯕ ꯄꯣꯠ ꯍꯥꯏꯕꯗꯨ ꯌꯥꯝ ꯆꯨꯝꯕ ꯋꯥꯐꯝ꯫ ꯑꯗꯨꯒꯤ ꯄꯣꯠꯇꯨꯗ ꯂꯩꯉꯥꯛ ꯊꯨꯒꯥꯏꯅꯕ ꯃꯗꯨꯒꯤ ꯄꯣꯂꯤꯇꯤꯀꯦꯜ ꯃꯥꯏꯂꯦꯖ ꯂꯧꯅꯅꯕ ꯄꯣꯠꯇꯣ ꯁꯣꯝꯗꯒꯤ ꯑꯣꯄꯣꯖꯤꯁꯟꯗꯒꯤ ꯑꯣꯏꯒꯦꯔꯥ, ꯑꯃꯗꯒꯤ ꯑꯣꯏꯒꯦꯔꯥ, ꯅꯥꯀꯟ ꯑꯃꯗꯒꯤ ꯑꯣꯏꯒꯦꯔꯥ, ꯂꯩꯉꯥꯛ ꯅꯠꯇꯕ ꯖꯒꯥꯗꯒꯤ ꯏꯟꯁꯤꯜꯂꯒ ꯇꯧꯕ ꯃꯥꯟꯕ ꯄꯣꯠꯁꯨ ꯑꯗꯨꯝ ꯌꯥꯎꯗꯕ ꯅꯠꯇꯦ꯫ ꯁ꯭ꯋꯥꯏꯗ ꯎꯏꯌꯦꯕ꯫ ꯁꯤꯒꯤ ꯄꯣꯠ ꯇꯧꯕꯤꯔꯛꯀꯅꯣꯕ꯫ ꯑꯆꯨꯝꯕꯗꯨ ꯆꯨꯝꯃꯤ, ꯂꯥꯜꯂꯦ ꯂꯥꯜꯂꯦ ꯍꯥꯏꯌꯣꯕ꯫ ꯁ꯭ꯋꯥꯏꯗ ꯑꯩꯈꯣꯏꯅ ꯁꯨꯃꯥꯏꯅ ꯉꯥꯡꯉꯒꯅ, "ꯀꯤꯔꯟ ꯍꯣꯏꯁꯦ ꯑꯩꯈꯣꯏ ꯑꯣꯅꯔꯦꯕꯜ CMꯒ ꯕꯤꯔꯦꯟꯒ ꯀꯌꯥꯝ ꯅꯛꯅꯔꯕ ꯆꯥꯠꯅꯣ, ꯃꯥꯗꯤ ꯁꯨꯃꯥꯏꯅ ꯍꯥꯏꯅꯤꯒ" ꯍꯥꯏꯔꯛꯀꯅꯤ꯫ ꯉꯥꯡꯕ ꯇꯜꯂꯦꯕ ꯍꯧꯖꯤꯛꯁꯦ꯫ ꯑꯁꯦꯡꯕ ꯍꯥꯏꯕꯕꯨ ꯌꯥꯔꯛꯇꯕ ꯄꯣꯠ ꯂꯥꯛꯑꯦꯕ꯫ ꯑꯗꯨ ꯑꯣꯏꯇꯥꯔꯒꯗꯤ ꯁꯣꯝ ꯅꯥꯀꯟꯗ ꯑꯩꯈꯣꯏꯅ ꯐꯔꯦꯅꯦ, ꯃꯣꯏꯅ ꯃꯩꯇꯩ ꯁꯦꯟꯇ꯭ꯔꯤꯛ ꯒꯣꯔꯃꯦꯟ ꯑꯣꯏꯔꯒꯗꯤ ꯒꯣ ꯇꯨ ꯍꯤꯜꯁ ꯀꯔꯝꯍꯥꯏꯅ ꯇꯧꯔꯝꯃꯤꯅꯣ? ꯒꯣ ꯇꯨ ꯚꯤꯂꯦꯖ ꯀꯃꯥꯏꯅ ꯇꯧꯔꯝꯃꯤꯅꯣ? ꯚꯤꯂꯦꯖꯀ ꯍꯤꯜꯒꯗꯨꯗ ꯑꯩꯈꯣꯏ ꯆꯤꯡꯒꯤ ꯂꯝ ꯌꯥꯎꯗꯕ꯭ꯔꯣ? ꯆꯤꯡꯒꯤ ꯂꯝꯗ ꯆꯠꯂꯀꯥꯟꯗ ꯃꯣꯏ ꯀꯦꯕꯤꯅꯦꯠ ꯃꯤꯐꯝꯒ ꯐꯝꯗꯅ ꯃꯤꯇꯤꯡ ꯇꯧꯔꯤ ꯃꯌꯥꯝꯗꯣ ꯇꯧꯔꯝꯒꯗ꯭ꯔꯥꯕ? ꯑꯩꯈꯣꯏꯅ ꯍꯥꯏꯕꯗꯤ ꯃꯈꯣꯏꯒꯤ ꯑꯗꯨꯝꯕ MLA ꯃꯤꯆꯦꯟ 10, ꯏꯟꯀ꯭ꯂꯨꯗꯤꯡ ꯇꯨ ꯃꯤꯅꯤꯁꯇꯔꯁ, ꯃꯈꯣꯏꯗꯨꯅ ꯂꯥꯛꯑꯀꯥꯟꯗ ꯁꯤꯗꯩꯁꯤꯗ ꯑꯩꯈꯣꯏ ꯃꯩꯇꯩꯒꯤ ꯑꯣꯏꯕ ꯄꯣꯠ ꯀꯔꯤ ꯇꯧꯒꯦꯕ ꯏꯝꯐꯥꯜ ꯖꯒꯥꯗ? ꯃꯈꯣꯏ ꯍꯧꯖꯤꯛꯁꯨ ꯍꯧꯖꯤꯛ ꯃꯊꯤꯕꯣꯡꯅ ꯃꯅꯤꯄꯨꯔꯒꯤ ꯆꯥꯔꯤꯅꯦ, ꯃꯤꯅꯤꯁꯇꯔ ꯑꯣꯏꯔꯤꯅꯦ ꯍꯧꯖꯤꯛꯁꯨ꯫ ꯗꯤꯄꯥꯔꯠꯃꯦꯟꯁꯤꯡ ꯄꯥꯏꯔꯤꯑꯕ꯫ ꯃꯣꯏꯒꯤ ꯃꯅꯨꯡꯗ ꯄꯣꯂꯤꯇꯤꯛꯁ ꯇꯧꯅꯕ ꯊꯕꯛ ꯑꯗꯨꯝ ꯁꯨꯔꯤ꯫ ꯃꯈꯣꯏ ꯑꯗꯨꯗꯤ ꯃꯈꯣꯏꯗ ꯁꯔꯦꯟꯗꯔ ꯇꯧꯊꯣꯛꯑꯣ꯫ ꯉꯝꯅꯤ ꯍꯥꯏꯗꯤ, ꯃꯔꯤꯟ ꯄꯥꯜꯂꯗꯤ꯫ ꯑꯩꯈꯣꯏ ꯀꯩꯒꯨꯝꯕ ꯃꯩꯇꯩꯒꯤ ꯁꯦꯟꯇ꯭ꯔꯤꯛ ꯒꯣꯔꯃꯦꯟ, ꯃꯩꯇꯩ ꯒꯣꯔꯃꯦꯟ ꯑꯣꯏꯕ ꯕꯤꯔꯦꯟꯅ ꯄꯥꯏꯔꯗꯤ ꯑꯩꯈꯣꯏ ꯃꯁꯤꯒꯤ ꯄꯨꯔꯔꯣꯏ꯫ ꯇꯣꯛꯑꯦ꯫ ꯑꯩꯈꯣꯏ ꯇꯣꯉꯥꯟꯅ ꯂꯩ, ꯇꯥꯜꯂꯨꯅꯦ ꯉꯝꯃꯒꯅ꯫ ꯑꯗꯨ ꯑꯣꯏꯇꯥꯔꯒꯗꯤ ꯉꯁꯥꯏꯒꯤ ꯑꯩꯈꯣꯏ ꯅꯥꯔꯀꯣ ꯇꯦꯔꯣꯔꯤꯁꯁꯤꯡꯅ ꯇꯥꯜꯂꯤꯕ ꯄꯩꯁꯥ ꯃꯌꯥꯝꯗꯨꯗ ꯃꯁꯤ ꯆꯨꯝꯕ ꯅꯠꯇ꯭ꯔꯒ ꯂꯥꯟꯕꯒꯤ ꯄꯣꯠ ꯇꯣꯛꯑꯣ꯫ ꯁ꯭ꯋꯥꯏꯁꯤꯗ ꯏꯚꯟ ꯂꯥꯛꯏꯕ ꯀꯩꯅꯣꯒꯤ ꯄꯦꯔꯥꯃꯤꯂꯤꯇꯔꯤ ꯐꯣꯔꯁꯦꯁ ꯃꯌꯥꯝꯁꯤꯐꯥꯎꯗ ꯃꯈꯣꯏꯅ ꯃꯅꯨꯡꯗ ꯏꯜꯂꯕ꯭ꯔꯥ ꯍꯥꯏꯕꯒꯤ ꯄ꯭ꯔꯖꯥ ꯃꯌꯥꯝꯗ ꯄꯩꯁꯥ ꯃꯌꯥꯝ ꯇꯧꯔꯒ ꯏꯜꯂ ꯆꯠꯂꯦ ꯍꯥꯏꯕ ꯄꯣꯠ ꯂꯥꯛꯁꯜꯂꯛꯑꯦꯕ꯫ ꯑꯗꯒꯤ ꯍꯧꯖꯤꯛ ꯑꯇꯣꯞꯄ ꯑꯩꯈꯣꯏ ꯃꯅꯤꯄꯨꯔ ꯃꯆꯥꯅ ꯁꯦꯝꯕ ꯅꯠꯇꯕ ꯃꯄꯥꯟ ꯂꯝꯒꯤ ꯃꯌꯥꯡ ꯃꯆꯥ ꯅꯠꯇ꯭ꯔꯒ ꯐꯣꯔꯦꯟꯗꯒꯤ ꯁꯦꯝꯃꯛꯏꯔꯥ, ꯐꯖ ꯐꯖꯕ ꯈꯨꯠꯂꯥꯏ ꯃꯌꯥꯝ ꯑꯃ, ꯅꯣꯡꯃꯩ ꯃꯔꯨ ꯃꯌꯥꯝ, ꯅꯣꯡꯃꯩ ꯃꯌꯥꯝ ꯇꯧꯔꯒ ꯁꯤꯒꯤ ꯅꯣꯡꯃꯩ ꯃꯌꯥꯝꯁꯦ ꯀꯨꯀꯤꯅ ꯄꯥꯏꯔꯤꯁꯦ ꯀꯗꯥꯏꯒꯤꯅꯣ? ꯃꯅꯤꯄꯨꯔꯗ ꯃꯩꯇꯩ ꯃꯌꯥꯝ ꯂꯥꯜꯍꯟꯗꯣꯏ ꯇꯧꯔꯤꯁꯦ ꯁꯤꯁꯦ ꯀꯃꯥꯏꯅ, ꯁꯤꯅ ꯀꯗꯥꯏꯗꯒꯤꯅꯣ? ꯐꯣꯔꯦꯟꯒꯤ ꯑꯗꯨꯒꯨꯝꯕ ꯍꯦꯟ ꯌꯥꯎꯔꯕ꯭ꯔꯥ ꯍꯥꯏꯕꯁꯦ, ꯁꯤꯒꯤ ꯄꯣꯠꯁꯤꯗꯤ ꯏꯟꯗꯤꯌꯥꯗ ꯃꯅꯤꯄꯨꯔꯗ ꯁꯥꯕ ꯄꯣꯠ ꯅꯠꯇꯦ, ꯀꯃꯥꯏꯅ ꯇꯧꯕꯅꯣ? ꯅꯣꯡꯃꯩꯗꯕꯨ ꯏꯟꯗꯤꯖꯤꯅꯁ ꯅꯣꯡꯃꯩ ꯀꯥꯏ ꯂꯩꯕ꯭ꯔꯥꯃꯤ? ꯕꯣꯝꯗꯕꯨ ꯏꯟꯗꯤꯖꯤꯅꯁ ꯕꯣꯝ ꯀꯥꯏ ꯂꯩꯕ꯭ꯔꯥꯃꯤ? ꯃꯣꯏꯅ ꯍꯥꯏꯔꯛꯏꯕ ꯀꯣꯇꯨꯅꯒ ꯇꯧꯔꯤꯗꯣ ꯀꯤꯂꯣꯃꯤꯇꯔ 15 ꯆꯠꯄ ꯏꯟꯗꯤꯖꯤꯅꯁ ꯔꯣꯀꯦꯠ 20 ꯆꯠꯄ ꯂꯩꯌꯦꯅꯦ꯫ ꯑꯗꯨꯝꯕ ꯍꯥꯏꯔꯤꯕ ꯃꯌꯥꯝꯗꯣ ꯀꯔꯤꯒꯤ ꯉꯁꯤ ꯕꯨꯛ ꯇꯧꯗꯕꯅꯣꯕ? ꯐꯔꯦꯅꯦ, ꯍꯧꯖꯤꯛ ꯁꯦꯟꯇꯔꯗ ꯁ꯭ꯇꯦꯠꯇ ꯄꯋꯥꯔ ꯄꯤꯗ꯭ꯔꯦ ꯍꯥꯏꯔꯗꯤ ꯁꯦꯟꯇꯔꯒꯤ ꯑꯗꯨꯒꯨꯝꯕ ꯂꯩꯔꯤꯕ ꯑꯦꯖꯦꯟꯁꯤ, ꯑꯦꯗꯃꯤꯅꯤꯁꯇ꯭ꯔꯦꯁꯟ ꯄꯨꯂꯞ ꯍꯧꯖꯤꯛ ꯏꯟꯗꯤꯌꯥꯒꯤ ꯂꯩꯔꯤꯕ ꯄꯣꯠꯀꯤ ꯂꯣꯒꯤ ꯃꯇꯨꯡ ꯏꯟꯅ ꯐꯥꯕ ꯄꯨꯟꯕ ꯌꯥꯕ ꯃꯌꯥꯝ ꯂꯩꯅ꯫ ꯏꯟꯗꯤꯕꯤꯖꯨꯋꯦꯜ ꯑꯃꯅ ꯑꯗꯨꯃꯥꯏꯅ ꯍꯦꯛꯇ ꯁꯦꯄꯔꯦꯇꯤꯁ ꯃꯨꯚꯃꯦꯟ ꯑꯃꯒꯤ ꯋꯥ ꯉꯥꯡꯕ ꯌꯥꯕ꯭ꯔꯥ? ꯁꯦꯄꯔꯦꯠ ꯀꯩꯅꯣ ꯇꯧꯕ ꯌꯥꯕ꯭ꯔꯥ? ꯁꯤꯒꯤ ꯃꯌꯥꯝꯁꯦ, ꯁꯤꯒꯤ ꯁꯥꯒꯠꯄ ꯌꯥꯕ꯭ꯔꯥ ꯍꯥꯏꯕ ꯄꯣꯠꯁꯦ ꯌꯦꯡꯕꯤꯌꯨ꯫ ꯑꯗꯨ ꯑꯣꯏꯇꯥꯔꯒꯗꯤ ꯑꯩꯈꯣꯏꯅ ꯇꯁꯦꯡꯅ ꯁ꯭ꯋꯥꯏꯗ ꯃꯈꯣꯏꯅ ꯇꯧꯔꯝꯃꯤꯕ ꯄꯣꯠ ꯃꯌꯥꯝ, ꯑꯗꯒꯤ ꯃꯈꯣꯏꯅ ꯇꯥꯁꯜꯂꯝꯃꯤꯕ ꯄꯣꯠ ꯃꯌꯥꯝ, ꯃꯈꯣꯏꯅ ꯇꯧꯔꯝꯃꯤꯕ ꯄꯣꯠ ꯃꯌꯥꯝꯁꯤꯡꯁꯦ ꯑꯩꯅ ꯈꯟꯕꯗꯀꯣ, ꯁꯤꯒꯤ ꯃꯤꯀꯞ ꯊꯣꯛꯍꯜꯂꯤꯕꯁꯦ ꯍꯧꯖꯤꯛ ꯍꯧꯖꯤꯛ ꯄꯥꯜꯂꯤꯕ BJPꯁꯦ ꯑꯩꯈꯣꯏ ꯉꯁꯤ ꯐꯥꯎꯕꯗ ꯊꯥꯒꯠꯂꯒ ꯂꯥꯛꯄ ꯄꯣꯠ ꯅꯠꯇꯦ꯫ ꯕꯠ ꯑꯗꯨ ꯃꯈꯣꯏꯅ ꯇꯧꯔꯛꯄꯗ ꯍꯧꯖꯤꯛ CMꯅ ꯇꯧꯕ ꯍꯥꯏꯒꯗ꯭ꯔꯥ, ꯃꯥꯏ ꯀꯦꯕꯤꯅꯦꯠ ꯀꯥꯎꯟꯁꯤꯜꯅ ꯇꯧꯕ ꯍꯥꯏꯒꯗ꯭ꯔꯥ, ꯍꯧꯖꯤꯛ ꯑꯩꯈꯣꯏꯒꯤ ꯖꯦꯂꯤꯌꯥꯡꯔꯣꯡ ꯄ꯭ꯔꯣꯖꯦꯛꯀꯤ ꯃꯇꯥꯡꯗ ꯍꯧꯖꯤꯛ ꯁꯤꯒꯤ ꯃꯤꯀꯞ ꯊꯣꯛꯑꯒ ꯃꯦꯒꯤ 3ꯗꯒꯤ ꯍꯧꯕꯗꯣ, ꯃꯗꯨ 3ꯅꯦ ꯍꯥꯏꯕ ꯋꯥꯅꯤ, ꯃꯃꯥꯡꯗꯒꯤ ꯍꯧꯔꯦ ꯍꯥꯏꯁꯦ ꯃꯤꯒꯤꯗꯤ ꯄ꯭ꯂꯥꯟ ꯇꯧꯔ ꯂꯩꯔꯕ ꯄꯣꯠ ꯑꯃꯅꯦꯕ꯫ ꯕꯥꯏꯑꯣꯃꯦꯇ꯭ꯔꯤꯛ ꯑꯦꯇꯦꯟꯗꯦꯟꯁ ꯀꯔꯤꯒꯤ ꯃꯈꯣꯏꯅ ꯂꯧꯕ ꯉꯝꯗꯕ, ꯌꯥꯗꯕꯅꯣ, ꯌꯥꯅꯤꯡꯗꯕꯅꯣ? ꯀꯔꯤꯒꯤ ꯃꯈꯣꯏ ꯑꯗꯨꯗ, ꯑꯗꯨꯅ ꯇꯥꯛꯄꯗꯤ ꯃꯈꯣꯏꯁꯦ ꯑꯩꯈꯣꯏꯒꯤ ꯃꯅꯤꯄꯨꯔꯒꯤ ꯃꯤ ꯅꯠꯇꯦ, ꯐꯣꯔꯦꯅꯔ ꯑꯣꯏꯒꯦꯔꯥ ꯅꯠꯇ꯭ꯔꯒ ꯏꯂꯤꯒꯦꯜ ꯏꯃꯤꯒ꯭ꯔꯦꯟꯠ ꯍꯥꯏꯒꯦꯔꯥ, ꯇꯥꯔꯝꯗ ꯀꯟꯗꯤꯁꯟꯗꯣ ꯑꯣꯏꯅꯤꯡꯕ ꯃꯤꯡꯊꯣꯔꯝ ꯑꯣꯏꯁꯅꯨ ꯑꯣꯏꯔꯦ꯫ ꯑꯗꯨ ꯑꯣꯏꯇꯥꯔꯒꯗꯤ ꯑꯩꯈꯣꯏꯒꯤ ꯑꯥꯔꯃꯤꯒꯤ ꯖꯦꯅꯔꯦꯜꯗꯨꯅꯕꯨ ꯉꯁꯥꯏꯒꯤ ꯏꯟꯗꯤꯌꯥꯗꯤ ꯔꯤꯐ꯭ꯌꯨꯖꯤ ꯀꯟꯚꯦꯟꯁꯟ, ꯔꯤꯐ꯭ꯌꯨꯖꯤ ꯄ꯭ꯔꯣꯇꯣꯀꯣꯜ 1951-67ꯗ ꯁꯥꯏꯟ ꯇꯧꯕ ꯅꯠꯇꯕꯅꯤꯅ, ꯔꯤꯐ꯭ꯌꯨꯖꯤꯒꯤ ꯖꯒꯥ ꯂꯩꯇꯕ ꯖꯒꯥꯗꯕꯨ ꯃꯈꯣꯏ ꯁꯦꯐꯔ ꯄ꯭ꯂꯦꯁ ꯑꯃ ꯌꯦꯡꯉꯒ ꯃꯅꯤꯄꯨꯔꯗ, ꯃꯤꯖꯣꯔꯥꯝꯗ ꯈꯨꯠꯂꯥꯏ ꯌꯥꯎꯗꯅ ꯆꯪꯈꯤꯕꯒꯤ ꯃꯉꯣꯟꯗ ꯐꯣꯇꯣ ꯂꯩꯕ꯭ꯔꯥꯕ? ꯚꯤꯗꯤꯑꯣ ꯏꯚꯤꯗꯦꯟꯁ ꯄ꯭ꯔꯨꯐ ꯂꯩꯒꯗ꯭ꯔꯥꯕ ꯑꯥꯔꯃꯤꯗꯨꯗ? ꯑꯩꯈꯣꯏ ꯁ꯭ꯋꯥꯏꯗ ꯊꯥꯒꯠꯂꯛꯏ ꯃꯌꯥꯝꯁꯤꯗꯤ ꯚꯤꯗꯤꯑꯣꯗꯨꯗꯤ ꯑꯁꯥꯕ ꯑꯣꯏꯒꯗ꯭ꯔꯥꯕ? ꯈꯨꯠꯂꯥꯏ ꯄꯥꯏꯔ ꯆꯪꯉꯛꯄ, ꯖꯤꯔꯤꯒꯤ ꯇꯨꯔꯦꯜ ꯂꯥꯜꯂꯛꯄ, ꯑꯗꯒꯤ ꯁꯣꯝꯗ ꯀ꯭ꯔꯣꯁ ꯇꯧꯁꯤꯜꯂꯛꯄ꯫ ꯀꯔꯤꯒꯤꯅꯣ ꯃꯣꯏꯅ ꯍꯥꯏꯀꯥꯟꯗ ꯖꯤꯔꯤ, ꯃꯣꯔꯦ, ꯃꯔꯨꯑꯣꯏꯅ ꯃꯤꯖꯣꯔꯥꯝ ꯂꯝꯕꯤ, ꯆꯨꯔꯆꯥꯟꯄꯨꯔ ꯇꯥꯕ ꯑꯍꯨꯝꯁꯦ, ꯑꯗꯒꯤ ꯁꯦꯅꯥꯄꯇꯤ ꯂꯝꯕꯤ ꯊꯠꯆꯜꯂꯒ ꯃꯔꯤꯁꯦ ꯄꯥꯏꯔꯤ ꯀꯩꯅꯣꯗ, ꯑꯩꯈꯣꯏꯒꯤ ꯃꯅꯤꯄꯨꯔ ꯃꯤꯌꯥꯝꯒꯤ ꯆꯨꯛꯂꯤ ꯂꯥꯏꯐ ꯂꯥꯏꯟ ꯆꯥꯛꯈꯥꯎ ꯂꯝꯕꯤ ꯊꯥꯗꯠꯀꯦ, ꯏꯀꯣꯅꯣꯃꯤꯛꯀꯤ ꯑꯣꯏꯕ ꯃꯥꯒꯤ day to day life essential commodities ꯄꯨꯒꯗꯧꯕ ꯂꯝꯕꯤꯁꯦ ꯊꯥꯗꯠꯂꯗꯤ ꯃꯤꯇꯩ ꯃꯤꯇꯩꯁꯤꯡꯁꯦ ꯂꯥꯛꯅꯕ ꯌꯥꯅꯤ꯫ ꯃꯩꯇꯩ ꯃꯩꯇꯩ ꯂꯥꯛꯅꯔꯒꯗꯤ ꯑꯆꯧꯕ ꯐꯨꯔꯨꯞꯁꯤꯃ ꯂꯣꯏꯁꯤꯟꯈ꯭ꯔꯗꯤ ꯐꯨꯔꯨꯞ ꯃꯆꯥ ꯌꯣꯠꯄ ꯑꯔꯥꯏꯕꯅꯦꯅ ꯈꯟꯕ ꯄꯣꯠ ꯑꯃ ꯃꯣꯏꯗ ꯌꯥꯎꯔꯤꯕ꯫ ꯁꯤꯒꯤ ꯄꯣꯠ ꯃꯌꯥꯝꯁꯦ ꯉꯁꯤꯗꯤ ꯑꯗꯨꯒꯨꯝꯕ ꯑꯩꯈꯣꯏꯅ ꯍꯧꯖꯤꯛ ꯁꯤꯒꯤ ꯄꯣꯠꯁꯦ ꯃꯤꯀꯞ ꯊꯣꯛꯏꯕ, ꯋꯥꯔ ꯑꯣꯟ ꯗ꯭ꯔꯒꯁꯁꯤ ꯇꯧꯔꯝꯗ꯭ꯔꯕ, ꯄꯣꯄꯤ ꯊꯥꯕ ꯊꯤꯡꯉꯝꯗ꯭ꯔꯕ, ꯑꯗꯒꯤ ꯏꯂꯤꯒꯦꯜ ꯏꯃꯤꯒ꯭ꯔꯦꯟꯠꯁ ꯃꯌꯥꯝ ꯑꯃ ꯔꯤꯖꯥꯔꯚ ꯄ꯭ꯔꯣꯇꯦꯛꯇꯦꯗ ꯐꯣꯔꯦꯁꯇꯒꯤ ꯇꯥꯟꯊꯣꯛꯄꯁꯤ ꯇꯧꯔꯝꯗ꯭ꯔꯕ, ꯒꯣ ꯇꯨ ꯍꯤꯜꯁ ꯇꯧꯕꯗꯒꯤ ꯄꯣꯠꯁꯤ ꯃꯐꯝ ꯃꯔꯥꯡ ꯒꯣ ꯇꯨ ꯍꯤꯜꯁ ꯇꯧꯁꯜꯂꯛꯑꯕꯅꯤꯅ ꯆꯤꯡꯗ ꯀꯔꯤ ꯂꯩꯔꯤ ꯀꯔꯤ ꯋꯥꯠꯂꯤ ꯑꯗꯣ ꯊꯤꯒꯠꯂꯛꯑꯦ꯫ ꯅꯍꯥꯟꯋꯥꯏ ꯍꯨꯔꯥꯟ ꯆꯤꯟꯊꯤ ꯇꯧꯕ, ꯗ꯭ꯔꯒ ꯀꯔꯕꯥꯔ ꯇꯧꯕ ꯃꯥꯐꯤꯌꯥ ꯃꯌꯥꯝꯗꯨꯅ ꯅꯣꯡꯃꯩ ꯄꯥꯏꯔꯒ ꯅꯣꯡꯃꯩ ꯆꯤꯡꯗꯣꯜꯂ ꯄ꯭ꯔꯖꯥ ꯃꯌꯥꯝ ꯇꯧꯔꯝꯕꯗꯣ ꯑꯩꯈꯣꯏꯒꯤ ꯇꯁꯦꯡꯅ ꯍꯥꯏꯗꯤ ꯒꯣꯔꯃꯦꯟꯒꯤ ꯄꯣꯂꯤꯁꯤ ꯄ꯭ꯔꯣꯒ꯭ꯔꯥꯝ ꯃꯅꯨꯡꯗ ꯒꯣ ꯇꯨ ꯍꯤꯜ ꯆꯠꯁꯜꯂꯛꯑꯕꯅꯤꯅ ꯃꯗꯨꯒꯤ ꯑꯍꯣ ꯑꯀꯥꯡ ꯃꯌꯥꯝ ꯁꯤ ꯇꯧꯔꯝꯃꯤ, ꯁꯤ ꯇꯧꯔꯝꯗꯦ, ꯁꯤ ꯇꯧꯗꯦ, ꯁꯤ ꯁꯥꯔꯅꯤ, ꯁꯤ ꯇꯧꯔꯅꯤ, ꯁꯤ ꯇꯧꯔꯅꯤꯅ ꯌꯥꯝꯕ ꯌꯥꯝꯗꯕ ꯇꯧꯕ ꯍꯧꯔꯛꯄ ꯄꯣꯠꯇꯨꯅ ꯃꯈꯣꯏꯒꯤ ꯍꯨꯔꯥꯟ ꯆꯤꯟꯊꯤꯒꯤ ꯂꯥꯂꯣꯡ ꯂꯥꯟꯆꯠꯇꯨ ꯌꯥꯔꯛꯇꯕꯗꯨꯗ ꯃꯁꯤꯒꯤ ꯄꯣꯠꯁꯦ ꯊꯨꯒꯥꯏꯗ꯭ꯔꯒꯗꯤ, ꯃꯁꯤꯒꯤ ꯒꯣꯔꯃꯦꯟꯁꯦ ꯏꯟꯊꯨꯍꯧꯗ꯭ꯔꯒꯗꯤ, ꯃꯁꯤꯒꯤ ꯅꯨꯄꯥꯁꯦ ꯊꯤꯗꯣꯛꯍꯧꯗ꯭ꯔꯒꯗꯤ, ꯑꯃꯔꯣꯝꯗ ꯑꯩꯈꯣꯏꯒꯤ ꯑꯣꯅꯔꯦꯕꯜ CM ꯊꯧꯅꯥ ꯂꯩ ꯍꯥꯏꯕꯅꯤ ꯍꯧꯖꯤꯛ ꯍꯟꯗ꯭ꯔꯤꯕꯁꯦ꯫ ꯄꯋꯥꯔ ꯄꯤꯕ ꯄꯤꯗꯕ ꯄꯣꯠ ꯇꯣꯛꯑꯣ꯫ ꯉꯁꯤ ꯄ꯭ꯔꯖꯥ ꯑꯩꯈꯣꯏꯅ ꯉꯁꯤ ꯑꯩꯈꯣꯏꯒꯤ ꯂꯤꯗꯔ ꯑꯃꯅꯦꯅ ꯁꯞꯄꯣꯔꯠ ꯇꯧꯗ꯭ꯔꯤ ꯃꯔꯝ ꯀꯩꯒꯤꯅꯣ? ꯇꯧꯐꯝ ꯊꯣꯛꯇ꯭ꯔꯣ? ꯂꯤꯗꯔ ꯑꯃ ꯑꯩꯈꯣꯏꯁꯨ ꯈꯟꯐꯝ ꯊꯣꯛꯇ꯭ꯔꯕ? ꯃꯤꯇꯩ ꯃꯤꯇꯩꯒꯤ ꯑꯣꯏꯅꯁꯨ ꯉꯁꯤ ꯃꯤꯇꯩꯒꯤ ꯃꯤꯇꯩꯒꯤ ꯂꯤꯗꯔ ꯑꯣꯏꯕ ꯆꯞ ꯆꯥꯕ ꯁ꯭ꯋꯥꯏꯁꯤꯗ ꯊꯋꯥꯏ ꯀꯠꯊꯣꯛꯄ ꯉꯝꯒꯦꯅ ꯁꯥꯟꯇꯅ ꯍꯥꯏ ꯁꯨꯃꯥꯏꯅ ꯍꯥꯏꯕ ꯉꯝꯕ ꯃꯤ ꯂꯩꯔꯤꯕ꯭ꯔꯥ ꯍꯧꯖꯤꯛ? ꯑꯣꯟꯂꯤ CMꯅ ꯀꯝꯄ꯭ꯔꯣꯃꯥꯏꯁ ꯇꯧꯔꯣꯏ ꯍꯥꯏꯕ ꯅꯠꯇꯅ ꯑꯇꯣꯞꯄ ꯀꯅꯥ ꯀꯅꯥ ꯀꯔꯤ ꯀꯅꯥ ꯍꯥꯏꯔꯤꯒꯦ ꯍꯧꯖꯤꯛ? ꯑꯩꯈꯣꯏꯅ ꯍꯥꯏꯅꯤꯡꯉꯤꯁꯦ, ꯁ꯭ꯋꯥꯏꯁꯤꯗ ꯑꯩꯈꯣꯏꯅ ꯑꯗꯨꯝꯕ ꯒ꯭ꯌꯥꯟ ꯃꯦꯟ ꯇꯥꯗꯕ, ꯑꯩꯈꯣꯏ ꯉꯁꯥꯏ ꯌꯥꯝ ꯊꯤꯅ ꯑꯉꯥꯡ ꯑꯃ, ꯅꯅꯥꯎ ꯑꯩꯈꯣꯏ ꯑꯃ ꯀꯩꯅꯣꯝꯃ ꯚꯤꯗꯤꯑꯣꯗ ꯑꯃ ꯊꯦꯡꯅꯩ ꯐꯦꯁꯕꯨꯛꯇ, ꯃꯥꯅ ꯉꯥꯡꯉꯤꯗꯣ, ꯍꯣꯏ, ꯅꯨꯡꯉꯥꯏꯇꯕ ꯄꯦꯟꯗꯕ ꯃꯥꯅ ꯉꯥꯡꯉꯤꯗꯣ ꯉꯥꯡꯕ ꯌꯥꯏ ꯂꯧꯋꯦꯕ꯫ ꯑꯉꯥꯡ ꯑꯅꯤ ꯑꯍꯨꯝꯗꯅ ꯉꯁꯤ ꯃꯔꯝ ꯑꯣꯏꯔꯀꯥꯟꯗ ꯃꯅꯤꯄꯨꯔꯒꯤ ꯁꯨꯝꯕ ꯊꯦꯡꯅꯔꯤꯕ ꯀꯟꯐ꯭ꯂꯤꯛꯁꯤ ꯑꯩꯈꯣꯏ ꯁꯨꯃꯥꯏꯅ ꯀꯃꯥꯏꯅ ꯇꯦꯀꯜ ꯇꯧꯅꯤ? ꯀꯨꯀꯤ ꯈꯨꯠꯂꯥꯏ ꯄꯥꯏꯕ ꯂꯥꯜꯍꯧꯕ ꯃꯌꯥꯝ ꯁꯨꯒꯤ ꯅꯃꯥꯗ ꯃꯈꯣꯏꯅ ꯄ꯭ꯔꯣꯇꯦꯛꯁꯟ ꯆꯨꯡꯒꯣꯏ ꯑꯣꯏꯔꯒ ꯄꯥꯏꯁꯤꯜꯂꯒ ꯂꯩꯔꯒ ꯏꯅꯣꯁꯦꯟ ꯃꯌꯥꯝ ꯑꯃꯗ ꯕꯣꯝ ꯇꯣꯞ ꯅꯣꯡꯃꯩ ꯀꯥꯞꯁꯤꯟꯗꯅ ꯇꯧꯔꯤ ꯃꯌꯥꯝꯁꯦ ꯀꯃꯥꯏꯅ ꯊꯦꯡꯅꯒꯁꯤꯒꯦꯅ ꯀꯣꯛ ꯊꯥꯗꯔꯒ ꯇꯧꯗꯧꯕ ꯃꯅꯨꯡꯗꯨꯗ ꯃꯌꯥꯝ ꯄꯨꯟꯗ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯗꯁꯨ ꯃꯌꯥꯝꯅ ꯊꯤꯅ ꯉꯥꯡꯍꯟꯕ, ꯑꯗꯒꯤ ꯁ꯭ꯋꯥꯏꯗ ꯊꯧꯕꯥꯜꯗ ꯇꯧꯔꯒ ꯁꯤꯡꯖꯃꯩꯅ, ꯈꯨꯔꯥꯏꯅ, ꯑꯗꯒꯤ ꯁ꯭ꯋꯥꯏꯗ ꯀꯩꯁꯥꯝꯄꯥꯠꯅ ꯁꯤꯡꯖꯃꯩꯅ ꯃꯇꯦꯡ ꯄꯥꯡꯕꯤꯗꯦꯅꯁꯨ ꯂꯥꯎꯍꯟꯕ꯫ ꯂꯥꯎꯔꯤꯕ ꯄꯣꯠ ꯃꯌꯥꯝ, ꯂꯥꯎꯔꯤꯕꯁꯤꯡꯗꯣ ꯍꯥꯟꯅ ꯂꯥꯟꯗ꯭ꯔꯣ? ꯃꯆꯥ ꯃꯆꯥ ꯋꯥꯈꯜ ꯇꯤꯟ ꯌꯣꯠꯊꯔ ꯈꯣꯠꯊꯕ ꯌꯣꯠꯊꯔ ꯈꯟꯕ ꯀꯩꯗꯧꯒꯦ? ꯃꯃꯥ ꯃꯄꯥꯁꯤꯡꯗꯨꯅ ꯏꯆꯥ ꯎꯗ꯭ꯔꯒꯗꯤ ꯑꯩꯈꯣꯏ ꯆꯔꯥ ꯍꯦꯜꯂꯅꯤ, ꯁꯤꯔꯅꯤ꯫ ꯁꯤꯒꯤ ꯁꯤꯖꯟ ꯑꯣꯏꯅ ꯑꯩꯗꯤ ꯊꯝꯅꯤꯡꯉꯦ, ꯑꯩꯅꯒ ꯀꯩꯅꯣ ꯑꯣꯏꯔꯝꯃꯗꯤ꯫ ꯌꯥꯝ ꯅꯨꯡꯉꯥꯏꯔꯦ ꯑꯣꯖꯥ꯫ ꯃꯊꯪꯁꯦ ꯑꯩ ꯑꯣꯖꯥ ꯁꯥꯟꯇꯗ ꯑꯝꯇ ꯂꯥꯛꯆꯒꯦ꯫ ꯑꯣꯖꯥ ꯁꯥꯟꯇ, ꯑꯩꯈꯣꯏ ꯍꯧꯖꯤꯛ ꯏꯁꯥ USMꯒꯤ ꯁꯦꯀ꯭ꯔꯦꯇꯔꯤ ꯑꯣꯏꯅ ꯇꯧꯕꯤꯔꯤ꯫ ꯑꯩꯈꯣꯏꯅ ꯌꯦꯡꯕ ꯌꯥꯔꯤꯁꯤ, ꯍꯟꯗꯛꯇ IRBꯒꯤ ꯇ꯭ꯔꯦꯅꯤꯡ ꯇꯧꯕ ꯃꯇꯝꯗ ꯗꯤꯐ꯭ꯔꯦꯟ ꯀꯝꯃꯨꯅꯤꯇꯤ ꯌꯥꯎꯕꯅꯤꯅ, ꯃꯁꯤ ꯑꯩꯈꯣꯏ ꯀ꯭ꯔꯨꯁꯤꯌꯦꯜ ꯑꯋꯥꯔ ꯃꯅꯨꯡ ꯑꯣꯏꯕ, ꯃꯅꯤꯄꯨꯔ ꯑꯟꯔꯦꯁꯀꯤ ꯃꯅꯨꯡ ꯑꯣꯏꯕꯅꯤꯅ, ꯃꯁꯤ ꯃꯅꯤꯄꯨꯔꯗ ꯇꯧꯗꯗꯅ, ꯃꯅꯤꯄꯨꯔꯒꯤ ꯂꯩꯖꯔꯤꯕ ꯇ꯭ꯔꯦꯅꯤꯡ ꯁꯦꯟꯇꯔꯁꯤꯗ ꯊꯕꯛꯁꯤ ꯇꯧꯗꯗꯅ ꯑꯩꯈꯣꯏ ꯑꯁꯥꯝꯗ ꯇꯧꯔꯦ꯫ IRB training ꯇꯧꯈꯤꯕꯗꯨ ꯐꯥꯎꯕ ꯑꯁꯥꯝꯗ ꯇꯧꯔꯀꯥꯟꯗ ꯉꯁꯥꯏꯒꯤ ꯍꯧꯖꯤꯛꯀꯤ SSCꯒꯤ ꯔꯤꯀ꯭ꯔꯨꯠꯃꯦꯟ ꯇꯧꯅꯅꯕꯒꯤ ꯃꯁꯤꯒꯤ ꯊꯕꯛ ꯄꯥꯡꯊꯣꯛꯄꯁꯤ ꯀꯔꯤ ꯑꯦꯔꯤꯌꯥꯗ, ꯀꯔꯤ ꯁꯖꯦꯁꯟꯗ, ꯀꯔꯤ ꯑꯦꯖꯦꯟꯗꯥ ꯂꯩꯕꯒꯤ ꯅ꯭ꯌꯨ ꯀꯩꯊꯦꯜꯃꯥꯟꯕꯤ ꯍꯥꯏꯔꯤꯕ ꯃꯐꯝꯁꯤꯗ ꯂꯩꯕ ꯑꯩꯈꯣꯏꯒꯤ ꯁꯕꯖꯦꯛ ꯇꯨ ꯀꯔꯦꯛꯁꯟ 33 ARꯒꯤ ꯀꯩꯅꯣꯁꯤꯗ, ꯃꯁꯤꯗ ꯄꯥꯡꯊꯣꯛꯅꯕ ꯁꯦꯝꯃꯝꯃꯤꯅꯣ ꯍꯥꯏꯕꯁꯤ ꯋꯥꯍꯪ ꯑꯃ ꯑꯣꯏꯗꯕ꯭ꯔꯥ? ꯁ꯭ꯋꯥꯏꯁꯤꯗ IRBꯒꯤ ꯇ꯭ꯔꯦꯅꯤꯡ ꯇꯧꯕ ꯐꯥꯎꯕꯗ ꯑꯩꯈꯣꯏꯒꯤ ꯂꯝꯗ ꯇꯧꯗꯗꯅ ꯃꯤꯒꯤ ꯂꯝꯗ ꯊꯥꯡꯇꯣꯛꯑꯒ ꯁꯦꯐ ꯁꯥꯏꯠ ꯑꯣꯏꯒꯗꯕ, ꯄꯨꯝꯅꯃꯛꯅ ꯌꯥꯅꯒꯗꯕ ꯃꯐꯝ ꯑꯃ ꯁꯤꯜꯂꯤ꯫ ꯑꯗꯣ ꯁꯤꯒꯨꯝꯕ ꯔꯤꯀ꯭ꯔꯨꯠꯃꯦꯟ ꯅꯠꯇꯕ ꯃꯊꯪꯒꯤ ꯑꯦꯖꯦꯟꯗꯥ ꯑꯃ ꯂꯥꯛꯄ ꯃꯇꯝꯗ, ꯀꯔꯤꯅꯣ ꯈꯪꯗꯕ ꯁꯦꯀ꯭ꯔꯦꯠ ꯑꯦꯖꯦꯟꯗꯥ, ꯑꯔꯣꯟꯕ ꯑꯦꯖꯦꯟꯗꯥ ꯑꯃ ꯂꯥꯛꯄ ꯃꯇꯝꯗ, ꯉꯁꯤ ꯑꯩꯈꯣꯏꯅ ꯐꯣꯡ ꯐꯣꯡ ꯁꯥꯅ ꯊꯣꯛꯅꯔꯤꯕ, ꯑꯃꯒ ꯑꯃꯒ ꯉꯥꯡꯅꯔꯤꯕ, ꯍꯥꯏꯅꯔꯤꯕꯁꯤ ꯅꯠꯇꯕ ꯑꯇꯣꯞꯄ ꯂꯥꯂꯣꯡ ꯑꯃ ꯌꯥꯜꯂꯛꯄꯁꯨ ꯑꯣꯏꯊꯣꯛꯇꯕꯁꯨ ꯅꯠꯇ꯭ꯔꯤ꯫ ꯑꯗꯨꯅ ꯁ꯭ꯋꯥꯏꯒꯤ ꯑꯦꯔꯤꯌꯥꯁꯦ ꯀꯨꯞꯅ ꯌꯦꯡꯉꯀꯥꯟꯗ ꯒꯣꯔꯃꯦꯟꯒꯤ ꯑꯣꯏꯕ ꯊꯕꯛ ꯂꯧꯈꯠꯂꯛꯄ ꯃꯇꯝꯗꯗꯤ ꯀꯔꯤ ꯀꯔꯤ ꯑꯩꯈꯣꯏꯒꯤ ꯊꯧꯗꯥꯡꯁꯤ ꯂꯧꯈꯠꯂꯀꯥꯟꯗ ꯄꯤꯄꯜꯁꯤꯕꯨ ꯁꯦꯐ ꯁꯥꯏꯠ ꯑꯣꯏꯒꯗꯒꯦ ꯍꯥꯏꯕꯁꯤ, ꯃꯁꯥꯏ ꯃꯇꯥꯡꯗꯗꯤ ꯀꯃꯥꯏꯅ ꯊꯝꯃꯤ? 33 ꯁꯦꯛꯇꯔ ꯑꯁꯥꯝ ꯔꯥꯏꯐꯜꯗ ꯔꯤꯀ꯭ꯔꯨꯠꯃꯦꯟ ꯇꯧꯕꯁꯦ ꯀꯩꯁꯨ ꯊꯣꯏꯗꯣꯛꯄ ꯁꯣꯏꯕ ꯂꯩꯇꯦ꯫ ꯀꯩꯊꯦꯜꯃꯥꯟꯕꯤꯁꯤ ꯌꯥꯝ ꯁꯦꯐ ꯖꯣꯟꯅꯦ꯫ ꯀꯩꯊꯦꯜꯃꯥꯟꯕꯤꯗ ꯉꯁꯤꯐꯥꯎꯗ ꯂꯥꯟꯁꯤꯒꯤ ꯃꯅꯨꯡꯗ ꯅꯣꯡꯃꯩ ꯀꯥꯞꯄ ꯍꯧꯔꯛꯄ ꯈꯣꯠꯂꯛꯄꯁꯦ ꯅꯨꯡꯗꯥꯡꯗ ꯃꯇꯦꯛ ꯃꯇꯦꯛ ꯇꯧꯔꯝꯃꯁꯨ, ꯑꯗꯥꯏꯗꯨꯗ ꯑꯁꯥꯝ ꯔꯥꯏꯐꯜꯒꯤ 9 ꯁꯦꯛꯇꯔꯁꯨ ꯑꯁꯤꯗ ꯂꯩ꯫ ꯑꯗꯨꯅ ꯉꯁꯥꯏꯒꯤ ꯃꯊꯛꯇ CRPF ꯃꯌꯥꯝ ꯑꯃ ꯂꯩꯀꯣ꯫ ꯑꯗꯨꯒ ꯀꯩꯅꯣꯒꯤꯗ CMꯒꯤ ꯖꯒꯥ, CMꯒꯤ ꯀꯣꯟꯚꯣꯏꯗꯐꯥꯎ ꯑꯦꯝꯕꯨꯁ ꯇꯧꯔꯛꯈꯤꯕ, ꯈꯔ ꯆꯈꯠꯂꯒ ꯍꯥꯏꯇꯥꯔꯦꯀꯣ, ꯀꯣꯟꯗꯦꯟ ꯑꯁ꯭ꯋꯥꯏꯗꯀꯣ꯫ ꯑꯗꯨ ꯌꯥꯝ ꯀꯥ ꯍꯦꯟꯅ ꯁꯤꯗ ꯑꯩꯈꯣꯏꯅ ꯇꯦꯟꯁꯟ ꯌꯥꯝ ꯂꯩꯐꯝ ꯊꯣꯛꯇꯦ꯫ ꯃꯃꯥꯡꯗ ꯑꯩꯗꯤ ꯑꯩꯒꯤ ꯑꯣꯄꯤꯅꯤꯌꯟ ꯍꯥꯏꯇꯥꯔꯦ, ꯑꯩꯒꯤ ꯄꯔꯁꯅꯦꯜ ꯑꯣꯄꯤꯅꯤꯌꯟꯗꯗꯤ IRBꯒꯤ ꯇ꯭ꯔꯦꯅꯤꯡꯗꯣ ꯐꯨꯔꯨꯞ ꯑꯅꯤ ꯄꯨꯟꯕꯅꯤꯅ ꯍꯥꯏꯕꯗꯣ, ꯍꯣꯏ, ꯑꯩꯈꯣꯏꯒꯤ ꯑꯗꯨꯒꯤ ꯃꯇꯥꯡꯗꯨ ꯑꯁꯥꯝꯗ ꯇ꯭ꯔꯦꯅꯤꯡ ꯇꯧꯕꯗꯣ ꯑꯩꯒꯤ ꯋꯥꯈꯜꯗ ꯀꯩꯅꯣ ꯑꯣꯏꯔꯝꯗꯧ ꯃꯥꯜꯂꯦ꯫ ꯑꯩꯈꯣꯏ ꯁꯤꯗ ꯇꯧꯒꯗꯕ ꯇ꯭ꯔꯦꯅꯤꯡꯗꯣ ꯀꯩꯅꯣꯗꯣ, ꯑꯇꯣꯞꯄ ꯐꯨꯔꯨꯞ ꯑꯇꯩ ꯑꯇꯩ ꯑꯩꯈꯣꯏꯒ ꯈꯔ ꯍꯧꯖꯤꯛ ꯀꯣꯟꯐ꯭ꯂꯤꯛ ꯂꯩꯕ ꯐꯨꯔꯨꯞ ꯌꯥꯎꯕꯅꯤꯅ, ꯃꯄꯥꯟꯗ ꯇꯧꯈ꯭ꯔꯒꯗꯤ ꯀꯟꯇ꯭ꯔꯣꯜ ꯇꯧꯕꯗ ꯂꯥꯏꯅꯤ, ꯑꯗꯨꯒ ꯕꯥꯏꯁ ꯑꯣꯏꯗꯦ ꯍꯥꯏꯕꯒꯤ ꯄꯣꯠ ꯂꯥꯛꯀꯗ꯭ꯔꯥ ꯍꯥꯏꯕꯒꯤ ꯄꯣꯠꯇꯨꯅꯤ꯫ ꯑꯗꯨꯕꯨ ꯉꯁꯥꯏꯒꯤ ꯅꯨꯡꯉꯥꯏꯈꯤꯗꯕ ꯑꯃꯗꯤ ꯂꯩ꯫ ꯑꯗꯨꯗ ꯑꯗꯨ ꯃꯇꯝꯗꯨꯗꯁꯨꯅꯤ ꯁꯔꯀꯥꯔꯁꯤꯅ ꯄꯩꯁꯥꯁꯦ ꯑꯗꯨꯛꯀꯤ ꯃꯇꯤꯛ ꯌꯥꯝ ꯄꯨꯊꯣꯛꯑꯒ ꯃꯃꯥ ꯃꯄꯥ ꯃꯌꯥꯝꯗꯨꯅ ꯏꯆꯥꯁꯤꯡꯗꯣ ꯃꯈꯥꯗ ꯊꯥꯅꯨ, ꯊꯥꯅꯨ, ꯊꯥꯅꯨ ꯍꯥꯏꯅ ꯇꯧꯔꯀꯥꯟꯗ, ꯑꯗꯨꯛ ꯌꯥꯝꯕ ꯃꯤ ꯃꯁꯤꯡꯗꯣ ꯁꯔꯀꯥꯔ ꯄꯩꯁꯥ ꯄꯨꯊꯣꯛꯍꯜꯂꯒ ꯄ꯭ꯂꯦꯟꯗ, ꯑꯦꯌꯔ ꯐꯣꯔꯁꯀꯤ ꯄ꯭ꯂꯦꯟ ꯄꯨꯔꯛꯑꯒ ꯄꯨꯈꯤꯕꯀꯣ꯫ ꯑꯗꯨꯒꯤ ꯃꯔꯤꯜ ꯂꯩꯇ ꯇꯥꯔꯗꯤ ꯀꯩꯗꯧꯕꯩ ꯁꯤꯐꯥꯏ ꯈꯟꯗꯣꯏꯅꯣ? ꯑꯩ ꯍꯥꯏꯖꯅꯤꯡꯉꯤꯁꯦꯀꯣ, ꯑꯩꯈꯣꯏ ꯁꯤ ꯌꯥꯝ ꯁꯝꯕ ꯑꯃ ꯍꯥꯏꯔꯛꯀꯦꯕ꯫ ꯉꯁꯤꯃꯛ ꯐꯥꯈ꯭ꯔꯤꯕ ꯑꯉꯥꯡꯁꯤꯡꯁꯦ ꯀꯩꯊꯦꯜꯃꯥꯟꯕꯤ ꯁꯣꯝꯗꯒꯤ, ꯀꯩꯅꯣꯗꯒꯤ, ꯁꯦꯛꯃꯥꯏ ꯂꯝꯕꯤꯗꯒꯤ ꯐꯥꯈꯤꯕ ꯑꯣꯏꯕ ꯋꯥꯅꯤ꯫ ꯁꯤꯒꯤ ꯂꯝꯕꯤꯁꯤꯗ, ꯖꯤꯔꯤꯕꯥꯝ ꯂꯝꯕꯤꯁꯤꯗ ꯊꯧꯔꯤꯕ ꯇ꯭ꯔꯛ ꯃꯌꯥꯝꯁꯦ ꯀꯥꯏꯃꯥꯏ ꯂꯥꯜꯂ ꯊꯧꯔꯤꯁꯦ ꯃꯩꯇꯩ ꯃꯆꯥ ꯉꯥꯛꯇꯅꯦ꯫ ꯁꯤꯗꯒꯤ ꯇꯥꯇꯥ ꯗ꯭ꯔꯥꯏꯚꯔ ꯑꯃꯗ ꯅꯣꯡꯃꯩ ꯄꯥꯟꯈꯤꯕ ꯃꯇꯝꯗ ꯍꯧꯖꯤꯛ ꯐꯦꯁꯕꯨꯛꯇ ꯍꯥꯏꯔꯛꯏꯕ ꯃꯤ ꯃꯌꯥꯝꯗꯨꯅ ꯑꯗꯨ ꯌꯥꯎꯕꯤꯕ꯭ꯔꯥ, ꯑꯗꯥ ꯌꯥꯎꯕꯤꯕ꯭ꯔꯥ ꯇꯧꯔꯤ ꯃꯌꯥꯝꯗꯣ, ꯇꯥꯇꯥ ꯗ꯭ꯔꯥꯏꯚꯔ ꯑꯃ ꯅꯣꯡꯃꯩ ꯄꯥꯜꯂꯦ ꯏꯌꯥꯝꯕꯀꯣ, ꯏꯌꯥꯝꯕ ꯀꯤꯔꯟꯀꯣ꯫ ꯑꯗꯨ ꯃꯇꯝꯗ ꯃꯤ ꯀꯌꯥꯝ ꯆꯣꯡꯊꯣꯔꯛꯈꯤꯒꯦ? ꯗ꯭ꯔꯥꯏꯚꯔ ꯌꯨꯅꯤꯌꯟ ꯃꯊꯟꯇ ꯇꯥꯗ꯭ꯔꯣ ꯑꯗꯨꯝ? ꯅꯤꯡꯁꯤꯡꯁꯦꯕ ꯑꯝꯇꯪ ꯐꯖꯅꯀꯣ꯫ ꯍꯦꯛꯇ ꯉꯥꯡꯕ ꯌꯥꯏꯌꯦꯅ ꯄꯨꯡꯉꯥꯡ ꯉꯥꯡꯕꯁꯦ ꯐꯠꯇꯦꯕ꯫ ꯑꯩ ꯍꯥꯏꯁꯦꯀꯣ, ꯍꯦꯛꯇ ꯉꯥꯡꯕ ꯌꯥꯏꯌꯦꯅ ꯑꯩꯈꯣꯏ ꯅꯣꯏ ꯅꯆꯥ ꯑꯣꯏꯔꯕꯗꯤ ꯀꯃꯥꯏꯅ ꯇꯧꯒꯗꯒꯦ, ꯑꯗꯨ ꯇꯧꯒꯗꯒꯦ, ꯑꯗꯥ ꯇꯧꯒꯗꯒꯦ꯫ ꯃꯅꯤꯄꯨꯔꯗ ꯂꯧꯔꯤꯕ ꯔꯣꯜꯁꯦ, ꯃꯅꯤꯄꯨꯔꯁꯤꯗ ꯂꯧꯔꯤꯕ ꯃꯤ ꯈꯨꯗꯤꯡꯃꯛꯀꯤ ꯃꯥꯏ ꯃꯥꯏ ꯇꯣꯉꯥꯟ ꯇꯣꯉꯥꯟꯕ ꯔꯣꯜ ꯂꯩ꯫ ꯀꯔꯕꯥꯔ ꯇꯧꯕ ꯃꯤꯒꯤ ꯇꯣꯉꯥꯟꯕ ꯔꯣꯜ ꯂꯩ, ꯗ꯭ꯔꯥꯏꯚꯔꯒꯤ ꯇꯣꯉꯥꯟꯕ ꯔꯣꯜ ꯂꯩ꯫ ꯑꯣꯏꯜ ꯇꯦꯡꯀꯔ ꯅꯣꯡꯃꯩ ꯀꯥꯞꯁꯤꯜꯂꯦꯕ꯫ ꯊꯥ ꯀꯌꯥ ꯊꯥꯎ ꯐꯪꯗꯦ? ꯋꯥꯔꯤꯕꯨꯕ꯫ ꯅꯨꯃꯤꯠ ꯀꯌꯥꯅꯤ ꯊꯥꯎ ꯐꯪꯗꯦ? ꯗ꯭ꯔꯥꯏꯚꯔꯈꯩꯅ ꯀꯃꯥꯏꯅ ꯄ꯭ꯔꯣꯇꯦꯁ ꯇꯧꯏ? ꯆꯤꯐ ꯁꯦꯀ꯭ꯔꯦꯇꯔꯤꯒ ꯀꯃꯥꯏꯅ ꯅꯦꯒꯣꯁꯤꯌꯦꯠ ꯇꯧꯏ? ꯑꯗꯨ ꯃꯇꯝꯗꯨꯗ ꯃꯤꯆꯝ ꯄ꯭ꯔꯖꯥ ꯃꯌꯥꯝꯁꯤꯅ ꯊꯣꯛꯂꯛꯑꯒ, CSOꯁꯨꯅꯤ, ꯑꯩꯈꯣꯏꯁꯨ ꯑꯗꯨꯝ ꯃꯅꯤꯡ ꯃꯃꯥꯡꯗꯕꯨꯗꯤ ꯑꯩꯈꯣꯏꯁꯨ ꯑꯗꯨꯝ ꯁꯞꯄꯣꯔꯠ ꯇꯧꯔꯦꯀꯣ꯫ ꯍꯥꯏꯗꯤ ꯃꯣꯏꯅ ꯄꯥꯝꯕꯗꯣ ꯃꯣꯏꯅ ꯀꯩꯒꯨꯝꯕ ꯄ꯭ꯔꯣꯄꯣꯁ ꯇꯧꯔꯛꯑꯗꯤ ꯑꯩꯈꯣꯏꯁꯨ ꯃꯣꯏꯒꯤ ꯐꯣꯔꯗ ꯂꯦꯞꯄꯒ ꯇꯧꯔꯛꯀꯗꯣꯏꯅꯤꯀꯣ꯫ ꯑꯗꯨꯒ ꯁꯤꯒꯨꯝꯕ ꯁꯤꯆꯨꯋꯦꯁꯟꯁꯤꯗ ꯍꯦꯛꯇ ꯕ꯭ꯂꯦꯝ ꯇꯧꯅꯕ ꯃꯤ ꯑꯃꯗ, ꯅꯪꯅ ꯅꯣꯏꯅ ꯌꯥꯎꯔꯛꯈꯤꯕ꯭ꯔꯥ ꯍꯥꯏꯗꯤ ꯃꯥꯏ ꯃꯥꯏ ꯖꯒꯥꯗꯨꯗ ꯗꯣꯁꯥ ꯇꯥꯕ ꯃꯇꯝꯗ ꯃꯅꯤꯄꯨꯔ ꯍꯥꯏꯕ ꯂꯝꯁꯤꯗꯗꯤ ꯃꯔꯛ ꯃꯔꯛꯇ ꯏꯊꯟꯇ ꯂꯦꯞꯄꯒꯤ ꯗꯔꯀꯥꯔꯁꯨ ꯌꯥꯝ ꯂꯥꯛꯄ ꯂꯝꯅꯤ꯫ ꯃꯔꯝꯗꯤ ꯀꯩꯅꯣ ꯍꯥꯏꯀꯥꯟꯗ ꯉꯁꯥꯏꯒꯤ ꯍꯧꯖꯤꯛ ꯍꯥꯏꯕꯤꯔꯤꯕ IRBꯒꯤ ꯇ꯭ꯔꯦꯅꯤꯡ ꯑꯁꯥꯝꯗ ꯇꯧꯋꯦ ꯍꯥꯏꯕꯁꯦ ꯃꯁꯥꯒꯤ ꯑꯣꯏꯅ ꯇ꯭ꯔꯦꯅꯤꯡ ꯁꯦꯟꯇꯔ ꯑꯣꯏꯔꯝꯕꯁꯨ ꯌꯥꯏꯑꯕꯀꯣ꯫ ꯑꯗꯨꯕꯨ ꯇꯧꯕꯇꯕꯨ ꯆꯠꯈꯤꯕ ꯃꯑꯣꯡꯗꯨꯗꯤ ꯂꯥꯟ ꯊꯦꯡꯅꯔꯤꯕ ꯏꯆꯤꯟ ꯏꯅꯥꯎ ꯁꯤꯗꯩꯗ ꯑꯔꯥꯝꯕꯥꯏ ꯍꯣꯏ, ꯃꯤꯇꯩ ꯂꯤꯄꯨꯟ, ꯑꯗꯨꯗꯒꯤ ꯈꯨꯟ ꯉꯥꯛꯄꯁꯤꯡ ꯃꯣꯏꯒꯤ ꯃꯊꯃꯣꯏꯗꯗꯤ "ꯀꯩꯅꯣꯅꯦ ꯇꯧꯔꯤꯁꯤꯕꯣ?" ꯍꯥꯏꯅ ꯈꯟꯕ ꯑꯃꯗꯤ ꯈꯜꯂꯝꯃꯣꯏꯗ꯭ꯔꯣ? ꯊꯧꯅꯥ ꯍꯟꯒꯗꯕ ꯊꯕꯛꯁꯤꯗꯤ ꯂꯥꯟ ꯃꯅꯨꯡꯁꯤ ꯇꯧꯔꯣꯏꯗꯕꯅꯤ꯫ ꯑꯩꯈꯣꯏꯁꯨ CSO ꯑꯃ ꯑꯣꯏꯅ ꯑꯩꯈꯣꯏ ꯃꯗꯨ ꯇꯧꯗꯅꯕ ꯌꯥꯔꯤꯈꯩ ꯍꯣꯠꯅꯩꯌꯦꯕ꯫ ꯑꯩꯈꯣꯏꯅ ꯋꯥ ꯉꯥꯡꯕꯗ, ꯑꯩꯈꯣꯏꯅ ꯋꯥ ꯍꯥꯏꯕꯗ, ꯑꯩꯈꯣꯏꯅ ꯗꯤꯁꯤꯖꯟ ꯂꯧꯔꯛꯄꯗ, ꯑꯩꯈꯣꯏ ꯃꯁꯦꯟ ꯐꯝꯃꯤꯟꯅꯕ ꯃꯇꯝꯗ ꯃꯤꯅ ꯐꯅꯌꯥꯝ ꯊꯤꯅ ꯆꯩꯔꯁꯨ ꯑꯩꯈꯣꯏ CSOꯁꯤ ꯀꯩꯁꯨ ꯈꯨꯝꯗꯦꯗꯅ꯫ ꯁꯤꯒꯤ ꯂꯥꯟꯁꯦ ꯅꯣꯡꯃꯩꯅ ꯇꯧꯕ ꯂꯥꯟꯅꯦꯕ꯫ ꯁꯤ ꯂꯥꯟꯁꯦ ꯏꯆꯝ ꯆꯝꯕ ꯀꯩꯅꯣ ꯅꯠꯇꯦꯕ꯫ ꯏꯆꯝ ꯆꯝꯕ ꯗꯤꯃꯥꯟ ꯑꯃ ꯂꯩꯕꯒꯤ CSOꯒ ꯒꯣꯔꯃꯦꯟꯒ ꯅꯦꯒꯣꯁꯤꯌꯦꯠ ꯇꯧꯅꯔꯒ CSOꯅ ꯍꯟꯗꯣꯔꯛꯄ ꯂꯥꯟ ꯅꯠꯇꯦꯕ ꯁꯦ꯫ CSOꯗ ꯌꯥꯝ ꯂꯥꯟꯕ ꯃꯤꯠꯌꯦꯡ ꯌꯦꯡꯕꯁꯨ ꯐꯖꯗꯕ ꯂꯩꯌꯦꯕ꯫ ꯑꯩꯈꯣꯏꯅ ꯍꯦꯛꯇ ꯃꯣꯏꯔꯥꯡꯗ ꯔꯣꯀꯦꯠ ꯇꯥꯔꯀꯥꯟꯗ ꯑꯩꯈꯣꯏꯅ ꯍꯦꯛꯇ ꯍꯥꯟꯅ ꯑꯩꯈꯣꯏꯅ ꯍꯦꯛꯇ ꯆꯠꯂꯒ ꯍꯦꯛꯇ ꯇꯧꯔꯨꯕꯗ ꯌꯥꯕ ꯌꯥꯗꯕ ꯂꯩꯌꯦꯕ꯫ ꯂꯩꯀꯥꯏꯒꯤ, ꯂꯩꯀꯥꯏ ꯀ꯭ꯂꯕꯀꯤ, ꯑꯗꯥꯏꯗ ꯂꯩꯕ ꯈꯨꯟ ꯉꯥꯛꯄ ꯃꯌꯥꯝꯒꯤ, ꯑꯗꯨ ꯃꯌꯥꯝ ꯂꯣꯏ ꯇꯥꯗꯅ ꯇꯧꯕ ꯌꯥꯕ ꯅꯠꯇꯦꯕ ꯁꯤꯗꯀꯣ꯫ ꯑꯗꯨꯅ ꯉꯁꯥꯏꯒꯤ ꯊꯝꯖꯅꯤꯡꯉꯤꯗꯤ ꯀꯩꯅꯣ ꯀꯥꯟꯗ, ꯍꯧꯖꯤꯛ ꯍꯧꯖꯤꯛꯀꯤ ꯑꯣꯏꯅꯗꯤ ꯑꯩ ꯉꯁꯥꯏ ꯍꯥꯏꯖꯕꯗꯨꯅꯤ, ꯀꯨꯀꯤꯒꯤ ꯃꯣꯏꯒꯤ ꯍꯤꯗꯟ ꯑꯦꯖꯦꯟꯗꯥ ꯍꯥꯏꯕꯁꯦ ꯏꯟꯗꯤꯖꯤꯅꯁ ꯇ꯭ꯔꯥꯏꯕ ꯃꯌꯥꯝꯁꯦ ꯅꯝꯊꯕ, ꯃꯅꯤꯄꯨꯔꯒꯤ ꯏꯟꯗꯤꯖꯤꯅꯁ ꯇ꯭ꯔꯥꯏꯕꯁꯤꯡꯁꯦ ꯁꯤ ꯅꯝꯊꯈꯤꯕ, ꯑꯗꯨꯒ ꯏꯂꯤꯒꯦꯜ ꯏꯃꯤꯒ꯭ꯔꯦꯟꯁꯤꯡꯁꯤꯅ ꯃꯁꯤꯡꯁꯦ ꯌꯥꯝꯍꯟꯕ, ꯑꯗꯨꯒ ꯏꯂꯤꯒꯦꯜ ꯏꯃꯤꯒ꯭ꯔꯦꯟꯁꯤꯡꯁꯤꯅ ꯃꯁꯤꯡꯁꯦ ꯌꯥꯝꯅ ꯌꯥꯝꯃꯀꯥꯟꯗ ꯃꯥꯅ ꯉꯁꯥꯏꯒꯤ ꯏꯟꯗꯤꯌꯥꯒꯤ ꯀꯣꯟꯁꯇꯤꯇ꯭ꯌꯨꯁꯟꯒꯤ ꯃꯅꯨꯡꯗ ꯁ꯭ꯇꯦꯠꯁꯤꯗ ꯄꯣꯂꯤꯇꯤꯀꯦꯜ ꯗꯣꯃꯤꯅꯦꯁꯟꯁꯦ ꯂꯧꯕ ꯉꯝꯃꯣꯏꯗꯕꯅꯤꯅ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟꯁꯦ ꯇꯧꯗꯕ ꯁꯨꯡꯌꯥ ꯌꯥꯗꯕꯅꯦ꯫ ꯅꯠꯇ꯭ꯔꯒ ꯑꯣꯇꯣꯅꯣꯃꯁ ꯗꯤꯁꯇ꯭ꯔꯤꯛ ꯀꯥꯎꯟꯁꯤꯜ ꯑꯃ, ꯅꯠꯇ꯭ꯔꯒ ꯇꯦꯔꯤꯇꯣꯔꯤꯌꯦꯜ ꯀꯥꯎꯟꯁꯤꯜ ꯑꯃ, ꯅꯠꯇ꯭ꯔꯒ UT ꯑꯃ꯫ ꯃꯔꯝꯗꯤ ꯀꯩꯅꯣ ꯀꯥꯟꯗ ꯑꯗꯨꯒꯤ ꯗꯤꯃꯥꯟꯗꯣ ꯍꯦꯛ ꯐꯪꯈꯤꯕ ꯃꯇꯝꯗ ꯏꯂꯤꯒꯦꯜ ꯏꯃꯤꯒ꯭ꯔꯦꯟ ꯑꯣꯏꯔꯤꯕ ꯃꯤꯁꯤꯡꯗꯨꯒꯤ ꯗꯣꯀꯨꯃꯦꯟꯁꯤꯡꯗꯣ ꯃꯣꯏ ꯃꯁꯥꯅ ꯁꯨꯝ ꯁꯦꯝꯕ ꯌꯥꯈꯤꯗꯣꯏꯅꯦꯕ꯫ ꯁꯦ ꯁ꯭ꯇꯦꯠ ꯒꯣꯔꯃꯦꯟꯒꯤ, ꯁ꯭ꯇꯦꯠ ꯑꯩꯈꯣꯏꯒꯤ ꯃꯅꯤꯄꯨꯔ ꯒꯣꯔꯃꯦꯟꯒꯤ ꯂꯩꯔꯤꯕ ꯂꯩꯉꯥꯛꯁꯦ ꯕꯥꯏꯄꯥꯁ ꯇꯧꯗꯣꯏꯅꯦꯕ꯫ ꯑꯩꯈꯣꯏꯅ ꯄꯥꯝꯃꯤꯁꯤꯅ ꯀꯩꯅꯣ? ꯏꯆꯤꯟ ꯏꯅꯥꯎ ꯏꯟꯗꯤꯖꯤꯅꯁ ꯑꯣꯏꯕ ꯃꯌꯥꯝꯗꯨꯒ ꯑꯩꯈꯣꯏꯒ ꯐꯖꯅ ꯒ꯭ꯌꯥꯟ ꯇꯥꯅ ꯂꯩꯃꯤꯟꯅꯁꯤ, ꯑꯩꯈꯣꯏ ꯆꯥꯛꯊꯨꯡ ꯆꯞ ꯃꯥꯟꯅꯅ ꯌꯦꯟꯅꯁꯤ ꯍꯥꯏꯕꯅꯦꯕ꯫ ꯑꯗꯨꯗ ꯁꯣꯏꯔꯤꯁꯤꯅ ꯀꯅꯥꯅꯅꯣ? ꯄꯣꯂꯤꯇꯤꯀꯦꯜ ꯂꯤꯗꯔꯁꯤꯡꯅꯅꯦꯕ꯫ ꯉꯁꯤ ꯁꯤꯒꯤ ꯄꯣꯂꯤꯇꯤꯀꯦꯜ ꯄ꯭ꯔꯣꯕ꯭ꯂꯦꯝꯁꯦ, ꯁꯤꯒꯤ ꯁꯦꯇꯜꯃꯦꯟꯁꯦ ꯇꯧꯁꯤ ꯍꯥꯏꯕ ꯇꯥꯔꯒꯗꯤ, ꯑꯩ ꯍꯧꯖꯤꯛ ꯁꯨꯝ ꯍꯥꯏꯒꯦꯕ, ꯑꯩ ꯍꯟꯖꯟ ꯍꯟꯖꯟ ꯍꯥꯏꯔꯤꯁꯦ, ꯁꯦꯇꯜꯃꯦꯟ ꯇꯧꯁꯦ ꯍꯥꯏ ꯇꯥꯔꯒꯗꯤ ꯂꯩꯉꯥꯛꯁꯤꯒꯤ ꯄꯥꯜꯂꯤꯕ, ꯂꯩꯉꯥꯛꯁꯤꯗ ꯌꯥꯎꯔꯤꯕ ꯀꯨꯀꯤꯅꯤ ꯍꯥꯏꯖꯔꯤꯕ MLAꯁꯤꯡꯁꯤꯒ ꯂꯩꯉꯥꯛꯁꯤꯗ ꯌꯥꯎꯔꯤꯕ ꯂꯩꯉꯥꯛꯁꯤꯒ ꯄꯥꯔꯇꯤꯒꯤ ꯄ꯭ꯂꯦꯠꯐꯣꯝꯗ ꯑꯝꯇꯪ ꯐꯝꯕ ꯑꯃ ꯆꯪꯉꯦꯕ꯫ ꯉꯁꯤꯐꯥꯎ ꯁꯤ ꯉꯝꯗ꯭ꯔꯤꯕ꯫ ꯑꯗꯨꯒ ꯑꯩꯈꯣꯏ ꯍꯣꯠꯅꯔꯤ, ꯑꯩꯈꯣꯏ ꯑꯗꯨ ꯇꯧꯔꯤ, ꯑꯗꯨꯒ ꯑꯗꯥ ꯇꯧꯅꯕ ꯍꯣꯠꯅꯔꯤ, ꯂꯝꯕꯤ ꯆꯠꯄ ꯌꯥꯅꯕ ꯍꯣꯠꯅꯔꯤ, ꯀꯔꯤꯅꯣ? ꯅꯦꯒꯣꯁꯤꯌꯦꯠ ꯇꯧꯔꯣꯅ, ꯃꯤ ꯑꯅꯤꯗꯣ ꯄꯤꯔꯛꯑꯣꯅ ꯅꯦꯒꯣꯁꯤꯌꯦꯠ ꯇꯧꯅ, ꯃꯤ 11ꯒ ꯃꯤ ꯑꯅꯤꯒ ꯑꯣꯟꯅꯁꯦ ꯍꯥꯏꯔꯗꯤ ꯄꯨꯂꯤꯁꯅꯕꯨꯗꯤ ꯃꯤ 11ꯒ ꯑꯣꯟꯅꯕ ꯅꯠꯇꯦ, ꯍꯥꯟꯅꯒꯤ ꯁꯨꯃꯥꯏꯅ ꯇꯧꯔ ꯂꯩꯕꯅꯤ, ꯃꯇꯥꯡ ꯆꯥꯅꯈꯤꯕꯅꯤ ꯍꯥꯏꯔꯦ꯫ ꯑꯗꯨ ꯇꯥꯔꯗꯤ ꯇꯧꯕꯩ ꯇꯧꯕ ꯅꯦꯒꯣꯁꯤꯌꯦꯁꯟꯗꯣ, ꯇꯧꯕꯩ ꯇꯧꯕ ꯑꯩꯈꯣꯏꯒꯤ ꯀꯩꯅꯣꯁꯦ, ꯗꯤꯃꯥꯄꯨꯔ ꯂꯝꯕꯤꯁꯤꯗ ꯇ꯭ꯔꯛ ꯗ꯭ꯔꯥꯏꯚꯔ ꯃꯩꯇꯩ ꯃꯆꯥ ꯃꯣꯏꯅ ꯍꯥꯏꯔꯤꯗꯣ, ꯑꯩꯈꯣꯏꯗꯤ ꯁꯦ ꯃꯣꯏꯗꯤ ꯂꯥꯟꯃꯤ ꯅꯠꯇꯕꯅꯤꯅ, ꯂꯥꯟ ꯇꯧꯕ ꯃꯤ ꯅꯠꯇꯕꯅꯤꯅ ꯑꯩꯈꯣꯏ ꯊꯥꯗꯣꯔꯛꯄꯅꯦꯅ ꯍꯥꯏꯕ ꯅꯠꯇ꯭ꯔꯣ, ꯇꯥꯃꯣ ꯀꯤꯔꯟ? ꯃꯥꯅꯤ, ꯃꯥꯅꯤ꯫ ꯑꯗꯨ ꯑꯣꯏꯇꯥꯔꯗꯤ ꯍꯌꯦꯡꯗꯒꯤ ꯍꯦꯛꯇ ꯀꯣꯇꯨꯅ ꯗꯤꯁꯥꯏꯠ ꯇꯧꯔꯣꯗꯅ, ꯑꯗꯨꯗꯤ ꯀꯩꯅꯣꯗꯣ ꯑꯩꯈꯣꯏ ꯇ꯭ꯔꯛ ꯗ꯭ꯔꯥꯏꯚꯔꯁꯤꯡꯁꯦ ꯆꯠꯍꯜꯂꯣꯗꯅ꯫ ꯀꯩꯗꯧꯕꯒꯤ ꯃꯩꯇꯩ ꯇ꯭ꯔꯛ ꯗ꯭ꯔꯥꯏꯚꯔ ꯊꯧꯍꯟꯗ꯭ꯔꯤꯅꯣ ꯃꯣꯏꯅ? ꯀꯩ ꯃꯔꯝꯒꯤꯅꯣ ꯃꯣꯏꯅ ꯑꯩꯈꯣꯏ ꯃꯩꯇꯩ ꯇ꯭ꯔꯛ ꯗ꯭ꯔꯥꯏꯚꯔ ꯇꯧꯁꯤꯡꯁꯤꯅ ꯊꯧꯕꯗ ꯀꯤꯔꯤꯁꯤ ꯀꯩꯒꯤꯅꯣ? ꯂꯥꯟꯒꯤ ꯂꯥꯟ ꯊꯦꯡꯅꯁꯤ ꯌꯥꯏꯅ꯫ ꯂꯥꯟꯒꯤ ꯂꯥꯟ ꯊꯦꯡꯅꯁꯤ, CSOꯒꯤ CSO ꯊꯦꯡꯅꯁꯤ, ꯄꯣꯂꯤꯇꯤꯀꯦꯜꯒꯤ ꯄꯣꯂꯤꯇꯤꯀꯦꯜ ꯊꯦꯡꯅꯕꯤꯌꯨꯅ꯫ ꯑꯗꯩ ꯕꯤꯖꯤꯅꯦꯁꯀꯤꯁꯨ ꯕꯤꯖꯤꯅꯦꯁꯀꯤ ꯇꯧꯖꯅꯤ꯫ ꯃꯤꯆꯝ ꯄ꯭ꯔꯖꯥꯗ ꯑꯣꯟꯁꯤꯜꯂꯛꯀꯅꯣ꯫ ꯃꯤꯆꯝ ꯄ꯭ꯔꯖꯥ ꯑꯣꯟꯁꯤꯜꯂꯛꯀꯅꯨꯅ꯫ ꯑꯗꯨ ꯁꯤꯗ ꯌꯥꯝꯅ ꯀꯨꯞꯄ ꯍꯤꯗꯟ ꯑꯦꯖꯦꯟꯗꯥ ꯑꯃ ꯂꯩꯔꯀꯥꯟꯗ ꯉꯁꯥꯏꯒꯤ ꯃꯤ 11ꯗꯨꯅꯦ, ꯑꯗꯨꯗꯒꯤ ꯉꯁꯥꯏꯒꯤ ꯍꯥꯟꯅꯗꯒꯤ ꯔꯤꯂꯤꯁ ꯇꯧꯔ ꯂꯩꯔꯝꯃꯕꯅꯦ ꯀꯥꯏꯅꯒ ꯄꯪꯍꯥꯏꯗ ꯍꯥꯏꯖꯤꯜꯂꯒ, ꯍꯧꯖꯤꯛ RTI ꯇꯧꯔꯗꯤ ꯀꯅꯥꯒꯤ ꯖꯦꯜꯗ ꯀꯅꯥꯒꯤꯗ ꯀꯔꯤꯗ ꯃꯣꯏ ꯑꯅꯤ ꯃꯣꯏꯅ ꯑꯦꯛꯁꯇ꯭ꯔꯥ ꯄꯩꯁꯥ ꯆꯥꯈꯤꯕꯗ ꯂꯨꯄꯥ ꯀꯌꯥ ꯆꯪꯈ꯭ꯔꯦ, ꯆꯥꯕ ꯊꯛꯄ ꯇꯨꯝꯍꯟꯕꯗ ꯄꯩꯁꯥ ꯀꯌꯥ ꯆꯪꯉꯤ, ꯗꯦꯠ ꯀꯌꯥ ꯔꯤꯂꯤꯁ ꯇꯧꯈꯤꯕꯅꯣ, ꯀꯣꯔꯠꯇ RTI ꯇꯧꯔ ꯂꯣꯏ ꯊꯣꯛꯂꯛꯀꯅꯤ꯫ ꯀꯥꯟꯅꯗꯕꯗꯀꯣ ꯁꯤꯗ ꯗ꯭ꯔꯃꯥ ꯁꯥꯟꯅꯒꯗꯕ ꯅꯠꯇꯦ꯫ ꯃꯇꯝ ꯂꯣꯏꯁꯤꯜꯂꯛꯄꯅꯤꯅ, ꯑꯣꯖꯥ ꯀꯤꯔꯟꯗ ꯑꯝꯇꯪ ꯃꯇꯦꯛ ꯑꯝꯇꯪ ꯂꯥꯛꯆꯍꯧꯒꯦ꯫ ꯑꯩꯈꯣꯏ ꯃꯤꯅꯤꯠ ꯑꯃꯅꯤꯇꯪ ꯂꯩꯖꯔꯤ ꯀꯩꯅꯣꯁꯤꯗ꯫ ꯑꯣꯖꯥ, ꯑꯩꯈꯣꯏꯒꯤ ꯍꯧꯖꯤꯛꯀꯤ NRCꯁꯤ ꯆꯠꯍꯟꯅꯅꯕ ꯍꯣꯠꯅꯕ ꯃꯇꯝꯗ ꯀꯝꯃꯨꯅꯤꯇꯤ ꯄꯣꯂꯤꯇꯤꯛꯁꯀꯤ ꯏꯁꯨꯁꯦ ꯄꯨꯁꯤꯜꯂꯛꯄ ꯌꯥꯔꯣꯏ ꯍꯥꯏꯕꯒꯤ ꯋꯥꯔꯦꯞꯁꯦ ꯑꯆꯦꯠꯄ ꯁ꯭ꯇꯦꯟ ꯑꯃ ꯂꯧꯍꯧꯕꯒꯤ ꯇꯉꯥꯏ ꯐꯗꯕꯗꯨ ꯂꯥꯛꯑꯕ꯭ꯔꯥ ꯍꯥꯏꯕꯁꯤ ꯀꯃꯥꯏꯅ ꯊꯝꯃꯤ? ꯀꯝꯃꯨꯅꯤꯇꯤ ꯄꯣꯂꯤꯁꯤꯒꯤꯗꯤ ꯄꯨꯁꯟꯕ ꯄꯨꯁꯤꯟꯗꯕ ꯋꯥꯐꯝ ꯂꯩꯇꯦꯗ ꯑꯣꯖꯥ, ꯑꯩꯈꯣꯏꯒꯤ ꯄ꯭ꯔꯣꯁꯤꯗꯔ ꯃꯌꯥꯝ ꯀꯥꯔ ꯆꯠ ꯌꯥꯄꯣꯟꯇꯦꯗ, ꯔꯨꯜ ꯃꯌꯥꯝ, ꯂꯣ ꯃꯌꯥꯝꯁꯦ꯫ ꯁ꯭ꯋꯥꯏꯗ ꯀꯝꯃꯨꯅꯤꯇꯤ ꯂꯣ ꯄꯣꯂꯤꯇꯤꯛꯁ ꯇꯧꯕ ꯍꯥꯏꯕ ꯂꯩꯇꯦꯗ꯫ ꯀꯥꯔꯤꯕ ꯃꯈꯣꯏꯅ ꯋꯥꯁꯛ ꯂꯧꯕ ꯃꯇꯝꯗ ꯀꯃꯥꯏꯅ ꯋꯥꯁꯛ ꯂꯧꯈꯤꯒꯦ? ꯏꯟꯗꯤꯌꯥꯒꯤ ꯀꯣꯟꯁꯇꯤꯇ꯭ꯌꯨꯁꯟꯒꯤ ꯑꯥꯔꯇꯤꯀꯜ 188ꯇ ꯑꯩꯈꯣꯏ ꯄꯨꯂꯞ ꯋꯥꯁꯛ ꯂꯧꯔꯤꯕ ꯄꯣꯠꯇꯨꯕꯨ ꯑꯩꯈꯣꯏ ꯀꯝꯃꯨꯅꯤꯇꯤ ꯈꯛꯇꯪꯒꯤꯅꯦꯅ ꯀꯥꯕ꯭ꯔꯣ? ꯃꯥꯏ ꯃꯥꯏ ꯏꯃꯨꯡꯅꯦꯅ ꯀꯥꯕ꯭ꯔꯥꯕ? ꯑꯗꯨꯕꯨ ꯈꯪꯗꯕ ꯃꯈꯣꯏꯅ ꯀꯔꯤꯒꯤ ꯂꯩꯕꯥꯛ ꯃꯤꯌꯥꯝ ꯃꯤꯍꯨꯠ ꯑꯣꯏꯍꯟꯗꯣꯏꯅꯣ? ꯃꯈꯣꯏꯁꯤꯡꯗꯨꯗꯤ ꯑꯩꯈꯣꯏꯅ Rule of Procedure Conduct Business Manipur Legislative Assemblyꯒꯤ rule ꯕꯨꯛꯇ ꯌꯥꯎꯔꯤꯕ ꯃꯌꯥꯝꯁꯤꯡꯗꯨꯗ ꯂꯩꯔꯤꯕ ꯀꯃꯤꯇꯤ ꯃꯌꯥꯝꯒꯗꯨ ꯁꯨꯝ ꯄꯥꯡꯊꯣꯛꯄ ꯉꯝꯃꯣꯏꯗ ꯂꯣꯏ ꯊꯨꯞꯆꯟꯕꯤꯈ꯭ꯔꯣ ꯁꯤꯅꯤ ꯑꯩꯈꯣꯏꯅ ꯍꯥꯏꯅꯤꯡꯉꯤꯅ꯫ ꯑꯩꯈꯣꯏꯅ ꯍꯥꯏꯅꯤꯡꯉꯤꯗꯤ ꯁ꯭ꯋꯥꯏꯗ ꯑꯩꯈꯣꯏꯒꯤ ꯄꯣꯂꯤꯇꯤꯛꯁ ꯇꯧꯅꯕ ꯅꯠꯇ꯭ꯔꯒ ꯑꯋꯥꯏ ꯑꯈꯨꯝ ꯇꯧꯅꯕꯒꯤ ꯃꯇꯝ ꯅꯠꯇꯦꯕ꯫ ꯑꯩꯈꯣꯏ ꯇꯁꯦꯡꯅ ꯍꯥꯏꯔꯒꯗꯤ ꯃꯈꯣꯏꯒꯤꯅ ꯇꯁꯦꯡꯅ ꯍꯥꯏꯔꯒꯗꯤ ꯂꯩꯔꯤꯕ ꯂꯤꯗꯔ ꯃꯌꯥꯝꯁꯦ ꯅꯣꯡꯃꯩ ꯄꯥꯏꯔꯒ ꯂꯩꯕ꯭ꯔꯥ ꯅꯠꯇ꯭ꯔꯒ ꯅꯣꯡꯃꯩ ꯃꯌꯥꯝꯅ ꯂꯣꯏꯅꯃꯛ ꯄ꯭ꯔꯖꯥ ꯃꯤꯌꯥꯝ ꯅꯝꯊꯕ꯭ꯔꯥ ꯄꯣꯠ ꯑꯃ ꯇꯧꯔꯦ꯫ ꯑꯩꯈꯣꯏ ꯁ꯭ꯋꯥꯏ ꯂꯤꯗꯔꯁꯨ ꯃꯈꯣꯏꯒꯤ ꯑꯗꯨꯒꯨꯝꯕ ꯌꯥꯝꯅ ꯗꯤꯛꯇꯦꯇꯔ ꯑꯣꯏꯕ, ꯑꯣꯇꯣꯀ꯭ꯔꯦꯇꯤꯛ ꯑꯣꯏꯕ ꯄꯣꯠꯇꯣ ꯈꯤꯇꯪ ꯃꯇꯧ ꯇꯝꯕ ꯃꯊꯧ ꯇꯥꯔꯦ꯫ ꯑꯩꯈꯣꯏꯁꯨ ꯂꯤꯗꯔꯁꯤꯡꯁꯨ ꯑꯩꯈꯣꯏꯒꯤ ꯑꯣꯏꯕ ꯂꯤꯗꯔ ꯆꯞ ꯆꯥꯅ ꯑꯩꯈꯣꯏꯒꯤ CMꯁꯦ ꯍꯧꯖꯤꯛ ꯑꯩꯈꯣꯏ ꯂꯤꯗꯔꯅꯦ, CM ꯑꯣꯏꯅ ꯑꯗꯨꯝ ꯂꯤꯗꯔꯅꯦꯅ ꯊꯝꯕꯒꯤ ꯉꯝꯕꯒꯤ ꯄꯥꯡꯒꯜ ꯑꯃ ꯆꯠꯂꯦ꯫ ꯉꯥꯏꯍꯥꯛ ꯂꯩꯔꯒ CM ꯇꯧꯕ ꯑꯐꯕꯗꯣ ꯃꯥꯅ ꯑꯗꯨ ꯇꯧꯔꯀꯥꯟꯗ ꯐꯩꯅꯦ, ꯃꯥꯅ ꯁꯤ ꯇꯧ ꯇꯧꯔꯤꯅꯦ ꯍꯥꯏꯔꯝꯕ, ꯑꯗꯩ ꯀꯩꯒꯨꯝꯕ ꯑꯉꯥꯡ ꯑꯃ ꯐꯥꯈ꯭ꯔꯅ, "ꯑꯦ, CM ꯃꯇꯤꯛ ꯆꯥꯗꯦ, ꯂꯧꯊꯣꯛꯑ ꯊꯨꯒꯥꯏ, ꯌꯨꯝ ꯊꯨꯒꯥꯏ, ꯃꯩ ꯊꯥꯎ" ꯍꯥꯏ꯫ ꯁꯤꯒꯤ ꯄꯣꯠꯁꯤꯗꯤ ꯑꯩꯈꯣꯏ ꯁꯤꯒꯤ ꯋꯥꯈꯜ ꯉꯥꯡꯒ ꯌꯥꯝ ꯐꯤꯀꯜ ꯑꯣꯏꯕ ꯄꯣꯠꯁꯤꯗꯤ ꯌꯥꯔꯣꯏꯕ꯫ ꯆꯞ ꯆꯥꯕ ꯁ꯭ꯇꯦꯟ ꯑꯃ ꯉꯁꯥꯏ ꯑꯩꯈꯣꯏ ꯁꯥꯟꯇꯅ ꯍꯥꯏꯗꯣ, ꯑꯩꯈꯣꯏ ꯃꯩꯇꯩꯒꯤ ꯁꯤꯚꯤꯜ ꯁꯣꯁꯥꯏꯇꯤ ꯑꯣꯏꯒꯦꯔꯥ, ꯃꯩꯇꯩꯒꯤ ꯂꯤꯗꯔ ꯑꯣꯏꯒꯦꯔꯥ, ꯃꯌꯥꯝꯁꯤꯅ ꯂꯩꯔꯤꯕ ꯀꯝꯃꯨꯅꯤꯇꯤ ꯑꯇꯣꯞꯄ ꯃꯌꯥꯝ ꯇꯧꯔꯛꯄ ꯄꯣꯠ ꯃꯌꯥꯝ, ꯄ꯭ꯔꯦꯁꯔ ꯃꯌꯥꯝ ꯂꯥꯛꯑꯒꯁꯨ ꯑꯗꯨꯝ ꯌꯥꯅ ꯌꯥꯅꯕ, ꯌꯥꯅ ꯌꯥꯅꯕ ꯇꯥꯝ ꯇꯥꯅ ꯁꯨꯝ ꯆꯠꯄꯁꯦ, ꯌꯥꯔꯗꯤ ꯌꯥꯏ, ꯌꯥꯗ꯭ꯔꯗꯤ ꯌꯥꯗꯦꯅ ꯕꯠ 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 ꯀꯛꯊꯠꯄ ꯉꯝꯕ ꯈꯔ ꯃꯊꯧ ꯇꯥꯔꯦ ꯍꯧꯖꯤꯛꯇꯤ꯫ ꯁꯤꯚꯤꯜ ꯁꯣꯁꯥꯏꯇꯤ ꯑꯣꯏꯒꯦꯔꯥ, ꯂꯤꯗꯔ ꯑꯣꯏꯒꯦꯔꯥ, ꯑꯩꯈꯣꯏꯒꯤ ꯃꯌꯥꯝꯁꯤꯡꯁꯦ ꯁ꯭ꯋꯥꯏꯁꯤꯗ ꯑꯩꯈꯣꯏꯅ ꯉꯁꯥꯏ ꯍꯥꯏꯕꯗꯨꯅꯦꯕ, ꯑꯩꯈꯣꯏ ꯁ꯭ꯋꯥꯏꯁꯤꯗ ꯉꯁꯥꯏꯒꯤ ꯃꯣꯏꯒꯤ ꯃꯊꯪꯒꯤ ꯂꯥꯛꯀꯗꯕ 2027ꯒꯤ ꯏꯂꯦꯛꯁꯟꯒꯤ ꯌꯦꯡꯉꯒ ꯋꯥ ꯉꯥꯡꯕ, ꯑꯗꯒꯤ ꯃꯇꯨꯡ ꯂꯥꯛꯀꯗꯕ ꯃꯥꯒꯤ ꯄꯣꯂꯤꯇꯤꯀꯦꯜ ꯏꯟꯁꯇꯤꯇ꯭ꯌꯨꯁꯟꯒꯤ ꯀꯩꯅꯣ ꯇꯧꯔꯒ ꯉꯥꯡꯕ ꯃꯥꯟꯕꯗꯣ ꯑꯩꯈꯣꯏ ꯄ꯭ꯔꯖꯥꯁꯤꯡꯅ ꯇꯥꯅꯤꯡꯕ ꯅꯠꯇꯦꯕ꯫ ꯇꯧꯕꯤꯔꯅꯨꯕ ꯍꯧꯖꯤꯛꯇꯤ꯫ ꯑꯩꯈꯣꯏ ꯂꯩꯔꯒꯗꯤ, ꯑꯩꯈꯣꯏ ꯂꯤꯗꯔ ꯑꯃ ꯂꯩꯔꯒꯗꯤ ꯄꯥꯜꯂꯒ ꯃꯥꯒꯤ ꯃꯇꯝ ꯃꯇꯝ ꯄꯥꯜꯂꯤꯉꯩ ꯃꯇꯝꯗ ꯃꯥꯅ ꯄꯥꯏꯔꯛꯏꯕ ꯊꯕꯛ ꯊꯧꯔꯝꯁꯤꯡꯗꯨꯗ ꯀꯟꯇꯤꯅ꯭ꯌꯨꯁꯟ ꯄ꯭ꯔꯣꯁꯦꯁ ꯑꯣꯏꯅ ꯑꯩꯅ ꯃꯥꯅ ꯇꯧꯔꯝꯕ ꯄꯣꯠꯁꯦ ꯁꯤꯒꯤꯁꯤ ꯐꯩꯅꯦ, ꯃꯊꯪ ꯁꯨꯃꯥꯏꯅ ꯌꯥꯎꯒꯦ꯫ ꯍꯧꯖꯤꯛ ꯁ꯭ꯋꯥꯏꯗ ꯑꯩꯈꯣꯏꯒꯤ NRCꯗ ꯈꯔ ꯇꯥꯏꯁꯜꯂꯒ, ꯕꯥꯏꯑꯣꯃꯦꯇ꯭ꯔꯤꯛ ꯑꯦꯇꯦꯟꯗꯦꯟꯁ ꯈꯔ ꯁꯥꯖꯔꯒ, ꯄ꯭ꯔꯨꯐ ꯃꯦꯃꯣꯔꯦꯟꯗꯝ ꯊꯨꯒꯥꯏꯕꯒꯤꯗ ꯇꯥꯏꯁꯜꯂꯒ, ꯅꯠꯇ꯭ꯔꯒ ꯐꯦꯟꯁꯤꯡ ꯈꯥꯕ ꯌꯥꯎꯔꯦ ꯇꯥꯏꯁꯜꯂꯒ, ꯅꯠꯇ꯭ꯔꯒꯅ ꯁꯨꯝꯕ ꯄꯣꯠ ꯃꯌꯥꯝꯁꯤꯗ ꯀꯩꯒꯨꯝꯕ ꯄꯣꯠ ꯑꯃꯗ ꯅꯠꯇ꯭ꯔꯒ ꯏꯂꯤꯒꯦꯜ ꯏꯃꯤꯒ꯭ꯔꯦꯟꯠ ꯆꯪꯁꯤꯜꯂꯛꯄꯒꯤ ꯁꯤꯗꯩꯁꯤꯗ ꯇꯥꯏꯁꯜꯂꯒ, ꯗ꯭ꯔꯒ ꯃꯥꯐꯤꯌꯥ ꯀꯥꯔꯇꯦꯜ ꯃꯌꯥꯝ ꯁꯤꯗ ꯇꯥꯏꯁꯜꯂꯀꯥꯟꯗ ꯃꯗꯨꯒꯤ ꯄꯣꯠꯇꯣ ꯑꯗꯨꯋꯥꯏ ꯂꯣꯏꯁꯤꯜꯂꯒ ꯊꯨꯞꯆꯟꯕ ꯅꯠꯇꯦꯕ꯫ CM ꯕꯤꯔꯦꯟꯅ ꯍꯟꯗꯛ ꯄꯥꯏꯔꯒ ꯃꯇꯨꯡ ꯄꯥꯏꯅꯤ ꯄꯥꯏꯔꯣꯏ ꯈꯪꯗ꯭ꯔꯁꯨ ꯃꯇꯨꯡ ꯄꯥꯏꯔꯛꯀꯗꯧꯕ ꯃꯤꯗꯣ ꯃꯗꯩꯗ ꯑꯩꯅ ꯁꯤꯃꯗꯤ ꯀꯟꯇꯤꯅ꯭ꯌꯨ ꯇꯧꯍꯧꯒꯦꯅ ꯍꯥꯏꯕ ꯄꯣꯠꯇꯣ ꯇꯧꯕꯒꯤ ꯄꯣꯠ ꯑꯃ, ꯁꯤꯁꯇꯦꯝ ꯑꯃ, ꯁꯤꯁꯇꯦꯝ ꯅꯥꯏꯕ ꯑꯃ ꯆꯪꯉꯦꯕ꯫ ꯋꯤꯠ ꯆꯞ ꯆꯥꯕ ꯚꯤꯖꯟ ꯃꯤꯁꯟ ꯑꯃ ꯊꯝꯕ꯫ ꯑꯩꯈꯣꯏꯅ ꯁ꯭ꯋꯥꯏꯗ ꯀꯔꯤꯝꯇ ꯇꯧꯗꯅ ꯉꯁꯥꯏꯒꯤ ꯂꯩꯊꯣꯛꯑꯒ ꯋꯥ ꯉꯥꯡꯉꯀꯥꯟꯗ ꯉꯁꯥꯏꯒꯤ ꯇꯧꯅꯤꯡ ꯇꯧꯅꯤꯡ ꯇꯧꯕ ꯌꯥꯕꯅꯤ, ꯑꯩꯈꯣꯏꯁꯨ ꯉꯥꯡꯍꯧꯗꯕ ꯈꯔ ꯌꯥꯗꯦ, ꯇꯧꯍꯧꯗꯕ ꯈꯔ ꯌꯥꯗꯦ, ꯑꯣꯄꯤꯅꯤꯌꯟ ꯄꯤꯔꯤꯅꯦꯅ ꯇꯥꯕ ꯌꯥꯕ ꯇꯥꯕ ꯌꯥꯗꯕ ꯑꯣꯄꯤꯅꯤꯌꯟ ꯃꯌꯥꯝ ꯇꯧꯔꯒꯗꯤ ꯃꯗꯨ ꯑꯣꯏꯕ ꯄꯣꯠꯇꯨ ꯑꯩꯈꯣꯏ ꯅꯨꯡꯉꯥꯏꯇꯦꯕ꯫ ꯃꯇꯝ ꯑꯃꯗ ꯑꯩꯈꯣꯏ ꯍꯧꯖꯤꯛ ꯁꯨꯝ ꯉꯥꯡꯅꯔꯒꯗꯤ, ꯄꯣꯂꯤꯇꯤꯛꯁꯀꯤ ꯄꯣꯠꯇꯨ ꯁꯨꯝ ꯉꯥꯡꯅꯔꯒꯗꯤ, ꯑꯩꯈꯣꯏꯁꯨ ꯔꯥꯖꯅꯤꯇꯤ ꯗꯣꯜ ꯃꯌꯥꯝ ꯑꯃꯗ ꯁꯦ ꯀꯣꯡꯒ꯭ꯔꯦꯁꯇ, NSUIꯗ ꯃꯌꯥꯝ ꯁꯥꯡ ꯂꯩꯔꯝꯃꯤ, ꯆꯍꯤ 10 ꯍꯦꯟꯅ ꯄꯥꯕꯨꯡ ꯔꯤꯆꯥꯡ ꯂꯩꯔꯤꯉꯩ ꯃꯇꯝꯗ, ꯄꯥꯕꯨꯡ ꯏꯕꯣꯕꯤꯅꯐꯥꯎ CM ꯑꯣꯏꯗ꯭ꯔꯤꯉꯩꯗ꯫ ꯍꯧꯖꯤꯛ ꯀꯣꯡꯒ꯭ꯔꯦꯁꯇ ꯚꯣꯠ ꯀꯥꯔꯤ ꯃꯌꯥꯝꯅ ꯚꯣꯠ ꯀꯥꯗ꯭ꯔꯤꯉꯩꯗ ꯑꯩꯈꯣꯏꯅ ꯍꯥꯟꯅ ꯃꯗꯨ ꯁꯝꯅꯔꯒ ꯂꯥꯛꯏ꯫ ꯃꯗꯨꯒꯤ ꯃꯇꯨꯡꯗ ꯇ꯭ꯔꯤꯅꯥꯃꯨꯜ ꯀꯣꯡꯒ꯭ꯔꯦꯁꯇ, NAIDPꯗ ꯀꯩꯗ ꯑꯩꯈꯣꯏ ꯌꯥꯎꯔꯝꯃꯤꯕ ꯄꯣꯠꯁꯤꯅꯦꯕ꯫ ꯑꯩꯈꯣꯏꯅ ꯎꯖꯕ ꯈꯔꯁꯨ ꯂꯩ, ꯕꯠ ꯑꯗꯨꯕꯨ ꯚꯣꯠ ꯂꯦꯞꯄꯣꯏꯗꯧꯕ ꯑꯩꯈꯣꯏꯒꯨꯝꯕ ꯂꯦꯞꯄ ꯈꯪꯗꯕ ꯃꯌꯥꯝꯅ ꯄꯣꯂꯤꯇꯤꯛꯁ ꯌꯥꯎꯔꯛꯀꯗꯧꯗꯨꯅ ꯄꯣꯂꯤꯇꯤꯛꯁꯇꯤ ꯑꯩꯈꯣꯏ ꯃꯌꯥꯝ ꯌꯥꯎꯒꯗꯕꯅꯤ ꯑꯩꯈꯣꯏꯅ ꯍꯥꯏꯖꯩꯁꯦ꯫ ꯕꯠ ꯑꯗꯨꯕꯨ ꯂꯥꯟꯅ ꯄ꯭ꯂꯦꯠꯐꯣꯝꯗꯣ ꯄꯣꯂꯤꯇꯤꯛꯁꯇꯣ ꯗꯥꯔꯇꯤ ꯒꯦꯝ ꯑꯣꯟꯊꯣꯛꯀꯨꯝꯁꯦ ꯍꯥꯏꯕꯅꯦꯕ꯫ Politics is not a dirty game, but politicians plays is dirtily ꯅ ꯀꯣꯠ ꯑꯃ ꯂꯩꯔꯝꯃꯤꯁꯦ ꯌꯥꯝ ꯆꯨꯝꯕ ꯄꯣꯠꯅꯦꯕ꯫ ꯁ꯭ꯋꯥꯏꯗ ꯑꯩꯈꯣꯏꯅ ꯍꯥꯏꯅꯤꯡꯕꯗꯤ ꯐꯔꯦꯅꯦ, ꯃꯃꯥꯡꯗ ꯍꯧꯈꯤꯕ ꯍꯧꯖꯤꯛ ꯀꯟꯅ ꯀꯟꯅ ꯃꯈꯣꯡ ꯐꯣꯡ ꯂꯥꯎꯔꯤ ꯃꯌꯥꯝꯁꯦ ꯃꯣꯏ ꯃꯣꯏ ꯃꯇꯝꯗ ꯀꯔꯤ ꯇꯧꯔꯝꯒꯦ ꯀꯥꯏꯅꯒ ꯍꯧꯖꯤꯛ ꯕꯤꯔꯦꯟ ꯍꯥꯏ ꯁꯨꯃꯥꯏꯅ ꯑꯩꯅꯁꯨ ꯑꯃꯨꯛ ꯍꯪꯉꯒꯦꯅꯦ ꯄ꯭ꯔꯖꯥ ꯑꯃꯅ ꯃꯣꯏꯗꯤ ꯀꯔꯤ ꯈꯨꯝꯗꯒꯦꯕ? ꯁꯤꯒꯤ ꯄꯣꯠꯁꯤ, ꯃꯗꯨꯒꯤ ꯄꯣꯠꯇꯣ ꯍꯧꯈ꯭ꯔꯗꯤ ꯍꯧꯈ꯭ꯔꯦ, ꯍꯧꯖꯤꯛ ꯂꯣꯏꯁꯤꯜꯂꯁꯤ ꯆꯦꯞꯇꯔꯗꯣ꯫ ꯍꯧꯖꯤꯛ ꯑꯅꯧꯕ ꯆꯦꯞꯇꯔꯗ ꯍꯧꯖꯤꯛ ꯊꯦꯡꯅꯔꯤꯕ ꯄꯣꯠꯁꯤꯗ ꯑꯩꯈꯣꯏꯒꯤ ꯏꯂꯤꯒꯦꯜ ꯏꯃꯤꯒ꯭ꯔꯦꯟꯠꯁ ꯃꯤꯇꯣꯞ ꯆꯪꯕ ꯌꯥꯗꯕ, ꯑꯦꯛꯁꯇꯔꯅꯦꯜ ꯑꯦꯒ꯭ꯔꯦꯁꯟ ꯌꯥꯎꯔꯦ ꯍꯥꯏꯕ ꯄꯣꯠꯁꯦ ꯑꯩꯈꯣꯏ ꯈꯪꯉꯕꯅꯤꯅ ꯃꯁꯤꯒꯤ ꯄꯣꯠꯁꯤ ꯀꯃꯥꯏꯅ ꯊꯦꯡꯅꯅꯤ, ꯀꯅꯥꯅ ꯊꯦꯡꯅꯒꯗꯧꯕ ꯃꯊꯧ ꯇꯥꯕꯅꯣ? ꯑꯗꯨ ꯑꯣꯏꯇꯥꯔꯒꯗꯤ ꯑꯩꯈꯣꯏꯅ ꯉꯁꯤ ꯀꯣꯟꯁꯇꯤꯇ꯭ꯌꯨꯁꯟ ꯄ꯭ꯔꯣꯇꯦꯛꯁꯟ ꯁꯦꯐꯒꯥꯔꯗ ꯐꯪꯗꯣꯏꯅ ꯀꯔꯤ ꯃꯔꯝꯒꯤꯅꯣ? ꯁꯤꯒꯤ ꯃꯌꯥꯝꯁꯤꯗ ꯑꯩꯈꯣꯏꯅ ꯐꯪꯍꯟꯗꯕꯗ ꯃꯇꯦꯡ ꯄꯥꯡꯁꯤꯜꯂꯤꯕ꯭ꯔꯥ? ꯑꯩꯈꯣꯏꯒꯤ ꯑꯣꯏꯕ ꯃꯤꯍꯨꯠ, ꯑꯩꯈꯣꯏꯒꯤ ꯂꯤꯗꯔꯗ ꯑꯩꯈꯣꯏꯅ ꯀꯔꯝꯕ ꯃꯈꯜꯒꯤ ꯊꯕꯛ ꯇꯧꯔꯛꯇꯕ ꯃꯇꯝꯗ ꯀꯔꯤ ꯇꯧꯕ ꯃꯊꯧ ꯇꯥꯏ? ꯑꯩꯈꯣꯏꯒꯤ ꯐ꯭ꯔꯤꯗꯝ ꯑꯣꯐ ꯁ꯭ꯄꯤꯆꯅ ꯄꯤꯔꯤꯕꯁꯤꯡꯁꯦ, ꯄꯋꯥꯔ ꯀꯩꯅꯣꯁꯤꯡꯁꯦ ꯄꯤꯔꯤꯕꯁꯤꯡꯁꯦ ꯑꯩꯈꯣꯏ ꯀꯔꯝꯅ ꯑꯦꯛꯁꯔꯁꯥꯏꯁ ꯇꯧꯅꯤ? ꯑꯗꯨ ꯑꯣꯏꯇꯥꯔꯗꯤ ꯃꯈꯣꯏꯅ ꯏꯟꯗꯤꯌꯥ ꯁꯤꯇꯤꯖꯟ ꯁꯥꯔꯒ ꯂꯩꯕꯁꯤꯡꯁꯤꯗ ꯏꯟꯗꯤꯌꯥ ꯁꯤꯇꯤꯖꯟ ꯅꯠꯇ꯭ꯔꯦ ꯍꯥꯏꯕꯁꯦ ꯈꯪꯉꯕꯅꯤꯅ ꯃꯈꯣꯏꯁꯦ ꯇꯛꯊꯣꯛꯅꯕ ꯍꯣꯠꯅꯕꯗ ꯇꯧꯔꯛꯏꯕ ꯄꯣꯠꯁꯤꯡꯁꯤꯗꯤ ꯐꯔꯗꯤ ꯐꯩ ꯍꯥꯏꯕ ꯀꯩꯗꯤ ꯑꯩꯈꯣꯏꯅ ꯁ꯭ꯋꯥꯏꯗ ꯑꯩꯈꯣꯏ ꯃꯁꯦꯟ ꯍꯨꯟꯅꯕ, ꯆꯤꯡꯊꯅꯕ, ꯋꯥꯏꯈꯨ ꯀꯜꯆꯔ, ꯀ꯭ꯔꯦꯞ ꯀꯜꯆꯔ ꯍꯥꯏꯅꯕ ꯄꯣꯠꯇꯨ ꯁꯨꯝ ꯌꯥꯔꯒ ꯂꯩꯔꯒ ꯆꯠꯂꯒꯗꯤ ꯁꯦꯡꯅ ꯑꯣꯖꯥ ꯔꯟꯖꯤꯠ ꯑꯩꯈꯣꯏꯒꯤ ꯁꯤ ꯆꯥꯎꯈꯠꯄ ꯉꯝꯃꯣꯏ꯫ ꯑꯗꯨꯅ ꯑꯩꯈꯣꯏ ꯁꯦꯄꯔꯦꯠ ꯑꯦꯗꯃꯤꯅꯤꯁꯇ꯭ꯔꯦꯁꯟꯒꯤ ꯃꯥꯏꯈꯨꯝ ꯎꯞꯄ ꯀꯥꯟꯗ ꯃꯅꯤꯄꯨꯔ ꯄ꯭ꯔꯖꯥ, ꯄꯥꯔꯇꯤꯀꯨꯂꯔꯂꯤ ꯃꯤꯇꯩ ꯀꯝꯃꯨꯅꯤꯇꯤꯕꯨ ꯌꯣꯠꯅꯕ ꯍꯣꯠꯅꯔꯛꯄꯗ ꯃꯩꯇꯩ ꯀꯝꯃꯨꯅꯤꯇꯤ ꯑꯩꯈꯣꯏꯅ ꯚꯥꯞ ꯇꯥꯔꯛꯇ꯭ꯔꯕ, ꯑꯗꯨꯒ ꯋꯥꯈꯜ ꯉꯁꯥꯏ ꯀꯩꯅꯣꯅ, ꯔꯣꯕꯤꯟꯅ ꯍꯥꯏꯌꯦꯗꯣ ꯌꯥꯝ ꯐꯖꯕ ꯋꯥꯐꯝꯅꯦ꯫ ꯑꯩ ꯇꯦꯟꯖꯒꯦ, ꯌꯥꯝ ꯐꯖꯕ ꯋꯥꯐꯝꯅꯦꯗꯤ꯫ ꯋꯦꯗꯔ ꯑꯩꯅ ꯍꯥꯟꯅ ꯀꯥꯞꯀꯅꯤ ꯍꯥꯏꯗꯣ, ꯅꯣꯡꯃꯩꯅ ꯀꯥꯞꯄ ꯀꯥꯞꯇꯕ ꯋꯥꯐꯝꯗꯤ ꯁꯥꯎꯔꯛꯄꯒꯤ ꯃꯤꯁꯨ ꯍꯥꯏꯔꯛꯏꯅꯦꯕꯀꯣ꯫ ꯃꯗꯨꯒꯤ ꯄꯣꯠꯇꯣ ꯇꯧꯒꯗꯕꯅꯤ, ꯃꯊꯧ ꯇꯥꯏꯕ꯫ ꯑꯗꯣ ꯑꯩꯈꯣꯏꯅ ꯃꯗꯨ ꯑꯔꯥꯝꯕꯥꯏ ꯇꯦꯡꯒꯣꯜꯅ ꯇꯧꯐꯝ ꯊꯣꯛꯄ꯭ꯔꯥꯕ? ꯅꯠꯇꯦꯕ꯫ ꯑꯗꯨ ꯑꯣꯏꯇꯥꯔꯗꯤ ꯒꯣꯔꯃꯦꯟꯅ ꯁꯤꯒꯤ ꯖꯒꯥ ꯆꯪꯕ ꯌꯥꯏ ꯌꯥꯗꯦ ꯍꯥꯏꯕ ꯄꯣꯠꯇꯣ ꯁ꯭ꯋꯥꯏꯗ ꯑꯩꯈꯣꯏ ꯀꯩꯁꯥꯝꯄꯥꯠ ꯊꯣꯡꯁꯤꯗ ꯅꯨꯡꯗꯥꯡ ꯊꯠꯂꯒ ꯌꯨ ꯊꯛꯄ ꯌꯦꯡꯉ ꯀꯩꯗꯧꯗꯣꯏꯅꯣ? ꯁꯟꯖꯦꯟ ꯊꯣꯡꯗ ꯌꯦꯡꯉ ꯀꯩꯗꯧꯗꯣꯏꯅꯣ? ꯅꯠꯇ꯭ꯔꯒ ꯃꯟꯇ꯭ꯔꯤ ꯄꯨꯈ꯭ꯔꯤꯒꯤ ꯌꯧꯗ꯭ꯔꯤꯉꯩꯁꯤꯗ ꯌꯦꯡꯉꯒ ꯄꯨꯂꯤꯁ ꯍꯦꯗꯀ꯭ꯋꯥꯔꯇꯔ ꯑꯗꯥꯏ ꯌꯦꯡꯉ ꯀꯩꯗꯧꯗꯣꯏꯅꯣꯕ? ꯑꯗꯨꯒꯤ ꯃꯍꯨꯠꯇ ꯍꯥꯏꯔꯤꯕꯁꯦ ꯀꯩꯊꯦꯜ ꯃꯥꯟꯕꯤ ꯁꯣꯝꯗ ꯁꯤꯗꯩ ꯍꯦꯟꯖꯟꯈ꯭ꯔꯒꯗꯤ ꯈꯤꯇꯪ ꯔꯤꯁꯛ ꯂꯩꯀꯣ, ꯃꯗꯨꯒꯤ ꯄꯣꯠꯇꯨ ꯀꯃꯥꯏꯅ ꯆꯠꯀꯅꯤ, ꯀꯃꯥꯏꯅ ꯇꯧꯁꯤ, ꯌꯥꯏ ꯌꯥꯗꯦ, ꯃꯣꯏꯅ ꯃꯗꯨꯒꯤ ꯄꯣꯠ ꯁꯦꯝꯕꯤꯕ ꯃꯊꯧ ꯇꯥꯏ꯫ ꯀꯥꯡꯄꯣꯛꯄꯤ ꯁꯥꯏꯠ ꯆꯠꯀꯦ ꯍꯥꯏꯔꯁꯨ ꯃꯣꯏ ꯍꯧꯖꯤꯛ ꯑꯗꯨꯒꯤ ꯄꯣꯠ ꯃꯌꯥꯝ ꯁꯤꯟꯗꯅ ꯑꯉꯥꯡ ꯑꯃ ꯁꯨꯃꯥꯏꯅ ꯆꯠꯈ꯭ꯔꯒ ꯁꯨꯃꯥꯏꯅ ꯂꯝꯃꯥꯡꯅꯕꯅꯦ꯫ ꯒꯥꯔꯤ ꯑꯃꯅ ꯆꯠꯈꯤꯕ ꯄꯣꯠꯄꯨ ꯃꯤ ꯑꯅꯤ ꯂꯝꯃꯥꯡꯅꯔ ꯃꯤ ꯑꯃ ꯊꯥꯗꯣꯔꯛꯄ ꯌꯥꯕ꯭ꯔꯥ? ꯑꯣꯖꯥ ꯔꯟꯖꯤꯠ, ꯁ꯭ꯋꯥꯏꯗ ꯉꯁꯥꯏ ꯑꯩꯈꯣꯏꯅ ꯈꯟꯅꯔꯤꯕ ꯁꯦꯀ꯭ꯔꯦꯠ ꯑꯦꯖꯦꯟꯗꯥꯗꯨꯗ ꯁꯤꯒꯤ ꯄꯣꯠꯁꯤꯗꯤ ꯒꯣꯔꯃꯦꯟ ꯂꯩꯉꯥꯛ ꯄꯥꯏꯔꯤꯕꯁꯤꯡꯗꯁꯨ ꯃꯗꯨꯒꯤ ꯃꯥꯏꯊꯤꯅꯕ ꯄꯣꯠ ꯇꯧꯕ ꯀꯅꯥꯒꯨꯝꯕ ꯁꯤꯟꯕ ꯌꯥꯎꯔꯕ꯭ꯔꯥ ꯍꯥꯏꯕꯒꯤ ꯀꯣꯏꯁꯟ ꯑꯃ ꯂꯥꯛꯏ ꯄ꯭ꯔꯖꯥ ꯑꯃ ꯑꯣꯏꯅ꯫ Then ꯑꯉꯥꯡ ꯌꯥꯎꯔꯤꯕ ꯑꯉꯥꯡꯒꯤ ꯐꯦꯃꯤꯂꯤ ꯃꯌꯥꯝꯁꯤꯡꯗꯣ ꯑꯩ ꯃꯃꯥꯡꯗ ꯑꯔꯣꯏꯕ ꯑꯣꯏꯅ ꯑꯄꯤꯜ ꯇꯧꯅꯤꯡꯕꯁꯦ, whether from government side or from civil society organization side, ꯅꯠꯇ꯭ꯔꯒꯅ ꯑꯔꯥꯝꯕꯥꯏ ꯇꯦꯡꯒꯣꯜ ꯃꯩꯇꯩ ꯂꯤꯄꯨꯡ ꯑꯝꯇ ꯄꯨꯊꯣꯛꯑꯒ ꯃꯣꯏꯁꯤꯡꯒꯤ ꯁ꯭ꯇꯦꯠꯃꯦꯟꯗꯣ ꯆꯞ ꯆꯥꯕ ꯀꯩꯗꯧꯔꯛꯏ, ꯀꯩ ꯍꯥꯏ, ꯀꯃꯥꯏꯅ ꯇꯧꯏ, ꯀꯅꯥꯗ ꯊꯝꯃꯤ ꯍꯥꯏꯕꯗꯣ ꯄꯤꯔꯀꯥꯟꯗ ꯃꯈꯣꯏꯕꯨ ꯍꯣꯁꯇꯦꯖ ꯑꯣꯏꯅ ꯊꯝꯃꯤꯕ ꯀꯥꯡꯕꯨꯁꯤꯡꯗꯣ ꯂꯣꯒꯤ ꯃꯇꯨꯡ ꯏꯟꯅ ꯍꯥꯟꯅ IPC, CrPC, evidence ꯍꯥꯏꯅ ꯂꯩꯔꯝꯃꯤ, ꯍꯧꯖꯤꯛꯇꯤ BNSS, BNS ꯑꯗꯨ ꯂꯣꯏꯅ ꯆꯠꯅꯈ꯭ꯔꯦ, ꯑꯅꯧꯕ ꯅꯍꯥꯟ 5 ꯖꯨꯂꯥꯏꯗꯒꯤꯀꯣ꯫ ꯁꯤꯒꯤ ꯃꯇꯨꯡ ꯏꯟꯅ ꯑꯗꯨꯒꯨꯝꯕ ꯀ꯭ꯔꯤꯃꯤꯅꯦꯜ ꯑꯗꯨꯒ ꯍꯣꯁꯇꯦꯖ ꯀꯤꯗꯅꯦꯄꯤꯡ ꯇꯧꯕꯗ ꯄꯥꯟꯕ ꯌꯥꯕ ꯄꯣꯠꯇꯣ ꯄꯥꯜꯂꯒ ꯂꯣꯏꯅꯃꯛ ꯀꯣꯇꯨ ꯑꯣꯏꯒꯦꯔꯥ, ITL ꯑꯣꯏꯒꯦꯔꯥ, KSO ꯑꯣꯏꯒꯦꯔꯥ, ꯑꯣꯔ ꯆꯦꯟꯅꯔꯝꯕ ꯆꯤꯞ ꯑꯣꯏꯒꯦꯔꯥ ꯃꯌꯥꯝꯁꯤꯡꯗꯣ ꯐꯥꯗ꯭ꯔꯒꯗꯤ ꯃꯗꯨ ꯑꯩꯈꯣꯏ ꯀꯣꯟꯁꯇꯤꯇ꯭ꯌꯨꯁꯟꯁꯦ, ꯃꯅꯤꯄꯨꯔꯗꯗꯤ ꯏꯟꯗꯤꯌꯥꯟ ꯀꯣꯟꯁꯇꯤꯇ꯭ꯌꯨꯁꯟꯁꯦ ꯆꯠꯅꯗꯕꯒ ꯃꯥꯟꯅꯔꯦꯅ ꯂꯥꯎꯊꯣꯛꯄꯗ ꯊꯣꯏꯅ ꯀꯥꯏꯔꯣꯏ ꯑꯩ ꯁꯨꯃꯥꯏꯅ ꯊꯝꯖꯒꯦ꯫ ꯉꯁꯤ ISCOM discussion ꯇꯥꯏꯝꯗ ꯊꯝꯖꯔꯤꯕ ꯇꯣꯄꯤꯛ ꯁꯦꯀ꯭ꯔꯦꯠ ꯑꯦꯖꯦꯟꯗꯥ ꯃꯁꯤꯕꯨ ꯈꯟꯅꯅꯕꯒꯤꯗꯃꯛꯇ ꯂꯦꯡꯁꯤꯟꯕꯤꯈꯤꯕ ꯏꯀꯥꯏ ꯈꯨꯝꯅꯖꯕ ꯒꯦꯁꯁꯤꯡ ꯑꯣꯖꯥ ꯁꯥꯟꯇ ꯅꯍꯥꯛꯄꯝ, ꯁꯦꯀ꯭ꯔꯦꯇꯔꯤ UCM, doctor Kiran ꯌꯦꯟꯗ꯭ꯔꯦꯝꯕꯝ, ꯁꯣꯁꯤꯌꯦꯜ ꯑꯦꯛꯇꯤꯚꯤꯁ, ꯒꯦꯁ ꯑꯅꯤꯃꯛꯄꯨ ISCOM discussion time ꯃꯥꯏꯀꯩꯗꯒꯤ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯎꯠꯆꯕ ꯂꯣꯏꯅꯅ ꯉꯁꯤꯒꯤꯗꯃꯛꯇꯗꯤ ISCOM discussion time ꯍꯧꯕꯗꯒꯤ ꯂꯣꯏꯕ ꯐꯥꯎꯕ ꯃꯤꯠꯌꯦꯡ ꯇꯥꯕꯤꯈꯤꯕ ꯈ꯭ꯋꯥꯏ ꯄꯨꯝꯅꯃꯛꯄꯨ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯐꯣꯡꯗꯣꯛꯆꯕ ꯂꯣꯏꯅꯅ ꯀꯥꯏꯅꯌꯥꯊꯪ ꯅꯤꯖꯔꯤ, ꯄꯤꯅꯕꯤꯔꯁꯤ, ꯈꯨꯔꯨꯝꯖꯔꯤ꯫